ꯈꯨꯔꯨꯝꯖꯔꯤ꯫ ꯇꯥꯏꯝꯁ ꯑꯣꯐ ꯃꯅꯤꯄꯨꯔ, ꯇꯣꯝ ꯇꯤꯚꯤꯒꯤ The Morning Talk, Raising the Voice ꯃꯤꯠꯌꯦꯡ ꯇꯥꯕꯤꯔꯤꯕꯁꯤꯡꯕꯨ ꯑꯍꯥꯟꯕꯃꯛꯇ ꯇꯔꯥꯝꯅ ꯑꯣꯛꯆꯔꯤ꯫ ꯍꯧꯖꯤꯛ ꯐꯥꯎꯕꯒꯤ ꯑꯣꯏꯅ ꯉꯁꯤ ꯑꯌꯨꯛꯇ ꯐꯣꯡꯈꯤꯕ ꯄꯥꯎꯆꯦꯁꯤꯡꯗ ꯀꯔꯤ ꯀꯔꯤ ꯃꯔꯨꯑꯣꯏꯕ ꯄꯥꯎ ꯐꯣꯡꯂꯤꯕꯒꯦ ꯍꯥꯏꯕꯗꯨ ꯑꯍꯥꯟꯕꯗ ꯑꯩꯈꯣꯏ ꯈꯪꯃꯤꯟꯅꯁꯤ꯫ ꯑꯍꯥꯟꯕꯗ ꯂꯩꯔꯤꯕ ꯑꯁꯤ ꯑꯩꯈꯣꯏ ꯂꯝꯖꯤꯡꯕ ꯇꯥꯏꯝꯁ꯫ ꯂꯝꯖꯤꯡꯕ ꯇꯥꯏꯝꯁꯇ BJP MLAꯁꯤꯡꯒꯤ ꯈꯣꯡꯖꯪ ꯍꯟꯗꯣꯛꯄ ꯂꯩꯇ꯭ꯔꯤ, ꯃꯤꯅꯤꯁꯇꯔ ꯃꯔꯤꯒꯤ ꯃꯤꯐꯝꯅ ꯋꯥꯔꯦꯞ ꯂꯧꯕ ꯆꯠꯅꯕꯤꯒꯤ ꯋꯥꯡꯃꯗꯅꯤ꯫ ꯃꯤꯅꯤꯁꯇꯔ ꯇꯔꯦꯠ ꯃꯤꯐꯝ ꯌꯥꯎꯈꯤꯗꯕ MDAꯅ ꯇꯨꯃꯤꯟꯅ ꯂꯩꯊꯣꯛꯂꯣꯏ ꯍꯥꯏꯕ ꯑꯩꯈꯣꯏꯒꯤ M ꯇꯣꯝꯕꯤꯅ ꯐꯣꯡꯗꯣꯛꯄ ꯋꯥꯐꯝ ꯌꯥꯎꯔꯦ꯫ ꯃꯩ ꯃꯔꯥꯡ ꯀꯥꯏꯅ ꯄꯨꯊꯣꯛꯄ ꯉꯝꯅꯕ ꯔꯨꯐꯇꯣꯞ ꯁꯣꯂꯔ ꯄꯥꯋꯔ ꯄ꯭ꯂꯥꯟꯠ ꯁꯤꯖꯤꯟꯅꯁꯤ ꯍꯥꯏꯕ ꯑꯩꯈꯣꯏꯒꯤ ꯗꯤꯄꯨꯇꯤ CMꯒꯤ ꯑꯩꯈꯣꯏꯒꯤ ꯑꯄꯤꯜ ꯑꯃ ꯂꯝꯖꯤꯡꯕ ꯇꯥꯏꯝꯁꯇ ꯌꯥꯎꯔꯦ꯫ ꯑꯗꯨꯒ ꯁꯉꯥꯏ ꯑꯦꯛꯁꯄ꯭ꯔꯦꯁꯇ ꯂꯩꯔꯤꯕ ꯑꯁꯤ ꯍꯦꯜꯊ ꯁꯔꯚꯤꯁꯦꯁꯇ ꯁꯤꯈ꯭ꯔꯕ ꯃꯤꯑꯣꯏꯗ ꯄ꯭ꯔꯃꯣꯁꯟꯁꯨ ꯄꯣꯁꯇꯤꯡꯁꯨ ꯄꯤꯔꯝꯂꯦ ꯍꯥꯏꯕ ꯑꯆꯧꯕ ꯄꯥꯎ ꯑꯃ ꯁꯉꯥꯏ ꯑꯦꯛꯁꯄ꯭ꯔꯦꯁꯇ ꯌꯥꯎꯔꯦ꯫ ꯐꯤꯖꯦꯠ ꯂꯩꯇꯦꯡꯅ ꯑꯩꯈꯣꯏꯒꯤ ꯀꯜꯆꯔ ꯇꯥꯛꯂꯤꯕꯅꯤ ꯍꯥꯏꯕ ꯑꯩꯈꯣꯏꯒꯤ ꯍꯦꯜꯊ ꯃꯤꯅꯤꯁꯇꯔ ꯑꯗꯨꯒ ꯀꯜꯆꯔꯒꯤ ꯃꯤꯅꯤꯁꯇꯔ ꯑꯩꯈꯣꯏꯒꯤ ꯖꯌꯟꯇ ꯀꯨꯃꯥꯔꯅ ꯐꯣꯡꯗꯣꯛꯄ ꯋꯥꯐꯝꯁꯨ ꯁꯉꯥꯏ ꯑꯦꯛꯁꯄ꯭ꯔꯦꯁꯇ ꯌꯥꯎꯔꯤ꯫ ꯀꯦꯟꯗꯜ ꯂꯥꯏꯠ ꯊꯥꯟꯗꯨꯅ ꯄ꯭ꯔꯣꯇꯦꯁ ꯇꯧꯈ꯭ꯔꯦ ꯍꯥꯏꯕ ꯑꯩꯈꯣꯏꯒꯤ ꯋꯥꯐꯝ ꯑꯁꯤꯃ ꯌꯥꯎꯔꯦ꯫ ꯏꯀꯪ ꯊꯣꯛꯂꯦ ꯂꯥꯎꯊꯣꯛꯅꯕ ꯐꯤꯔꯦꯞ MDAꯅ ꯊꯥꯒꯠꯂꯛꯂꯤ ꯍꯥꯏꯕ ꯋꯥꯐꯝꯁꯤꯡꯁꯨ ꯑꯩꯈꯣꯏꯒꯤ ꯁꯉꯥꯏ ꯑꯦꯛꯁꯄ꯭ꯔꯦꯁꯇ ꯆꯥꯎꯅ ꯐꯣꯡꯉꯦ꯫ ꯑꯗꯨꯒ ꯃꯊꯪ ꯂꯩꯔꯤꯕꯁꯤ ꯄꯣꯛꯅꯐꯝ ꯄꯥꯎꯆꯦꯗ ꯂꯩꯔꯤꯕꯁꯤꯅ ꯌꯨꯝ ꯀꯩ ꯁꯥꯅꯕ ꯅꯨꯡ ꯂꯩꯉꯣꯏ ꯊꯤꯕꯗ ꯑꯋꯥꯕ ꯑꯣꯏꯅꯔꯦ꯫ ꯅꯨꯡ ꯂꯩꯉꯣꯏ ꯄꯦꯛꯂꯒ ꯏꯃꯨꯡ ꯆꯂꯥꯏꯔꯝꯕ ꯃꯤꯑꯣꯏꯁꯤꯡꯗꯤ ꯀꯣꯛꯇ ꯈꯨꯠ ꯍꯥꯞꯅꯔꯦ꯫ ꯏꯁꯤꯡ ꯐꯪꯗꯕꯒꯤ ꯑꯋꯥꯕ ꯋꯥꯔꯦꯞ ꯂꯧꯕ ꯊꯦꯡꯃꯜꯂꯦ꯫ ꯈꯨꯗꯛꯇ ꯊꯕꯛꯇ ꯑꯣꯟꯊꯣꯛꯎ ꯒꯥꯏꯈꯥꯉꯝ꯫ ꯂꯧꯃꯤꯁꯤꯡꯒꯤ ꯑꯋꯥꯕ ꯀꯣꯛꯍꯟꯅꯕ ꯁꯤꯁꯇꯦꯃꯦꯇꯤꯛ ꯇ꯭ꯔꯤꯠꯃꯦꯟ ꯃꯊꯧ ꯇꯥꯔꯦ ꯍꯥꯏꯕ ꯑꯩꯈꯣꯏ MPCCꯒꯤ ꯄ꯭ꯔꯁꯤꯗꯦꯟ ꯋꯥꯐꯝꯁꯨ ꯌꯥꯎꯔꯦ꯫ ꯑꯗꯨꯒ ꯑꯃꯗꯅ ꯅꯥꯠ ꯆꯠꯅꯕꯤ ꯁꯥꯒꯣꯟꯅꯔꯛꯄ ꯃꯤꯇꯩ ꯅꯨꯄꯤꯒꯤ ꯐꯤꯖꯦꯠꯁꯤꯡ ꯃꯥꯡꯁꯤꯜꯂꯛꯂꯦ ꯍꯥꯏꯕ ꯑꯩꯈꯣꯏꯒꯤ ꯑꯥꯔꯠ ꯑꯦꯟ ꯀꯜꯆꯔꯒꯤ ꯃꯤꯅꯤꯁꯇꯔ ꯖꯌꯟꯇ ꯀꯨꯃꯥꯔꯒꯤ ꯋꯥꯐꯝ, ꯑꯗꯨꯒ ꯕꯦꯕꯤ ꯁꯅꯥꯃꯤꯁꯤꯒꯤ ꯃꯦꯖꯤꯁꯇ꯭ꯔꯦꯜ ꯏꯟꯀ꯭ꯋꯥꯔꯤ ꯇꯧꯔꯒꯅꯤ ꯍꯥꯏꯔꯛꯂꯦ ꯍꯥꯏꯕ JACꯅ ꯐꯣꯡꯗꯣꯛꯄ ꯋꯥꯐꯝ ꯌꯥꯎꯔꯦ꯫ ꯑꯃꯔꯣꯝꯗꯅ ꯀꯣꯂꯦꯖ ꯑꯣꯖꯥꯁꯤꯡꯅ ꯇꯔꯦꯠꯁꯨꯕ UGC ꯄꯦꯒꯤ ꯈꯣꯡꯖꯪ ꯆꯪꯁꯤꯟꯅꯕ ꯁꯦꯝ ꯁꯥꯔꯦ ꯑꯃꯛꯇꯥ ꯍꯥꯏꯕ ꯋꯥꯐꯝꯁꯨ ꯌꯥꯎꯔꯦ꯫ ꯃꯊꯪꯗ ꯍꯨꯌꯦꯟ ꯂꯥꯟꯄꯥꯎ, ꯍꯨꯌꯦꯟ ꯂꯥꯟꯄꯥꯎꯗꯁꯨ ꯑꯩꯈꯣꯏ ꯑꯅꯧꯕ ꯇꯣꯉꯥꯟꯕ ꯄꯥꯎ ꯃꯌꯥꯝ ꯑꯃ ꯌꯥꯎꯔꯤ꯫ ꯃꯅꯤꯄꯨꯔꯒꯤ ꯗꯤꯁꯇ꯭ꯔꯤꯛ ꯃꯔꯤꯗ ꯕ꯭ꯂꯗ ꯕꯦꯡꯛ ꯃꯉꯥ ꯈꯛꯇꯃꯛ ꯂꯩꯔꯤ꯫ ꯗꯤꯁꯇ꯭ꯔꯤꯛ ꯈꯨꯗꯤꯡꯃꯛꯇ ꯕ꯭ꯂꯗ ꯕꯦꯡꯛꯁꯤꯡ ꯂꯩꯇꯕꯅ ꯑꯅꯥ ꯂꯥꯌꯦꯡꯒꯤ ꯊꯕꯛꯇ ꯈꯨꯃꯥꯡ ꯆꯥꯎꯁꯤꯟꯕ ꯉꯝꯗ꯭ꯔꯤ꯫ ꯐꯦꯛ ꯑꯦꯟꯀꯥꯎꯟꯇꯔ ꯀꯦꯁꯀꯤ ꯃꯇꯥꯡꯗ ꯑꯁꯥꯝ ꯔꯥꯏꯐꯜꯁꯅ ꯕꯤꯀ꯭ꯔꯝ ꯍꯥꯠꯈꯤꯕ ꯀꯦꯁꯀꯤ ꯀ꯭ꯂꯣꯖꯔ ꯔꯤꯄꯣꯔꯠ ꯆꯦꯂꯦꯟꯖ ꯇꯧꯔꯛꯂꯦ ꯍꯥꯏꯕ ꯋꯥꯐꯝ ꯌꯥꯎꯔꯦ꯫ ꯑꯃꯔꯣꯝꯗ ꯑꯩꯈꯣꯏ ꯑꯃꯛꯇꯥꯒꯤ ꯋꯥꯐꯝꯁꯤ ꯌꯥꯎꯔꯦ꯫ ꯇꯔꯦꯠꯁꯨꯕ UGC ꯄꯦ ꯈꯣꯡꯖꯪ ꯆꯪꯁꯤꯟꯅꯕ ꯁꯦꯝ ꯁꯥꯔꯦ꯫ ꯂꯩꯉꯥꯛꯅ ꯖꯨꯂꯥꯏ 22 ꯐꯥꯎꯕꯗ ꯃꯇꯤꯛ ꯆꯥꯕ ꯊꯕꯛ ꯄꯥꯏꯈꯠꯂꯛꯇ꯭ꯔꯕꯗꯤ ꯑꯀꯟꯕ ꯈꯣꯡꯖꯪ ꯆꯪꯁꯤꯜꯂꯒꯅꯤ ꯍꯥꯏꯕ ꯑꯩꯈꯣꯏ ꯍꯟꯗꯛꯇ ꯆꯟꯗꯔꯣꯕꯥꯠꯀꯤ ꯃꯍꯩꯔꯣꯏ ꯑꯃ ꯁꯤꯈꯤꯕꯒꯤ ꯃꯇꯥꯡꯗ JACꯅ ꯐꯣꯡꯕ ꯋꯥꯐꯝ ꯌꯥꯎꯔꯦ꯫ ꯃꯊꯪꯗ ꯑꯩꯈꯣꯏ ꯅꯍꯥꯔꯣꯜꯒꯤ ꯊꯧꯗꯥꯡ꯫ ꯅꯍꯥꯔꯣꯜꯒꯤ ꯊꯧꯗꯥꯡꯗ ꯀꯦꯕꯤꯅꯦꯠꯅ ꯏꯀꯪ ꯊꯣꯛꯂꯦ ꯍꯥꯏꯕꯒꯤ ꯔꯤꯀꯃꯦꯟ ꯇꯧꯈ꯭ꯔꯦ ꯍꯥꯏꯗꯨꯅ ꯇꯨꯃꯤꯟꯅ ꯂꯩꯕꯤꯒꯅꯨ, ꯅꯥꯀꯜ ꯅꯥꯝꯃꯗ ꯇꯣꯡꯁꯤꯜꯂꯒ ꯊꯦꯝꯕꯒꯤ ꯃꯍꯨꯠꯇ ꯄ꯭ꯔꯖꯥꯒꯤ ꯑꯋꯥꯕ ꯀꯣꯛꯍꯟꯕꯤꯌꯨ ꯍꯥꯏꯕ ꯃꯅꯤꯄꯨꯔ ꯗꯦꯃꯣꯀ꯭ꯔꯦꯇꯤꯛ ꯑꯦꯂꯥꯌꯟꯁꯀꯤ ꯑꯄꯤꯜ ꯑꯃ ꯌꯥꯎꯔꯦ꯫ ꯅꯥꯒꯥ ꯄꯣꯂꯤꯇꯤꯀꯦꯜ ꯏꯁꯨ ꯆꯍꯤ ꯑꯁꯤꯗ ꯋꯥꯔꯣꯏꯁꯤꯟ ꯄꯨꯔꯛꯄ ꯌꯥꯏ ꯍꯥꯏꯕ ꯑꯆꯥꯔꯌ, ꯃꯔꯨꯑꯣꯏꯅ ꯍꯧꯖꯤꯛ ꯍꯧꯖꯤꯛ ꯃꯅꯤꯄꯨꯔꯒꯤ ꯒꯚꯔꯅꯔꯒꯤ ꯏꯟꯆꯥꯔꯖ ꯄꯨꯔꯤꯕ ꯑꯗꯨꯒ ꯍꯥꯟꯅꯒꯤ ꯅꯥꯒꯥꯂꯦꯟꯒꯤ ꯑꯩꯈꯣꯏꯒꯤ ꯒꯚꯔꯅꯔ ꯄꯤ.ꯚꯤ. ꯑꯆꯥꯔꯌꯅ ꯐꯣꯡꯗꯣꯛꯄ ꯋꯥꯐꯝꯁꯤ ꯑꯩꯈꯣꯏꯒꯤ ꯅꯍꯥꯔꯣꯜꯒꯤ ꯊꯧꯗꯥꯡꯗ ꯆꯥꯎꯅ ꯐꯣꯡꯉꯦ꯫ ꯃꯊꯪꯗ ꯑꯩꯈꯣꯏ ꯁꯅꯥ ꯂꯩꯕꯥꯛ ꯄꯥꯎꯆꯦꯗ ꯂꯩꯔꯤꯕꯁꯤ, ꯖꯤꯔꯤ ꯏꯝꯐꯥꯜ ꯔꯦꯜ ꯂꯝꯕꯤ ꯀꯔꯝꯕ ꯃꯇꯝꯗ ꯁꯦꯝꯕ ꯂꯣꯏꯒꯗꯒꯦ ꯍꯥꯏꯕ ꯉꯝꯅꯗ꯭ꯔꯦ꯫ ꯃꯤꯅꯤꯁꯇ꯭ꯔꯤꯅ ꯊꯥ 6 ꯁꯦꯜ ꯊꯥꯗꯔꯛꯇꯕꯗꯒꯤ ꯀꯟꯇ꯭ꯔꯦꯛꯇꯔꯁꯤꯡꯅ ꯊꯕꯛ ꯁꯨꯕ ꯂꯦꯞꯅꯈ꯭ꯔꯦ ꯍꯥꯏꯕ ꯄꯥꯎ ꯌꯥꯎꯔꯦ꯫ ꯀꯦꯕꯤꯅꯦꯠ ꯃꯤꯐꯝ ꯌꯥꯎꯗꯕ ꯍꯥꯏꯕꯁꯤ ꯂꯩꯕꯥꯛꯀꯤ ꯋꯥꯐꯝ ꯊꯣꯏꯗꯤ ꯇꯥꯛꯄꯅꯤ꯫ ꯀꯦꯕꯤꯅꯦꯠ ꯃꯤꯐꯝ ꯌꯥꯎꯈꯤꯗꯕꯁꯤꯡ ꯃꯐꯝ ꯂꯧꯊꯣꯛꯅꯕ ꯗꯤꯃꯥꯟ ꯇꯧꯔꯛꯂꯤ꯫ ꯃꯌꯥꯡ ꯂꯩꯁꯥꯕꯤ ꯑꯃ ꯁꯤꯔꯒ ꯂꯩꯔꯝꯂꯦ꯫ ꯏꯀꯪ ꯂꯥꯎꯊꯣꯛꯅꯕ ꯀꯦꯕꯤꯅꯦꯠꯀꯤ ꯋꯥꯔꯦꯞ ꯊꯦꯡꯃꯟꯈ꯭ꯔꯦ ꯍꯥꯏꯕ ꯒꯩꯈꯥꯉꯝꯅ ꯐꯣꯡꯗꯣꯛꯄ ꯋꯥꯐꯝ ꯑꯁꯤ ꯁꯅꯥ ꯂꯩꯕꯥꯛꯇ ꯌꯥꯎꯔꯦ꯫ ꯃꯊꯪꯗ ꯂꯩꯔꯤꯕꯁꯤ ꯏꯆꯦꯜ ꯑꯦꯛꯁꯄ꯭ꯔꯦꯁ꯫ ꯏꯆꯦꯜ ꯑꯦꯛꯁꯄ꯭ꯔꯦꯁꯇ ꯂꯩꯔꯤꯕ ꯑꯁꯤ, ꯕꯤ.ꯖꯦ.ꯄꯤ. ꯃꯅꯨꯡꯒꯤ ꯋꯥꯊꯣꯛꯅ ꯃꯤꯌꯥꯝꯕꯨ ꯋꯥꯍꯟꯕ ꯆꯨꯝꯗꯦ, ꯃꯤꯅꯤꯁꯇꯔ ꯇꯔꯦꯠ ꯀꯦꯕꯤꯅꯦꯠ ꯃꯤꯐꯝ ꯌꯥꯎꯈꯤꯗꯕ ꯂꯥꯏꯕꯛ ꯊꯤꯕꯅꯤ ꯍꯥꯏꯕ ꯇꯣꯝꯕꯤ, ꯑꯩꯈꯣꯏꯒꯤ ꯑꯦꯝ.ꯗꯤ.ꯑꯦꯒꯤ ꯁꯤꯕ ꯁꯦꯅꯥ ꯃꯐꯝ ꯄ꯭ꯔꯁꯤꯗꯦꯟꯠ ꯍꯥꯏꯕ ꯋꯥꯐꯝꯁꯨ ꯌꯥꯎꯔꯦ꯫ ꯖꯃꯤꯌꯥꯠ ꯎꯂꯃꯥ ꯏ ꯍꯤꯟꯗꯅ ꯂꯝꯗꯝ ꯑꯁꯤꯒꯤ ꯏꯁꯨ ꯀꯌꯥꯗ ꯃꯥꯡꯖꯤꯜ ꯊꯥꯅ ꯊꯕꯛ ꯇꯧꯔꯛꯂꯤ ꯍꯥꯏꯕ ꯋꯥꯐꯝꯁꯤ ꯑꯩꯈꯣꯏꯒꯤ ꯏꯆꯦꯜ ꯑꯦꯛꯁꯄ꯭ꯔꯦꯁꯀꯤ ꯃꯔꯨꯑꯣꯏꯕ ꯄꯥꯎ ꯐꯣꯡꯉꯦ꯫ ꯔꯣꯕꯤꯟ ꯍꯨꯗꯀꯤ ꯅꯤꯡꯁꯤꯡ ꯈꯨꯕꯝꯗ ꯎ ꯆꯥꯔꯥ ꯊꯥꯈ꯭ꯔꯦ꯫ ꯇꯨꯔꯦꯜꯗ ꯇꯥꯁꯤꯟꯈꯤꯕ ꯅꯨꯄꯤ ꯃꯆꯥ ꯑꯃ ꯁꯤꯅ ꯐꯪꯈ꯭ꯔꯦ ꯍꯥꯏꯕ ꯋꯥꯐꯝ, ꯑꯗꯨꯒ ꯇ꯭ꯔꯤꯄꯨꯔꯥꯗ ꯃꯩꯇꯩ ꯃꯌꯦꯛꯀꯤꯗꯃꯛ ꯇꯛꯁꯤꯟꯈ꯭ꯔꯦ ꯍꯥꯏꯕ ꯄꯥꯎꯁꯤ ꯑꯩꯈꯣꯏ ꯏꯆꯦꯜ ꯑꯦꯛꯁꯄ꯭ꯔꯦꯁꯇ ꯌꯥꯎꯔꯦ꯫ ꯑꯗꯨ ꯑꯔꯣꯏꯕꯗ ꯑꯩꯈꯣꯏ ꯏꯔꯩꯕꯥꯛ ꯄꯥꯎꯁꯦ, ꯏꯔꯩꯕꯥꯛꯇ ꯂꯩꯔꯤꯕ ꯑꯁꯤ, ꯕꯤ.ꯖꯦ.ꯄꯤꯗ ꯅꯤꯡꯉꯥꯏ ꯁꯪꯗꯥꯅꯕ ꯌꯥꯗꯦ, ꯁꯤꯠ 40 ꯍꯦꯟꯅ ꯐꯪꯅꯅꯕ ꯄꯨꯟꯅ ꯍꯣꯠꯅꯃꯤꯟꯅꯁꯤ ꯍꯥꯏꯕ ꯑꯩꯈꯣꯏꯒꯤ ꯕꯤ.ꯖꯦ.ꯄꯤꯒꯤ ꯃꯤꯍꯨꯠ ꯑꯃ ꯑꯣꯏꯔꯤꯕ ꯑꯩꯈꯣꯏ ꯑꯦꯛꯁ ꯑꯦꯝ.ꯑꯦꯜ.ꯑꯦ. ꯁꯂꯥꯝ ꯖꯣꯏꯅ ꯐꯣꯡꯗꯣꯛꯈ꯭ꯔꯦ꯫ ꯃꯅꯤꯄꯨꯔ ꯂꯩꯉꯥꯛꯅ ꯑꯣꯖꯥꯁꯤꯡꯗ ꯅꯝꯊꯥꯛ ꯇꯧꯕꯤꯔꯦ, ꯃꯉꯥꯁꯨꯕ ꯄꯦꯕꯨ ꯇꯔꯦꯠꯁꯨꯕ ꯄꯦꯒꯤ ꯑꯥꯔ.ꯑꯣ.ꯄꯤꯅꯤ ꯍꯥꯏꯖꯤꯜꯂꯦ ꯍꯥꯏꯕ ꯋꯥꯐꯝꯁꯤ ꯑꯩꯈꯣꯏꯒꯤ ꯏꯔꯩꯕꯥꯛꯀꯤ ꯃꯔꯨꯑꯣꯏꯕ ꯄꯥꯎꯅ ꯐꯣꯡꯉꯦ꯫ ꯑꯗꯨꯒ ꯀꯦꯕꯤꯅꯦꯠ ꯃꯤꯅꯤꯁꯇꯔ ꯈꯔꯅ ꯁꯔꯨꯛ ꯌꯥꯈꯤꯗꯕ ꯂꯥꯏꯕꯛ ꯊꯤꯕꯅꯤ ꯍꯥꯏꯕ ꯋꯥꯐꯝꯁꯤꯁꯨ ꯑꯩꯈꯣꯏꯒꯤ ꯏꯔꯩꯕꯥꯛꯀꯤ ꯃꯔꯨꯑꯣꯏꯕ ꯄꯥꯎ ꯑꯣꯏꯅ ꯐꯣꯡꯉꯦ꯫ ꯍꯥꯏꯔꯤꯕ ꯄꯥꯎꯁꯤꯡ ꯑꯁꯤ ꯑꯗꯨꯒ ꯑꯇꯣꯞꯄ ꯄꯥꯎꯁꯤꯡ ꯈꯔ ꯅꯝꯒꯗꯕ ꯉꯁꯤ ꯑꯩꯈꯣꯏ ꯁ꯭ꯇꯨꯗꯤꯑꯣꯗ ꯃꯅꯤꯄꯨꯔ ꯌꯨꯅꯤꯚꯔꯁꯤꯇꯤꯒꯤ ꯑꯣꯖꯥ ꯗꯥꯛꯇꯔ ꯆꯤꯡꯂꯦꯟ ꯃꯩꯁꯅꯥꯝ ꯅꯤꯡꯁꯤꯡ ꯂꯩꯔꯦ꯫ ꯑꯣꯖꯥꯕꯨ ꯇꯔꯥꯝꯅ ꯑꯣꯛꯆꯔꯤ꯫ Thank you. ꯑꯣꯖꯥ, ꯃꯔꯨꯑꯣꯏꯅ ꯑꯩꯈꯣꯏ ꯉꯁꯤ ꯐꯣꯡꯉꯤꯕ ꯄꯥꯎꯆꯦꯁꯤꯡꯒꯤ ꯃꯔꯨꯑꯣꯏꯕ ꯄꯥꯎꯁꯤꯡ ꯅꯩꯅꯈ꯭ꯔꯦ꯫ ꯍꯧꯖꯤꯛ ꯂꯥꯛꯏꯕꯁꯤ ꯑꯩꯈꯣꯏ ꯄꯣꯂꯤꯇꯤꯀꯦꯜꯒꯤ ꯀ꯭ꯔꯥꯏꯁꯤꯁꯁꯤ ꯂꯣꯏꯁꯤꯜꯂꯕ꯭ꯔꯥ ꯂꯣꯏꯔꯕ꯭ꯔꯥ ꯍꯥꯏꯕꯒꯤ ꯋꯥꯐꯝꯁꯤ ꯃꯌꯥꯝꯅ ꯍꯪꯅꯗꯨꯅ ꯂꯥꯛꯄꯅꯦ꯫ ꯑꯗꯨꯕꯨ ꯅꯤꯝꯐꯨꯡ ꯅꯤꯝꯐꯨꯡ ꯑꯩꯈꯣꯏ ꯂꯩꯔꯤꯕ ꯗꯦꯜꯂꯤꯗ ꯂꯩꯔꯤꯕ ꯑꯦꯝ.ꯑꯦꯜ.ꯑꯦꯁꯤꯡꯁꯤꯅ ꯑꯗꯨꯝ ꯃꯤꯗꯤꯌꯥꯗ ꯑꯗꯨꯝ ꯉꯥꯏꯇ ꯂꯩꯇꯅ ꯑꯩꯈꯣꯏꯗꯨ ꯐꯣꯡꯕ, ꯆꯤꯐ ꯃꯤꯅꯤꯁꯇꯔ ꯃꯣꯔꯦꯜ ꯒ꯭ꯔꯥꯎꯟꯗ ꯔꯤꯖꯥꯏꯟ ꯇꯧꯒꯗꯕꯅꯤ, ꯌꯥꯅꯤꯡꯗꯦ, ꯑꯗꯩ ꯀꯦꯕꯤꯅꯦꯠ ꯃꯤꯐꯝꯁꯨ ꯌꯥꯗꯦ ꯍꯥꯏꯕ ꯃꯌꯥꯝ ꯑꯃ ꯁꯨꯝ ꯇꯧꯔꯒ ꯂꯩꯕꯁꯤꯅ ꯑꯩꯈꯣꯏꯗ ꯇꯪꯗꯨ ꯂꯩꯇꯥꯗꯕ ꯑꯃꯈꯛ ꯂꯩꯔꯤꯕ꯫ ꯁ꯭ꯋꯥꯏꯁꯤꯗ ꯑꯣꯖꯥꯒꯤ ꯃꯤꯠꯌꯦꯡ ꯀꯃꯥꯏꯅ ꯂꯝꯕꯤ ꯊꯝꯕꯤꯌꯨ? ꯍꯧꯖꯤꯛꯁꯤ ꯃꯅꯤꯄꯨꯔꯁꯤ ꯌꯥꯝꯅ ꯀꯔꯤ ꯍꯥꯏꯅꯤ, ꯀ꯭ꯔꯥꯏꯁꯤꯁꯁꯤ ꯃꯅꯤꯡ ꯃꯃꯥꯡ ꯊꯠꯇꯅ ꯀ꯭ꯔꯥꯏꯁꯤꯁ ꯂꯩꯕ ꯃꯇꯝ ꯑꯃꯅꯦꯕ꯫ ꯍꯣꯏ꯫ ꯑꯗꯨꯅ ꯍꯧꯖꯤꯛꯀꯤ ꯍꯥꯏꯔꯤꯕ ꯃꯥꯒꯤ ꯄꯣꯂꯤꯇꯤꯀꯦꯜ ꯀ꯭ꯔꯥꯏꯁꯤꯁꯁꯦ, ꯃꯣꯏ ꯃꯁꯥꯅꯁꯨ ꯏꯟꯇꯔꯅꯦꯜ ꯀ꯭ꯔꯥꯏꯁꯤꯁꯅꯦꯅ ꯌꯥꯝ ꯇꯣꯏꯅ ꯇꯣꯏꯅꯁꯨ ꯍꯥꯏꯖꯩꯀꯣ꯫ ꯍꯣꯏ꯫ ꯑꯗꯨꯅ ꯃꯁꯤꯅ ꯅ꯭ꯌꯨꯁ ꯑꯣꯏꯕ ꯉꯝꯗꯕ꯫ ꯍꯥꯏꯗꯤ ꯃꯁꯤꯅꯗꯤ ꯅ꯭ꯌꯨꯁꯗꯤ ꯑꯣꯏꯍꯟꯅꯤꯡꯕ, ꯅ꯭ꯌꯨꯁ ꯑꯣꯏꯕ ꯉꯝꯃꯛꯇꯗꯅ ꯃꯁꯤꯒꯤ ꯅ꯭ꯌꯨꯁ ꯁꯦꯝꯅꯕ ꯍꯣꯠꯅꯕꯁꯤꯗꯩꯗ ꯑꯩꯗꯤ ꯑꯋꯥꯕ ꯑꯃ ꯑꯣꯏꯕꯗꯧꯅ ꯑꯩ ꯎꯏꯌꯦꯕ꯫ ꯑꯗꯨꯅ ꯍꯧꯖꯤꯛꯁꯤ ꯗꯤꯜꯂꯤꯗ ꯀꯦꯝ ꯇꯧꯏ, ꯀꯦꯝ ꯇꯧꯏ ꯍꯥꯏꯕꯁꯤ ꯁꯣꯔꯤ꯫ ꯀꯨꯏꯔꯦ ꯑꯩꯈꯣꯏ ꯇꯥꯔꯤꯁꯦ꯫ ꯑꯗ ꯗꯤꯜꯂꯤꯗ ꯀꯦꯝ ꯇꯧꯕ ꯍꯥꯏꯁꯤ ꯁꯦꯟ ꯆꯪꯈ꯭ꯔꯕ, ꯌꯥꯝꯅ ꯑꯦꯛꯁꯄꯦꯟꯁꯤꯞ ꯑꯣꯏꯕ, ꯌꯥꯝꯅ ꯀꯣꯁꯂꯤ ꯑꯣꯏꯕ ꯑꯦꯐꯤꯌꯔꯁ ꯑꯃꯅꯦꯕ꯫ ꯑꯗꯨꯒ ꯗꯤꯜꯂꯤꯗ ꯀꯦꯝ ꯇꯧꯗꯨꯅ ꯑꯁꯨꯛ ꯁꯥꯡꯅ ꯂꯩꯕ ꯃꯇꯝꯗ ꯅꯦꯁꯅꯦꯜ ꯅ꯭ꯌꯨꯁ ꯑꯣꯏꯕ ꯉꯝꯗꯦꯕ꯫ ꯁꯦ ꯀꯔꯅꯥꯇꯀꯥꯒꯤ ꯑꯗꯨꯃꯥꯏꯅ ꯌꯥꯝꯅ ꯊꯧꯅꯥ ꯐꯅ, ꯌꯥꯅꯤꯡꯗ꯭ꯔꯒꯗꯤ ꯏꯆꯪ ꯊꯧꯅ ꯃꯥꯏ ꯔꯤꯖꯥꯏꯟꯒ ꯇꯧꯅꯗꯅ, "ꯑꯩ ꯐꯝ ꯊꯥꯗꯣꯛꯑꯦ" ꯀꯥꯏꯅ ꯍꯥꯏꯗꯅ ꯑꯗꯨꯃꯥꯏꯅ ꯆꯪꯁꯤꯟꯕ ꯑꯣꯏꯔꯒꯗꯤ ꯅ꯭ꯌꯨꯁ ꯑꯣꯏꯕ ꯉꯝꯒꯗꯕꯅꯦꯕ꯫ ꯃꯥꯅꯦ꯫ ꯑꯗ ꯐꯝꯁꯨ ꯊꯥꯗꯣꯛꯄ ꯅꯠꯇꯕ, ꯑꯗꯒꯤ ꯏꯟꯇꯔꯅꯦꯜ ꯄ꯭ꯔꯣꯕ꯭ꯂꯦꯝꯅꯤꯁꯨ ꯑꯗꯨꯝ ꯍꯥꯏꯕ, ꯑꯗꯒꯤ ꯅ꯭ꯌꯨꯁ ꯑꯃꯨꯛ ꯑꯣꯏꯍꯟꯅꯤꯡꯕ, ꯑꯗꯩ ꯑꯣꯏꯔꯛꯇ꯭ꯔ ꯃꯇꯝꯗ ꯑꯃꯨꯛ ꯉꯁꯥꯏꯒꯤ ꯇꯨꯝꯐꯝ ꯆꯥꯐꯝ ꯈꯪꯗꯅ ꯇꯧꯕꯒꯤ ꯃꯑꯣꯡ ꯃꯥꯟꯕ ꯑꯃ ꯎꯖꯩꯌꯦꯕ꯫ ꯑꯗꯨꯅ ꯃꯁꯤꯃꯗꯤ ꯅꯨꯡꯉꯥꯏꯇꯦ ꯍꯥꯏꯇꯥꯔꯦ꯫ ꯑꯗꯨꯅ ꯍꯧꯖꯤꯛ ꯉꯁꯥꯏꯒꯤ ꯃꯄꯨꯔꯣꯏꯕꯒꯤ ꯌꯨꯝꯗꯒꯤꯁꯨ ꯊꯣꯔꯛꯑꯕ, ꯑꯗꯨ ꯃꯄꯥꯝꯗꯁꯨ ꯑꯃꯨꯛ ꯆꯪꯍꯟꯗ꯭ꯔꯕ꯫ ꯑꯗꯨꯗꯤ ꯂꯝꯕꯤꯗ ꯑꯩꯈꯣꯏꯒꯤ ꯑꯃꯗꯁꯨ ꯆꯪꯕ ꯌꯥꯗꯕ, ꯑꯃꯗꯁꯨ ꯆꯪꯕ ꯌꯥꯗꯕꯒꯤ ꯐꯤꯕꯝ, ꯑꯗꯨꯒꯤ ꯑꯋꯥꯕꯗꯨ ꯊꯦꯡꯅꯕꯗꯧꯅ ꯎꯔꯦꯕ꯫ ꯑꯗꯨꯅ ꯑꯩꯗꯤ ꯁꯨꯝ ꯈꯟꯖꯩ, ꯃꯅꯤꯄꯨꯔꯒꯤ ꯑꯩꯈꯣꯏꯒꯤ ꯃꯥꯒꯤ ꯅꯦꯇꯥꯁꯤꯡꯁꯦ, ꯅꯦꯇꯥꯁꯤꯡꯒꯤꯗꯤ ꯃꯔꯨꯑꯣꯏꯅ ꯔꯨꯂꯤꯡꯗ ꯂꯩꯕ ꯅꯦꯇꯥꯁꯤꯡꯁꯤ ꯁꯨꯝꯕꯒꯤ ꯄ꯭ꯔꯣꯕ꯭ꯂꯦꯝꯁꯦ ꯇꯨꯡꯗꯁꯨ ꯊꯣꯔꯛꯀꯗꯕꯁꯦ ꯑꯗꯨꯝ ꯂꯩꯕꯅꯤꯅ, ꯍꯥꯏꯗꯤ ꯑꯄꯦꯟ ꯄꯦꯟꯗ ꯍꯥꯏꯁꯦ ꯑꯗꯨꯝ ꯂꯩꯗꯧꯕ ꯂꯩꯕꯅꯤꯅ, ꯃꯁꯤꯗꯤ ꯗꯦꯜꯂꯤꯒꯨꯝꯕ ꯀꯔꯤ ꯑꯩꯈꯣꯏꯒꯤ ꯅꯦꯁꯅꯦꯜ ꯀꯦꯄꯤꯇꯦꯜꯁꯤꯗꯩꯗ ꯅꯦꯇꯥꯁꯤꯡꯒꯤ ꯔꯤꯍꯦꯕꯤꯂꯤꯇꯦꯁꯟ ꯁꯦꯟꯇꯔ ꯑꯃ ꯑꯩꯗꯤ ꯍꯥꯡꯍꯟꯅꯤꯡꯉꯦ꯫ ꯍꯥꯏꯗꯤ ꯃꯗꯨꯗ ꯑꯩꯈꯣꯏꯒꯤ ꯃꯥꯒꯤ ꯑꯋꯥ ꯑꯅꯥ ꯃꯌꯥꯝꯗꯨ ꯁꯤꯌꯥꯔ ꯇꯧꯗꯅ, ꯍꯥꯏꯗꯤ ꯑꯃꯗꯁꯨ ꯆꯪꯍꯟꯗ, ꯑꯃꯗꯁꯨ ꯆꯪꯍꯟꯗ ꯇꯧꯕ ꯍꯥꯏꯁꯦ ꯌꯥꯝ ꯑꯋꯥꯕ ꯑꯃꯅꯦꯕ꯫ ꯁꯤꯅ ꯑꯃ ꯑꯣꯏꯔꯦ꯫ ꯑꯗ ꯍꯧꯖꯤꯛ ꯀꯦꯕꯤꯅꯦꯠ ꯃꯤꯇꯤꯡꯒꯤ ꯋꯥꯐꯝꯁꯤ, ꯃꯁꯤ ꯏꯁꯨꯗꯤ ꯑꯣꯏꯔꯦ ꯃꯅꯤꯄꯨꯔꯗ ꯍꯧꯖꯤꯛ꯫ ꯍꯥꯏꯗꯤ ꯈꯔ ꯑꯃꯅꯤ ꯃꯁꯤ ꯀꯣꯟꯁꯇꯤꯇ꯭ꯌꯨꯁꯟ ꯀ꯭ꯔꯥꯏꯁꯤꯁꯅꯤ ꯀꯥꯏ ꯍꯥꯏꯔꯛꯄꯁꯨ ꯌꯥꯎꯔꯦ꯫ ꯑꯗꯨꯅ ꯑꯇꯩ ꯅꯠꯇꯦ, ꯃꯁꯤꯗꯤ PR invite ꯇꯧꯕꯅꯤ꯫ ꯃꯁꯤꯗꯤ ꯏꯂꯦꯛꯁꯟ ꯑꯃꯨꯛ ꯍꯜꯂ ꯐꯗꯧꯅꯤ ꯀꯥ ꯍꯥꯏꯕ ꯋꯥꯁꯨ ꯑꯗꯨꯝ ꯄꯤꯅꯔꯛꯏꯀꯣ, ꯃꯣꯠꯁꯦ, ꯇꯣꯉꯥꯟ ꯇꯣꯉꯥꯟꯕ ꯃꯣꯠꯁꯦ ꯄꯤꯅꯔꯛꯏꯕ꯫ ꯑꯗ ꯀꯦꯕꯤꯅꯦꯠ ꯃꯤꯇꯤꯡꯗ ꯃꯁꯤ ꯑꯩꯈꯣꯏꯒꯤ ꯀ꯭ꯋꯥꯔꯝꯒꯤ ꯀꯣꯏꯁꯟꯗꯤ ꯑꯩ ꯂꯩꯇꯕ꯭ꯔꯥ ꯍꯥꯏꯅ ꯈꯜꯂꯦ꯫ ꯍꯥꯏꯗꯤ ꯃꯥꯒꯤ ꯁꯦꯀ꯭ꯔꯦꯇꯔꯤꯌꯦꯠꯀꯤ ꯃꯦꯅꯨꯋꯦꯜꯗ ꯀ꯭ꯋꯥꯔꯝꯁꯤ ꯁꯨꯡꯁꯣꯏ ꯁꯣꯏꯗꯅ ꯃꯁꯤ ꯃꯦꯟꯗꯥꯇꯔꯤꯅꯤ ꯍꯥꯏꯕꯗꯤ ꯑꯩ ꯌꯥꯎꯗꯦꯅ ꯈꯜꯂꯦꯕ꯫ ꯃꯥꯅꯤ꯫ ꯑꯗꯨꯒ ꯃꯦꯖꯣꯔꯤꯇꯤꯅꯗꯤ ꯃꯗꯨ ꯌꯥꯎꯒꯗꯕꯅꯤ ꯍꯥꯏꯕꯒꯤ ꯏꯟꯇꯔꯅꯦꯜꯒꯤ ꯑꯣꯏꯕ ꯗꯤꯔꯦꯛꯇꯤꯞꯄꯨꯗꯤ ꯑꯗꯨꯝ ꯂꯩꯖꯕ꯫ ꯑꯗ ꯃꯁꯤꯗ ꯍꯧꯈꯤꯕ ꯃꯥꯡꯒꯤ ꯀꯦꯕꯤꯅꯦꯠ ꯃꯤꯇꯤꯡ ꯈꯔꯁꯦ, ꯁꯤꯗꯩꯗ ꯑꯌꯥꯝꯕ ꯀꯦꯕꯤꯅꯦꯠ ꯑꯩꯈꯣꯏꯒꯤ ꯃꯥꯒꯤ ꯃꯦꯝꯕꯔꯁꯤꯡ ꯍꯥꯏꯇꯥꯔꯦ, ꯃꯤꯅꯤꯁꯇꯔꯁꯤꯡꯁꯤ ꯌꯥꯎꯗꯕꯒꯤ ꯄꯥꯎ ꯑꯃꯗꯤ ꯇꯥꯔꯦ꯫ ꯑꯗꯨꯅ ꯑꯩꯅ ꯁꯨꯝ ꯌꯦꯡꯖꯕ ꯃꯇꯝꯗ ꯑꯩꯈꯣꯏꯒꯤ ꯃꯅꯤꯄꯨꯔꯒꯤ ꯍꯧꯖꯤꯛ ꯂꯩꯔꯤꯕ ꯁꯦꯟ ꯊꯨꯝꯒꯤ ꯑꯆꯧꯕ ꯀ꯭ꯔꯥꯏꯁꯤꯁ ꯑꯃ ꯑꯩꯈꯣꯏ ꯍꯧꯖꯤꯛ ꯃꯥꯌꯣꯛꯅꯔꯤ꯫ ꯃꯥꯅꯦ꯫ ꯍꯥꯏꯗꯤ ꯃꯁꯤ ꯑꯩꯈꯣꯏ ꯀꯣꯂꯥꯞꯁ, ꯑꯣꯜꯃꯣꯁ ꯑꯩꯈꯣꯏꯒꯤ ꯁꯦꯟ ꯊꯨꯝꯗ ꯑꯩꯈꯣꯏ ꯀꯣꯂꯥꯞꯁ ꯇꯧꯕꯒꯤ ꯃꯑꯣꯡꯅꯦꯕ ꯍꯧꯖꯤꯛ ꯂꯩꯔꯤꯁꯦ꯫ ꯑꯗꯨꯅ ꯑꯩ ꯃꯃꯥꯡꯗꯁꯨ ꯍꯥꯏꯖꯩ, ꯃꯁꯤ ꯀꯣꯂꯥꯞꯁꯁꯤ ꯁꯨꯝ ꯁꯥꯡꯅ ꯇꯧꯁꯤꯜꯂꯒꯗꯤ ꯃꯁꯤ ꯑꯦꯅꯥꯔꯀꯤ ꯊꯣꯔꯛꯀꯗꯣꯏꯅꯦ꯫ ꯑꯗ ꯁꯦꯟ ꯊꯨꯝꯗ ꯑꯦꯅꯥꯔꯀꯤ ꯊꯣꯔꯛꯄ ꯍꯥꯏꯁꯤ ꯄꯣꯂꯤꯇꯤꯀꯦꯜꯒꯤ ꯅꯠꯇ꯭ꯔꯒꯅ ꯑꯩꯈꯣꯏ ꯁꯣꯁꯦꯜꯒꯤ ꯑꯇꯩ ꯑꯇꯩ ꯁꯤꯒꯨꯝꯕ ꯌꯥꯝ ꯀꯣꯁꯂꯤ ꯑꯣꯏꯕ ꯍꯥꯏꯇꯥꯔꯦ꯫ ꯃꯗꯨꯅ ꯍꯦꯟꯅ ꯃꯥꯡ ꯇꯥꯛꯅꯤꯡꯉꯥꯏ ꯑꯣꯏꯕ ꯄꯣꯠ ꯃꯌꯥꯝ ꯑꯃ ꯊꯣꯔꯛꯄ ꯌꯥꯔꯤꯅꯦꯕ꯫ ꯑꯗꯨꯅ ꯁꯤꯒꯨꯝꯕ ꯂꯩꯔꯤꯕ ꯐꯤꯕꯝꯁꯤꯗ ꯑꯩꯈꯣꯏꯒꯤ ꯀꯦꯕꯤꯅꯦꯠ ꯃꯤꯅꯤꯁꯇꯔꯁꯤꯡꯅ ꯑꯩꯈꯣꯏ ꯌꯥꯎꯗꯕ ꯍꯥꯏꯁꯦ, ꯃꯁꯤꯁꯨ ꯍꯣꯏ, as a part of the protestꯅꯦꯅ ꯈꯜꯂꯝꯕꯗꯤ ꯌꯥꯏ꯫ ꯑꯗ ꯑꯩꯅ ꯑꯃꯨꯛ ꯎꯖꯕꯗꯤ ꯁꯦꯟ ꯊꯨꯝꯒꯤ ꯐꯤꯕꯝꯁꯦ ꯌꯥꯝ ꯋꯥꯕꯅꯤꯅ, ꯑꯗꯩ ꯑꯁꯇꯦꯔꯤꯇꯤ, ꯐꯤꯁꯀꯜꯒꯤ ꯑꯁꯇꯦꯔꯤꯇꯤꯗꯤ ꯑꯩꯈꯣꯏꯒꯤ ꯈꯔꯁꯥꯁꯦ ꯃꯁꯤ ꯀꯛꯊꯕ ꯑꯃ ꯌꯥꯝ ꯃꯊꯧ ꯇꯥꯏꯌꯦꯕ꯫ ꯑꯗꯨꯅ ꯍꯥꯏꯔꯤꯕ ꯑꯩꯈꯣꯏꯒꯤ ꯃꯤꯅꯤꯁꯇꯔ, ꯂꯦꯝꯍꯧꯔꯤꯕ ꯃꯤꯅꯤꯁꯇꯔ ꯈꯔꯁꯦ, ꯍꯥꯏꯗꯤ ꯇꯣꯏꯅ ꯔꯤꯒꯨꯂꯔ ꯃꯤꯇꯤꯡ ꯌꯥꯎꯔꯤꯕ ꯃꯔꯤ ꯅꯠꯇ꯭ꯔꯒ ꯃꯉꯥ ꯍꯥꯏꯇꯥꯔꯦ, ꯂꯦꯝꯍꯧꯔꯤꯕ ꯈꯔꯁꯤꯅ ꯑꯗꯨꯝ ꯔꯟ ꯇꯧꯕ ꯌꯥꯗꯧ ꯑꯣꯏꯔꯒꯗꯤ, ꯑꯩꯈꯣꯏ ꯃꯅꯤꯄꯨꯔꯒꯤꯗꯃꯛꯇꯗꯤ ꯑꯩꯗꯤ ꯗꯥꯎꯟ ꯁꯥꯏꯖꯤꯡꯁꯦ ꯑꯃꯨꯛꯀꯁꯨ ꯇꯧꯔꯒ ꯃꯉꯥ ꯇꯔꯨꯛꯁꯤꯅ ꯑꯗꯨꯝ ꯌꯥꯖꯥꯠꯅꯦꯕ꯫ ꯍꯥꯏꯗꯤ ꯌꯥꯝꯅ ꯑꯦꯛꯁꯄꯥꯟꯁꯟ ꯇꯧꯗꯅ, ꯉꯁꯥꯏ ꯄꯣꯔꯠꯐꯣꯂꯤꯑꯣꯁꯤ ꯑꯃꯗ ꯍꯥꯏꯗꯤ ꯃꯆꯦꯠ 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 ꯌꯦꯟꯊꯣꯛꯇꯅ ꯉꯁꯥꯏꯒꯤ ꯁꯦꯟ ꯃꯌꯥꯝ ꯑꯃ ꯆꯪꯍꯟꯕꯩ ꯃꯍꯨꯠꯇ, ꯑꯩꯗꯤ ꯀꯦꯕꯤꯅꯦꯠ ꯃꯤꯅꯤꯁꯇꯔ ꯃꯔꯤ ꯃꯉꯥꯅ ꯑꯗꯨꯝ ꯁꯥꯁꯟ ꯇꯧꯕꯗ ꯃꯗꯨ ꯑꯗꯨꯝ ꯍꯦꯟꯗꯣꯛ ꯄꯥꯊꯣꯛꯅ ꯑꯗꯨꯝ ꯀꯣꯟꯅꯔꯕꯅꯦꯅ ꯈꯜꯂꯦꯕ꯫ ꯑꯗꯨꯅ ꯑꯩ ꯃꯅꯤꯄꯨꯔꯒꯤ ꯂꯩꯔꯤꯕ ꯐꯤꯕꯝꯁꯤꯗꯗꯤ ꯍꯥꯏꯗꯤ ꯗꯥꯎꯟ ꯁꯥꯏꯖꯤꯡ ꯑꯃꯨꯛꯀꯁꯨ ꯇꯧꯕꯤꯔꯀꯥꯟꯗ, ꯑꯗꯒꯤ ꯑꯇꯩ ꯑꯇꯩ ꯑꯩꯈꯣꯏ ꯂꯦꯝꯍꯧꯔꯤꯕ ꯑꯩꯈꯣꯏꯒꯤ ꯍꯥꯟꯅ ꯃꯤꯅꯤꯁꯇꯔ ꯑꯣꯏꯍꯧꯗ꯭ꯔꯕ ꯀꯥꯡꯕꯨꯁꯤꯡ ꯅꯠꯇ꯭ꯔꯒ ꯑꯣꯏꯔꯝꯕꯗꯒꯤ ꯇꯣꯛꯄ ꯀꯥꯡꯕꯨꯁꯤꯡꯗꯨꯅ ꯑꯃꯨꯛ ꯉꯁꯥꯏꯒꯤ ꯁꯔꯀꯥꯔꯒꯤ ꯃꯥꯒꯤ ꯇꯧꯔꯤꯕ ꯊꯕꯛ ꯊꯧꯔꯝꯁꯤꯡꯗꯨꯗꯩꯗ ꯃꯗꯨ ꯀꯟꯁꯇ꯭ꯔꯛꯇꯤꯞ ꯀ꯭ꯔꯤꯇꯤꯁꯤꯖꯝ ꯄꯤꯕꯤꯕ, ꯑꯗꯒꯤ ꯃꯗꯨꯒꯤ ꯑꯁꯣꯏ ꯑꯉꯥꯝ ꯀꯔꯤ ꯀꯔꯥꯁꯦ ꯌꯦꯡꯁꯤꯟꯕꯒꯤ ꯊꯕꯛ ꯑꯣꯏꯅ ꯇꯧꯕꯤꯕ, ꯅꯠꯇ꯭ꯔꯒꯅ ꯃꯗꯨꯗ ꯑꯩꯈꯣꯏ ꯑꯦꯗꯚꯥꯏꯖꯔꯤ ꯔꯣꯜ ꯂꯧꯕꯤꯒꯦꯔꯥ, ꯑꯗ ꯑꯃ ꯇꯧꯕꯤꯒꯦꯔꯥ, ꯑꯗꯨꯃꯥꯏꯅ ꯇꯧꯔꯒꯗꯤ ꯃꯈꯣꯏꯒꯤꯁꯨ ꯑꯩꯈꯣꯏꯒꯤ ꯌꯥꯝ ꯆꯥꯎꯕ ꯀꯟꯇ꯭ꯔꯤꯕ꯭ꯌꯨꯁꯟ ꯑꯃ ꯈꯜꯂꯅꯤ, ꯑꯗꯩ ꯃꯤꯌꯥꯝꯅꯁꯨ ꯑꯩ ꯑꯦꯄ꯭ꯔꯤꯁꯤꯌꯦꯠ ꯇꯧꯅꯤ ꯈꯜꯂꯦꯕ꯫ ꯑꯗꯨꯅ ꯁꯨꯃꯥꯏꯅ ꯑꯩꯈꯣꯏꯒꯤ ꯃꯥꯒꯤ ꯐꯝꯒꯤ ꯃꯨꯟꯅꯕꯒꯤ ꯂꯥꯟ ꯃꯥꯜꯍꯟꯕꯁꯦ, ꯁꯤꯒꯤ ꯃꯍꯨꯠꯇ ꯐꯖꯅ ꯑꯩꯈꯣꯏꯒꯤ ꯑꯩꯅ ꯄꯥꯝꯖꯗ꯭ꯔꯦ, ꯑꯩꯅ ꯅꯨꯡꯉꯥꯏꯇ꯭ꯔꯦ ꯍꯥꯏꯔꯕꯅꯤꯅ ꯐꯖꯅ ꯔꯤꯖꯥꯏꯟ ꯇꯧꯕꯤꯔꯒ ꯉꯁꯥꯏꯒꯤ ꯑꯁꯣꯏ ꯑꯉꯥꯝꯗꯨ ꯌꯦꯡꯁꯤꯟꯕꯤꯔꯀꯥꯟꯗ ꯃꯗꯨ ꯀꯟꯁꯇ꯭ꯔꯛꯇꯤꯞ ꯑꯣꯏꯅ ꯃꯗꯨꯒꯤ ꯔꯣꯜꯗꯨ ꯆꯪꯁꯤꯟꯕꯅ ꯍꯦꯟꯅ ꯃꯁꯥꯒꯤꯁꯨ ꯐꯅꯤ, ꯂꯩꯕꯥꯛꯀꯤꯁꯨ ꯐꯅꯤ꯫ ꯑꯗꯨꯒ ꯍꯌꯦꯡ ꯇꯨꯡꯗꯁꯨ ꯏꯇꯤꯍꯥꯁꯀꯤ ꯃꯥꯒꯤ ꯂꯃꯥꯏꯗ ꯗꯁꯕꯤꯟꯗ ꯆꯪꯕꯩ ꯃꯍꯨꯠꯇ ꯑꯩꯈꯣꯏꯒꯤ ꯀꯔꯤ ꯍꯥꯏꯅꯤ, ꯁꯅꯥꯒꯤ ꯆꯦꯕꯥꯡꯗ ꯏꯍꯧꯅꯦꯅ ꯈꯜꯂꯦ꯫ ꯌꯥꯝ ꯐꯖꯕ ꯑꯣꯖꯥꯒꯤ ꯁꯖꯦꯁꯟ ꯐꯖꯩ꯫ ꯁꯣꯏꯅ ꯇꯥꯕꯤꯔꯝꯒꯅꯤ ꯈꯟꯅꯔꯤꯕꯁꯤꯡ ꯑꯁꯤꯗ ꯑꯩꯈꯣꯏ ꯏꯚꯟ ꯂꯩꯔꯤꯕꯁꯤ ꯆꯦꯟꯅꯕ ꯂꯩꯔꯒꯗꯤ ꯗꯥꯎꯟ ꯁꯥꯏꯖꯤꯡꯐꯥꯎ ꯇꯧꯔꯀꯥꯟꯗ ꯑꯩꯈꯣꯏ ꯂꯩꯉꯥꯛꯁꯤ ꯆꯠꯊꯅꯕꯒꯤ ꯋꯥꯐꯝꯁꯤꯅꯤ꯫ ꯑꯗꯨꯅ ꯆꯩꯔꯛꯁꯤꯗ ꯑꯩꯈꯣꯏ ꯁꯦꯟꯇꯔꯗꯁꯨ ꯂꯩꯔꯤꯕ ꯑꯩꯈꯣꯏꯒꯤ BJPꯒꯤ ꯂꯤꯗꯔꯁꯤꯡꯅꯁꯨ ꯋꯥꯔꯣꯏꯁꯤꯟ ꯑꯃ ꯄꯨꯔꯛꯄꯁꯤ ꯃꯇꯝ ꯌꯧꯔꯕ꯭ꯔꯥ ꯈꯜꯂꯤ꯫ ꯁꯨꯝ ꯊꯦꯡꯊꯗꯅ ꯂꯩꯍꯟꯕ, ꯑꯗꯨꯒ ꯑꯦꯅꯤ ꯗꯤꯄꯥꯔꯠꯃꯦꯟꯁꯤꯡꯗ ꯍꯧꯖꯤꯛ ꯊꯕꯛꯁꯤ ꯏꯟꯊꯤ ꯅꯨꯡꯉꯥꯏꯅ ꯄꯥꯏꯈꯠꯄ ꯉꯝꯗꯕ, ꯑꯗꯨꯒ ꯊꯕꯛ ꯊꯧꯔꯝꯁꯤꯡꯗ ꯑꯗꯨꯝ ꯆꯌꯦꯠꯅꯕ, ꯆꯃꯝꯅꯕ ꯃꯌꯥꯝ ꯑꯃ ꯂꯩꯕꯁꯤꯅ ꯑꯩꯈꯣꯏ ꯉꯥꯏꯍꯥꯛ ꯂꯩꯇꯅ ꯗꯤꯜꯂꯤ ꯆꯠꯄ, ꯑꯗꯨꯒ ꯁꯤꯒꯤ ꯋꯥꯔꯣꯏꯁꯤꯟ ꯄꯨꯔꯛꯇꯕꯁꯤ, ꯋꯥꯔꯣꯏꯁꯤꯟ ꯄꯨꯔꯛꯄꯤꯔꯣ ꯍꯥꯏꯕ ꯋꯥꯐꯝꯁꯤ ꯊꯝꯖꯒꯦ꯫ ꯁꯤꯗꯩꯁꯤꯗ ꯈꯤꯇꯪ ꯑꯗꯨ ꯌꯥꯝ ꯅꯨꯡꯉꯥꯏꯕ ꯄꯥꯎ ꯍꯥꯏꯕ ꯇꯥꯏ, ꯅꯣꯛꯅꯤꯡꯕ ꯑꯃꯁꯨ ꯑꯉꯛꯄ ꯑꯃꯁꯨ ꯄꯨꯟꯕ ꯑꯣꯖꯥ ꯍꯥꯏ ꯇꯥꯏꯀꯣ꯫ ꯁꯉꯥꯏ ꯑꯦꯛꯁꯄ꯭ꯔꯦꯁ ꯌꯥꯝ ꯆꯥꯎꯅ ꯐꯣꯡꯉꯦ꯫ ꯍꯦꯜꯊ ꯁꯥꯔꯚꯤꯁꯦꯁꯇ ꯁꯤꯈ꯭ꯔꯕ ꯃꯤꯑꯣꯏꯗ ꯄ꯭ꯔꯃꯣꯁꯟꯁꯨ ꯄꯣꯁꯇꯤꯡꯁꯨ ꯄꯤꯔꯝꯃꯦꯕ꯫ ꯌꯥꯝ ꯆꯥꯎꯅ ꯁꯤꯗ ꯌꯥꯎꯔꯦ꯫ ꯃꯁꯤ ꯃꯅꯤꯄꯨꯔꯁꯤ ꯊꯣꯛꯍꯩꯗꯕ ꯃꯌꯥꯝꯁꯤꯡꯁꯤ ꯑꯗꯨꯝ ꯊꯣꯛꯀꯠꯂꯛꯄ ꯍꯥꯏꯇꯥꯔꯦ꯫ ꯃꯔꯨꯑꯣꯏꯅ ꯑꯩꯈꯣꯏ ꯄꯔꯤꯈꯥ ꯐꯦꯜ ꯑꯣꯏꯔꯝꯃꯦ ꯍꯥꯏꯕ ꯃꯍꯩꯔꯣꯏꯁꯤ ꯀꯣꯟ ꯇꯧꯔꯀꯥꯟꯗ ꯑꯍꯨꯝꯁꯨꯕ ꯄꯣꯖꯤꯁꯟ ꯇꯥꯔꯝꯃꯤꯒ ꯍꯥꯏꯕ ꯁꯤꯒꯨꯝꯕ ꯃꯌꯥꯝꯁꯤ ꯑꯩꯈꯣꯏ ꯊꯣꯛꯂꯛꯏꯕꯁꯤꯡꯁꯤ ꯑꯣꯖꯥ ꯀꯃꯥꯏꯅ ꯇꯧꯗꯅ ꯑꯩꯈꯣꯏꯁꯤ ꯁ꯭ꯋꯥꯏꯁꯤꯗ ꯑꯩꯈꯣꯏ ꯊꯕꯛ ꯇꯧꯔꯤꯕꯁꯤꯡꯒꯤ ꯁꯤꯟꯁꯤꯌꯔꯤꯇꯤ ꯋꯥꯠꯄ꯭ꯔꯥ, ꯅꯠꯇ꯭ꯔꯒꯅ ꯀꯔꯤ ꯃꯔꯝꯒꯤꯅꯣ, ꯀꯔꯤ ꯃꯣꯠꯂꯤ ꯑꯣꯖꯥ ꯁ꯭ꯋꯥꯏꯁꯦ? ꯀꯩꯅ ꯇꯣꯛꯄ ꯄꯣꯛꯄ ꯍꯧꯅꯗꯦ ꯍꯥꯏꯅꯩꯗꯅ꯫ ꯀꯩꯅ ꯑꯗꯨꯝ ꯀꯩ ꯄꯣꯛꯄ ꯇꯥꯕꯅꯤ, ꯇꯣꯛꯄꯅ ꯇꯣꯛꯄ ꯄꯣꯛꯄ ꯇꯥꯕꯅꯦꯕ꯫ ꯑꯗꯨꯃꯛꯅꯦꯕ ꯑꯩꯈꯣꯏꯅ ꯔꯤꯐ꯭ꯂꯦꯛ ꯇꯧꯔꯤꯁꯦ꯫ ꯍꯦꯜꯊ ꯁꯥꯔꯚꯤꯁꯀꯨꯝꯕ ꯌꯥꯝꯅ ꯍꯛꯁꯦꯜꯒ ꯃꯔꯤ ꯂꯩꯅꯕ, ꯍꯛꯁꯦꯜꯒ ꯃꯔꯤ ꯂꯩꯅꯕ, ꯑꯗꯒꯤ ꯑꯩꯈꯣꯏꯒꯤ ꯂꯥꯏꯌꯦꯡꯕꯒ ꯃꯔꯤ ꯂꯩꯅꯕ ꯑꯃꯁꯨ ꯑꯣꯏꯔꯤꯕꯅꯤꯅ, ꯂꯥꯏꯐꯀ ꯌꯥꯝ ꯃꯔꯤ ꯂꯩꯅꯕ ꯑꯃꯅꯦꯕ꯫ ꯃꯁꯤꯐꯥꯎꯗ ꯑꯩꯈꯣꯏꯒꯤ ꯑꯁꯤꯕꯗ ꯄ꯭ꯔꯃꯣꯁꯟꯒ ꯄꯤꯁꯜꯂꯛꯏꯁꯦ, ꯗꯥꯏꯔꯦꯛꯇꯔ ꯀꯥꯔꯛꯇ꯭ꯔꯤꯁꯤꯕꯨ ꯐꯔꯕꯅꯦꯅ ꯈꯜꯂꯤ꯫ ꯈꯔ ꯂꯩꯔꯗꯤ ꯑꯩꯈꯣꯏ ꯑꯁꯤꯕꯗ ꯗꯥꯏꯔꯦꯛꯇꯔꯒꯤ ꯄ꯭ꯔꯃꯣꯁꯟ ꯄꯤꯔꯦ ꯀꯥꯏꯅ ꯇꯧꯔꯛꯇꯅ, ꯍꯧꯖꯤꯛ ꯍꯧꯖꯤꯛ ꯑꯣꯏꯔꯤꯕ ꯗꯥꯏꯔꯦꯛꯇꯔꯁꯤ ꯇꯣꯛꯄꯒꯤ ꯐꯤꯕꯝꯐꯥꯎ ꯂꯥꯛꯄ ꯌꯥꯔꯤꯕꯅꯦꯕꯀꯣ꯫ ꯑꯗꯨꯅ ꯁꯤꯒꯤ ꯍꯦꯜꯊ ꯗꯤꯄꯥꯔꯠꯃꯦꯟꯇ ꯂꯩꯔꯤꯕ ꯄ꯭ꯔꯣꯕ꯭ꯂꯦꯝꯁꯦ ꯑꯇꯣꯞꯄ ꯗꯤꯄꯥꯔꯠꯃꯦꯟꯇꯁꯨ ꯂꯩꯔꯝꯃꯣꯏ ꯍꯥꯏꯅꯤꯡꯉꯥꯏ ꯂꯩꯇꯦ꯫ ꯃꯥꯅꯦ, ꯆꯨꯝꯃꯦ꯫ ꯑꯗꯨꯅ ꯃꯁꯤ ꯀꯨꯞꯅ ꯊꯤꯒꯠꯄ ꯑꯃ ꯆꯪꯉꯦꯕ꯫ ꯑꯩꯈꯣꯏ MGL ꯁꯦꯝꯗꯅ, ꯑꯗꯨ ꯁꯦꯝꯗꯅ, ꯑꯗꯒꯤ ꯑꯩꯈꯣꯏꯒꯤ ꯃꯁꯤ ꯍꯧꯖꯤꯛ ꯍꯧꯖꯤꯛꯇꯤ ꯌꯥꯝꯅ ITꯒꯤ ꯖꯨꯒꯅꯤꯅ, ꯀꯝꯄ꯭ꯌꯨꯇꯔꯥꯏꯁ ꯇꯧꯗꯅ ꯃꯌꯥꯝꯁꯤ ꯊꯝꯃꯕ ꯃꯇꯝꯁꯤꯗꯐꯥꯎꯗ ꯁꯤꯒꯤ ꯋꯥꯒ ꯊꯣꯔꯛꯏꯁꯦ, ꯁꯤ ꯁ꯭ꯀꯦꯟꯗꯜ ꯑꯃꯒꯨꯝꯕꯅꯦꯕ ꯁꯤ꯫ ꯌꯥꯝ ꯆꯥꯎꯕ ꯁ꯭ꯀꯦꯟꯗꯜꯅꯦꯅ ꯂꯧꯅꯦꯕ꯫ ꯑꯗꯨꯅ ꯃꯁꯤ ꯄ꯭ꯔꯣꯄꯔꯂꯤ ꯑꯩꯈꯣꯏꯒꯤ ꯏꯟꯚꯦꯁꯇꯤꯒꯦꯠ ꯇꯧꯔꯀꯥꯟꯗ, ꯑꯇꯩ ꯑꯇꯩ ꯗꯤꯄꯥꯔꯠꯃꯦꯟꯁꯤꯡꯕꯨꯁꯨ ꯀꯣꯟꯁꯤꯜꯂꯀꯥꯟꯗ ꯃꯁꯤ ꯊꯤꯗꯣꯛꯍꯧꯗ꯭ꯔꯕ ꯑꯣꯏꯗꯤ, ꯑꯩꯈꯣꯏ ꯏꯂꯦꯛꯁꯟꯗ ꯂꯩꯈꯤꯗꯕꯁꯤꯡ ꯑꯩꯈꯣꯏ ꯚꯣꯠ ꯊꯥꯗꯕ ꯂꯥꯛꯄꯗꯣ, ꯑꯗꯩ ꯏꯃꯨꯡ ꯃꯅꯨꯡꯅ ꯂꯥꯛꯑꯀꯥꯟꯗ ꯑꯩꯒꯤ ꯂꯩꯈꯤꯗ꯭ꯔꯕ ꯏꯄꯥꯗꯣ ꯑꯩꯈꯣꯏ ꯚꯣꯠ ꯊꯥꯗꯔꯝꯃꯦꯅ ꯀꯞ ꯂꯥꯎꯗꯅ ꯇꯧꯕ ꯑꯃ ꯑꯩ ꯅꯣꯡꯃ ꯎꯈꯤꯑꯕ꯫ ꯍꯣꯏ꯫ ꯑꯩꯈꯣꯏ ꯕꯕꯥꯁꯦ ꯑꯩꯈꯣꯏ ꯂꯩꯈꯤꯗ꯭ꯔꯕ ꯆꯍꯤ 3 ꯐꯥꯔꯦ, ꯑꯗꯣ ꯚꯣꯠ ꯊꯥꯗꯔꯝꯃꯦ ꯍꯥꯏ, ꯑꯃꯨꯛꯇꯗꯤ ꯃꯁꯛ ꯎꯖꯒꯦ ꯀꯥꯏꯅ ꯑꯩ ꯅꯣꯡꯃ ꯑꯩꯈꯣꯏꯒꯤ ꯌꯨ ꯉꯥꯎꯔꯒ ꯃꯥꯏ ꯃꯆꯥꯅꯨꯄꯥꯗꯨꯅ ꯂꯥꯛꯑꯒ ꯄꯣꯂꯤꯡ ꯕꯨꯊ ꯃꯅꯥꯛꯇꯨꯗ ꯀꯞꯄ ꯑꯃ ꯑꯩ ꯇꯥꯈꯤꯑꯕ꯫ ꯆꯞ ꯃꯥꯟꯅꯕ ꯐꯤꯕꯝꯗꯣ ꯑꯩꯈꯣꯏꯒꯤ ꯁꯤꯗ ꯊꯣꯛꯑꯒꯗꯤ, ꯑꯗꯨꯅ ꯃꯗꯨꯅ ꯑꯩꯈꯣꯏ ꯁꯔꯀꯥꯔꯒꯤ ꯑꯦꯛꯁꯆꯦꯀꯔꯗꯒꯤ ꯄꯩꯁꯥ ꯃꯌꯥꯝ ꯑꯃꯁꯨ ꯆꯠꯂꯤꯕꯅꯦ꯫ ꯃꯥꯅꯦ꯫ ꯑꯗꯨꯅ ꯑꯁꯤꯕ ꯑꯗꯒꯤ ꯃꯥꯏ ꯔꯤꯇꯥꯌꯔ ꯇꯧꯈ꯭ꯔꯕꯁꯤꯡꯗꯩꯗ ꯍꯧꯖꯤꯛ ꯐꯥꯎꯗ ꯉꯁꯥꯏꯒꯤ ꯃꯗꯨꯒꯤ ꯀꯩꯅꯣꯁꯤ ꯂꯩꯇꯕ, ꯔꯦꯀꯣꯔꯠꯇꯗꯤ ꯔꯤꯇꯥꯌꯔ ꯇꯧꯕꯒꯤ ꯄꯣꯠꯇꯨ ꯂꯩꯇꯕ ꯃꯌꯥꯝꯁꯨ ꯊꯣꯛꯑꯝꯒꯅꯦꯕ꯫ ꯃꯥꯅꯦ꯫ ꯑꯗꯨꯅ ꯁꯤꯒꯨꯝꯕ ꯑꯩꯈꯣꯏꯒꯤ ꯃꯥꯒꯤ ꯄ꯭ꯔꯣꯕ꯭ꯂꯦꯝ ꯃꯌꯥꯝ ꯍꯥꯏꯇꯥꯔꯦ, ꯃꯁꯤ ꯐꯖꯅ ꯃꯥꯒꯤ ꯍꯥꯏ ꯂꯦꯚꯦꯜ ꯀꯣꯃꯤꯇꯤ ꯑꯃ ꯁꯦꯝꯕꯤꯔꯀꯥꯟꯗ, ꯑꯦꯛꯁꯄꯥꯔꯠꯀꯤ ꯅꯠꯇ꯭ꯔꯒꯅ ꯑꯩꯈꯣꯏ ꯀꯣꯃꯤꯇꯤ, ꯃꯇꯤꯛ ꯆꯥꯕ ꯀꯣꯃꯤꯇꯤ ꯑꯃ ꯁꯦꯝꯕꯤꯔꯀꯥꯟꯗ, ꯌꯦꯡꯍꯟꯕꯤꯔꯀꯥꯟꯗ, ꯃꯗꯨꯗ ꯆꯦꯟꯅꯔꯝꯕꯁꯤꯡꯗꯨꯁꯨ ꯃꯇꯤꯛ ꯆꯥꯕ ꯑꯦꯛꯖꯥꯝꯄ꯭ꯂꯔꯤ ꯑꯣꯏꯕ ꯄꯅꯤꯁꯃꯦꯟ ꯑꯃ ꯄꯤꯍꯧꯗ꯭ꯔꯒꯗꯤ, ꯃꯁꯤ ꯃꯈꯥ ꯇꯥꯅ ꯑꯗꯨꯝ ꯊꯣꯔꯛꯈꯤꯅꯦꯅ ꯈꯜꯂꯤ꯫ ꯆꯨꯝꯃꯦ ꯑꯣꯖꯥ, ꯃꯃꯥꯡꯗꯁꯨ ꯂꯩꯈ꯭ꯔꯦ꯫ ꯑꯩꯈꯣꯏ ꯑꯣꯖꯥ ꯑꯣꯏ ꯑꯣꯏꯅ ꯑꯩꯈꯣꯏ ꯃꯦꯗꯤꯀꯦꯜ ꯇꯝꯃꯝꯕꯒꯤ ꯋꯥꯔꯤ ꯃꯌꯥꯝ ꯁꯨꯝ ꯂꯩꯈ꯭ꯔꯦ꯫ ꯑꯗꯨꯅ ꯃꯅꯤꯄꯨꯔꯁꯤ ꯑꯗꯨꯝ ꯑꯩꯈꯣꯏꯒꯤ ꯑꯦꯅꯤ ꯂꯥꯛꯄꯗ ꯏꯚꯟ CBIꯕꯨ ꯃꯌꯥꯏ ꯆꯝꯕꯤ ꯀꯥꯏꯅ ꯍꯥꯏꯅꯕ ꯑꯗꯨꯝꯕ ꯁ꯭ꯇꯦꯠ ꯑꯃ ꯑꯣꯏꯅ ꯊꯣꯛꯑꯦ꯫ ꯑꯗꯨꯅ ꯃꯁꯤꯒꯨꯝꯕꯁꯤ ꯑꯩꯈꯣꯏ ꯀꯟꯁꯔꯟ ꯑꯣꯊꯣꯔꯤꯇꯤꯅ ꯌꯦꯡꯁꯤꯟꯕ ꯇꯉꯥꯏ ꯐꯗꯦꯅ ꯈꯜꯂꯤ꯫ ꯑꯗꯣ ꯃꯈꯥ ꯇꯥꯅ ꯂꯥꯛꯆꯅꯤꯡꯉꯤꯁꯤꯅ ꯑꯩꯈꯣꯏ ꯀꯜꯆꯔꯒꯤ ꯃꯇꯥꯡꯗꯅꯤ꯫ ꯉꯔꯥꯡ ꯑꯩꯈꯣꯏ ꯇꯣꯉꯥꯟ ꯇꯣꯉꯥꯟꯕ ꯈꯟꯅ ꯅꯩꯅꯕ ꯑꯩꯈꯣꯏ ꯑꯥꯔꯠ ꯑꯦꯟ ꯀꯜꯆꯔ ꯃꯤꯅꯤꯁꯇꯔꯅ ꯑꯩꯈꯣꯏ ꯐꯤꯖꯦꯠ ꯂꯩꯇꯦꯡꯅ ꯑꯩꯈꯣꯏꯒꯤ ꯀꯜꯆꯔ ꯇꯥꯛꯂꯤꯕꯅꯤ, ꯑꯗꯣ ꯑꯩꯈꯣꯏꯒꯤ ꯆꯠꯅꯕꯤꯁꯤ ꯑꯩꯈꯣꯏ ꯃꯩꯇꯩ ꯅꯨꯄꯤꯒꯤꯗ ꯐꯖꯕꯁꯤ ꯃꯥꯡꯖꯜꯂꯛꯑꯦ ꯍꯥꯏꯕ, ꯑꯗꯩ ꯑꯃꯔꯣꯝꯗꯅ ꯑꯩꯈꯣꯏ ꯃꯤꯇꯩ ꯃꯤꯇꯩ ꯌꯦꯠꯅꯔ ꯂꯩꯔꯦ ꯍꯥꯏꯕ ꯃꯌꯥꯝ ꯑꯃ, ꯃꯥꯒꯤ ꯇꯣꯉꯥꯟ ꯇꯣꯉꯥꯟꯕ ꯚꯔꯖꯟꯁꯤꯡꯁꯦ ꯑꯩꯈꯣꯏꯒꯤ ꯇꯣꯉꯥꯟ ꯇꯣꯉꯥꯟꯕ ꯑꯩꯈꯣꯏꯒꯤ ꯅ꯭ꯌꯨꯁꯄꯦꯄꯔꯁꯤꯡꯗ ꯐꯣꯡꯉꯦ꯫ ꯑꯗꯣ ꯑꯩꯈꯣꯏꯒꯤ ꯑꯣꯏꯕ ꯀꯜꯆꯔ ꯍꯥꯏꯇꯥꯔꯦꯀꯣ, ꯂꯩꯔꯤꯕ ꯑꯩꯈꯣꯏꯒꯤ ꯄꯣꯠꯊꯣꯛ ꯃꯌꯥꯝ ꯑꯃꯁꯨ ꯉꯥꯏꯔꯦ, ꯍꯥꯏꯕ ꯃꯨꯒꯥꯒꯤ ꯑꯣꯏꯔꯣ, ꯍꯧꯖꯤꯛ ꯑꯩꯈꯣꯏꯒꯤ ꯂꯩꯔꯤꯕ ꯃꯌꯥꯝꯁꯤꯡ ꯑꯁꯤ ꯑꯇꯣꯞ ꯑꯇꯣꯞꯄꯅ ꯑꯩꯈꯣꯏ ꯗꯤꯖꯥꯏꯟ ꯇꯧꯔꯛꯄ, ꯄꯦꯇꯔꯟ ꯂꯧꯁꯤꯜꯂꯛꯄ ꯃꯌꯥꯝꯁꯨ ꯂꯩꯔꯤ꯫ ꯕꯦꯡꯒ꯭ꯂꯣꯔꯒꯤ ꯃꯨꯒꯥ ꯀꯥꯏ ꯂꯩꯔꯦꯅ, ꯁ꯭ꯋꯥꯏꯁꯤꯗ ꯑꯣꯖꯥꯒꯤ ꯃꯣꯠ ꯂꯩꯅ ꯊꯝꯕꯤꯌꯨ꯫ ꯑꯩꯅ ꯌꯥꯝ ꯇꯣꯏꯅ ꯍꯥꯏꯖꯩ, ꯑꯩꯈꯣꯏ ꯌꯦꯜꯍꯧꯃꯤ ꯀꯟꯕ ꯍꯥꯏꯁꯦ, ꯁꯣꯔꯤ꯫ ꯌꯦꯜꯍꯧꯃꯤ ꯀꯟꯕ ꯍꯥꯏꯁꯤ ꯄꯣꯠꯊꯣꯛ ꯌꯥꯎꯗ꯭ꯔꯒꯗꯤ ꯌꯦꯜꯍꯧꯃꯤ ꯀꯟꯕ ꯉꯝꯃꯣꯏ꯫ ꯄꯣꯠꯊꯣꯛꯁꯤ ꯌꯥꯝ ꯃꯔꯨ ꯑꯣꯏꯌꯦꯕ꯫ ꯑꯩꯈꯣꯏꯅ ꯋꯥꯔꯜ ꯀꯞꯇ ꯑꯩꯈꯣꯏꯒꯤ ꯁꯥꯎꯠ ꯑꯐ꯭ꯔꯤꯀꯥ ꯇꯧꯈꯤꯗꯅ, ꯃꯗꯨ ꯌꯥꯝ ꯂꯥꯡꯈꯤꯕꯗꯣ, ꯅꯤꯟꯈꯤꯕꯗꯣ, ꯃꯈꯣꯏꯅ ꯃꯗꯨꯗ ꯕꯦꯟ ꯑꯃ ꯈꯣꯡꯈꯤꯗꯅ, ꯕꯦꯟꯁꯤ ꯃꯈꯣꯟꯁꯤꯅ ꯑꯩꯈꯣꯏꯒꯤ ꯏꯚꯟ ꯌꯦꯡꯕꯗꯐꯥꯎꯗ ꯌꯥꯝ ꯋꯥꯈꯤꯕ ꯑꯩꯈꯣꯏꯗ꯫ ꯑꯗꯣ ꯃꯌꯥꯝꯅ ꯃꯇꯝꯗꯨꯗ ꯃꯁꯤ ꯕꯦꯟꯁꯤ ꯁꯥꯎꯠ ꯑꯐ꯭ꯔꯤꯀꯥꯒꯤ ꯃꯣꯏꯒꯤ ꯇ꯭ꯔꯦꯗꯤꯁꯅꯦꯜꯒꯤ ꯑꯣꯏꯕ, ꯏꯟꯗꯤꯖꯤꯅꯁꯀꯤ ꯑꯣꯏꯕ ꯃꯗꯨꯒꯤ ꯚꯨꯚꯨꯖꯦꯂꯥ ꯍꯥꯏꯁꯦ, ꯃꯁꯤ ꯈꯣꯡꯕ ꯃꯇꯝꯁꯤꯗꯩꯗ ꯃꯌꯥꯝꯅ ꯌꯥꯅꯤꯡꯗꯕ ꯐꯣꯡꯗꯣꯛꯈꯤꯕꯁꯤ ꯑꯌꯥꯕ ꯄꯤꯈꯤꯕ꯫ ꯃꯔꯝꯗꯤ ꯏꯟꯗꯤꯖꯤꯅꯁꯀꯤ ꯑꯣꯏꯖꯕ ꯃꯥꯒꯤ ꯏꯟꯁꯇ꯭ꯔꯨꯃꯦꯟꯠꯁꯦ, ꯃꯁꯤ ꯑꯩꯈꯣꯏ ꯈꯣꯡꯕꯗ ꯑꯌꯥꯕ ꯄꯤꯈ꯭ꯔꯤꯗꯨ ꯃꯥꯒꯤ ꯁꯥꯎꯠ ꯑꯐ꯭ꯔꯤꯀꯥꯗ ꯇꯧꯕꯅꯤꯅ ꯃꯗꯨ ꯑꯌꯥꯕꯗꯨ ꯄꯤꯔꯤꯅꯦꯕ꯫ ꯌꯥꯝ ꯅꯤꯟꯗꯅ ꯂꯥꯡꯗꯅ ꯇꯧꯈꯤꯕꯗꯣ, ꯃꯗꯨ ꯑꯩꯈꯣꯏ ꯀꯨꯞꯅ ꯌꯦꯡꯉꯦꯕ꯫ ꯑꯩꯁꯦ ꯃꯁꯤ ꯚꯨꯚꯨꯖꯦꯂꯥꯁꯤꯒꯤ ꯃꯔꯨ ꯑꯣꯏꯕꯁꯦ, ꯃꯁꯤ ꯑꯩꯈꯣꯏ ꯃꯅꯤꯄꯨꯔꯗꯁꯨ ꯄꯦꯅꯥꯒꯨꯝꯕ ꯀꯔꯤꯒꯨꯝꯕ ꯃꯌꯥꯝ ꯑꯃꯁꯨ ꯂꯩꯕꯅꯤꯅ ꯑꯩ ꯃꯗꯨꯋꯥꯏꯗꯨꯗ ꯑꯩꯈꯣꯏ ꯀꯟꯁꯔꯟ ꯈꯔ ꯑꯣꯏꯗꯅ ꯌꯦꯡꯖꯈꯤꯑꯕ꯫ ꯑꯗ ꯉꯁꯥꯏꯒꯤ ꯚꯨꯚꯨꯖꯦꯂꯥ ꯍꯥꯏꯔꯤꯕ ꯁꯤꯒꯤ ꯕꯦꯟ ꯃꯈꯜꯁꯦ, ꯃꯁꯤꯗꯤ ꯁꯥꯎꯠ ꯑꯐ꯭ꯔꯤꯀꯥꯒꯤ ꯃꯥꯒꯤ ꯌꯦꯜꯍꯧꯃꯤꯁꯤꯡꯅ ꯁꯤꯖꯤꯟꯅꯔꯝꯕ ꯑꯗꯨꯒꯨꯝꯕ ꯏꯟꯁꯇ꯭ꯔꯨꯃꯦꯟ ꯑꯃꯅꯦꯕ꯫ ꯑꯗꯨꯅ ꯑꯌꯥꯕ ꯄꯤꯔꯤꯅꯦꯕ꯫ ꯑꯗꯨꯅ ꯃꯣꯏꯒꯤ ꯑꯥꯏꯗꯦꯟꯇꯤꯇꯤ, ꯃꯣꯏ ꯁꯛꯇꯝꯁꯤ ꯇꯥꯛꯏꯅꯤ, ꯃꯣꯏ ꯀꯜꯆꯔꯒꯤ, ꯇ꯭ꯔꯦꯗꯤꯁꯟꯒꯤ ꯁꯛꯇꯝꯁꯤ ꯎꯠꯂꯤꯅꯤꯗ꯫ ꯑꯗ ꯃꯁꯤꯒꯤ ꯚꯨꯚꯨꯖꯦꯂꯥꯁꯦ, ꯃꯁꯤ ꯀꯅꯥꯅ ꯁꯥꯒꯦꯕꯨ ꯏꯔꯣꯏ ꯂꯣꯏꯕꯗꯗꯤ ꯆꯥꯏꯅꯥꯒꯤ ꯐꯦꯛꯇꯔꯤ ꯑꯍꯨꯝꯅ ꯁꯥ ꯂꯩꯔꯝꯃꯦ꯫ ꯍꯥꯏꯗꯤ ꯃꯦꯗ ꯏꯟ ꯆꯥꯏꯅꯥ꯫ ꯚꯨꯚꯨꯖꯦꯂꯥꯅ ꯁꯥꯎꯠ ꯑꯐ꯭ꯔꯤꯀꯥꯒꯤ, ꯁꯥꯕꯅ ꯆꯥꯏꯅꯥꯅ ꯁꯥꯕ꯫ ꯑꯗꯨ ꯑꯣꯏꯔꯒꯗꯤ ꯃꯗꯨꯒꯤ ꯇꯨꯡꯒꯤ ꯃꯥꯒꯤ ꯐ꯭ꯌꯨꯆꯔꯁꯦ, ꯃꯁꯤ ꯀꯔꯤ ꯑꯣꯏꯔꯛꯀꯗꯣꯏꯅꯣ ꯁꯤ? ꯑꯩꯈꯣꯏ ꯉꯁꯤ ꯌꯣꯡꯆꯥꯛꯀ ꯑꯂꯨꯒ ꯏꯔꯣꯝꯕꯁꯦ ꯑꯩꯈꯣꯏ ꯍꯥꯎꯏ ꯍꯥꯎꯋꯦꯅ ꯃꯅꯤꯄꯨꯔꯗ ꯑꯩꯈꯣꯏ ꯆꯥꯔꯤꯕ ꯁꯤꯒꯤ ꯑꯥꯏꯗꯦꯟꯇꯤꯇꯤꯁꯦ, ꯃꯁꯤ ꯌꯣꯡꯆꯥꯛꯁꯨ ꯃ꯭ꯌꯥꯟꯃꯥꯔꯔꯣꯝꯗꯒꯤ ꯄꯨꯁꯤꯜꯂꯛꯄ, ꯑꯩꯈꯣꯏꯒꯤ ꯈꯣꯡꯖꯣꯝ ꯂꯥꯟꯗ ꯌꯦꯛꯅꯕꯒꯤ ꯃꯔꯨꯅꯗꯤ ꯑꯩꯈꯣꯏ ꯌꯧꯔꯦ, ꯑꯩꯈꯣꯏꯒꯤ ꯃꯔꯨꯅꯗꯤ ꯌꯦꯛꯅꯕ ꯌꯧꯕ ꯉꯝꯗ꯭ꯔꯦ꯫ ꯑꯗꯨꯗꯤ ꯅꯣꯡꯃꯩ ꯃꯔꯨꯅꯦꯕ꯫ ꯅꯣꯡꯃꯩ ꯃꯔꯨ ꯅꯠꯇꯕ ꯌꯣꯡꯆꯥꯛ ꯃꯔꯨ ꯐꯥꯎꯗ ꯑꯩꯈꯣꯏ ꯌꯦꯛꯅꯕꯒꯤ ꯃꯔꯨꯅ ꯑꯩꯈꯣꯏ ꯌꯧꯔꯛꯄꯒꯤ ꯐꯤꯕꯝꯗꯨꯅꯦꯕ ꯂꯩꯔꯤꯁꯦ꯫ ꯌꯣꯡꯆꯥꯛ ꯐꯥꯎꯗ ꯃꯁꯥ ꯀꯣꯟꯅꯅꯕ ꯄꯨꯊꯣꯛꯆꯕ ꯉꯝꯗꯗꯅ ꯃ꯭ꯌꯥꯟꯃꯥꯔꯔꯣꯝꯗꯒꯤ ꯑꯩꯈꯣꯏꯒꯤ ꯂꯨꯄꯥ ꯂꯥꯈ 10 10ꯃꯨꯛꯀꯤ ꯆꯥꯡꯒꯤ ꯅꯣꯡꯃꯗ ꯑꯗꯨꯒꯤ ꯆꯥꯡꯁꯤ ꯌꯣꯡꯆꯥꯛꯀꯤ ꯃꯇꯝꯗ ꯑꯩꯈꯣꯏ ꯄꯨꯁꯤꯜꯂꯛꯇꯅ ꯌꯣꯡꯆꯥꯛ ꯐꯥꯎꯗ ꯃꯤꯈꯥ ꯄꯣꯟꯕꯒꯤ ꯊꯥꯛꯇꯨ ꯂꯥꯛꯑꯕꯅꯦꯕ꯫ ꯑꯗꯒꯤ ꯑꯃꯨꯛ ꯌꯣꯡꯆꯥꯛꯀ ꯄꯥꯔꯤꯕ ꯌꯥꯝ ꯃꯔꯨ ꯑꯣꯏꯕ ꯑꯂꯨꯁꯦ, ꯃꯁꯤ ꯅꯣꯡꯃꯗ ꯇ꯭ꯔꯛ ꯀꯌꯥ ꯄꯨꯁꯤꯟꯒꯦ ꯃꯅꯤꯄꯨꯔ? ꯇ꯭ꯔꯛꯁꯦ ꯑꯌꯥꯝꯕ ꯃꯈꯜꯒꯤ ꯇ꯭ꯔꯛꯅꯦꯕ, ꯃꯁꯤꯡꯁꯦ ꯍꯦꯛꯇ, ꯍꯥꯏꯗꯤ ꯑꯩꯈꯣꯏ ꯑꯂꯨ ꯊꯥꯅꯅꯕꯒꯤꯗꯃꯛꯇ ꯑꯩꯈꯣꯏ ꯅꯦꯁꯅꯦꯜ ꯍꯣꯔꯇꯤꯀꯜꯆꯔ ꯃꯤꯁꯟꯒꯤ ꯈꯨꯠꯊꯥꯡꯗ in terms of crores of rupeesꯇꯤ ꯊꯥꯗꯩꯌꯦꯕ, ꯃꯔꯨꯑꯣꯏꯅ ꯆꯤꯡꯗ꯫ ꯑꯗꯣ ꯊꯥꯗꯔꯤꯕ ꯖꯒꯥꯁꯤꯡꯗꯣ ꯑꯩ ꯃꯐꯝꯗꯣ ꯄꯟꯖꯔꯣꯏ꯫ ꯑꯗ ꯏꯟ ꯇꯔꯝꯁ ꯑꯣꯐ ꯀ꯭ꯔꯣꯔꯁꯇꯤ ꯊꯥꯗꯩꯌꯦꯕ꯫ ꯑꯗꯣ ꯑꯂꯨ ꯑꯣꯏꯅ ꯄꯨꯊꯣꯔꯛꯄ, ꯑꯂꯨ ꯑꯣꯏꯅ ꯍꯧꯔꯛꯄꯒꯤ ꯃꯍꯨꯠꯇ ꯉꯁꯥꯏꯒꯤ ꯀꯔꯣꯔꯄꯇꯤ ꯀꯦꯟꯗꯤꯗꯦꯠ ꯑꯣꯏꯅ ꯊꯣꯔꯛꯑꯦꯕ ꯏꯂꯦꯛꯁꯟꯗ꯫ ꯍꯥꯏꯗꯤ ꯑꯂꯨ ꯄꯥꯜꯂꯛꯇ꯭ꯔꯦꯕ, ꯀꯦꯟꯗꯤꯗꯦꯠ ꯑꯣꯏꯅ ꯄꯥꯜꯂꯛꯏꯁꯦ ꯀꯔꯤꯒꯤꯅꯣ? ꯀꯥꯏꯕꯒꯤ ꯀꯣꯏꯁꯟꯅꯦꯕ꯫ ꯑꯗꯨꯅ ꯑꯂꯨ ꯐꯥꯎꯗ ꯃꯤꯈꯥ ꯄꯣꯟꯗꯅ ꯂꯩꯔꯕ, ꯌꯣꯡꯆꯥꯛꯁꯨ ꯃꯤꯈꯥ ꯄꯣꯟꯕ, ꯑꯂꯨꯁꯨ ꯃꯤꯈꯥ ꯄꯣꯟꯕ, ꯑꯗꯩ ꯑꯩꯈꯣꯏꯅ ꯃꯗꯨꯗ ꯄꯥꯔꯤꯕ ꯉꯥꯔꯤꯁꯤꯁꯨ, ꯃꯁꯤꯒꯤ ꯐꯥꯎꯕ ꯉꯥ ꯁꯦꯝꯃꯛꯏꯁꯤꯁꯨ ꯃꯄꯥꯟꯗꯒꯤ ꯑꯣꯏꯅ ꯏꯝꯄꯣꯔꯠ ꯇꯧꯔꯛꯑꯦꯕ꯫ ꯑꯗꯨꯅ ꯂꯣꯏꯅꯃꯛꯁꯦ ꯑꯩꯈꯣꯏ ꯃꯄꯥꯟꯗ ꯃꯤꯄꯥꯟ ꯇꯥꯡꯕꯒꯤ ꯄꯣꯠ ꯑꯃꯗꯅꯦꯕ ꯑꯩꯈꯣꯏꯅ ꯂꯥꯛꯏꯁꯦ꯫ ꯑꯗꯨꯅ ꯑꯂꯨꯗꯤ ꯆꯪꯉꯛꯎ, ꯑꯗꯨꯒ ꯃꯤꯇꯣꯞꯇꯤ ꯆꯪꯉꯛꯀꯅꯨ ꯌꯥꯔꯣꯏꯕ꯫ ꯑꯂꯨ ꯊꯥꯡꯅꯅꯕ ꯑꯂꯨꯗꯨꯒꯤ ꯃꯊꯛꯇꯨꯗ ꯂꯣꯡꯒꯤ ꯁꯦꯠꯄ ꯈꯔꯗꯤ ꯑꯗꯨꯝ ꯌꯥꯎꯔꯛ ꯇꯥꯕꯅꯦ꯫ ꯑꯗꯨꯅ ꯅꯣꯡꯃꯗ ꯗꯔꯀꯥꯔ ꯂꯩꯕ ꯑꯂꯨꯗꯨꯒꯤ ꯃꯇꯨꯡ ꯏꯟꯅ ꯂꯣꯡꯒꯤ ꯃꯁꯤꯡꯁꯨ ꯑꯗꯨꯝ ꯇꯞ ꯇꯞꯅ ꯑꯗꯨꯝ ꯌꯥꯎꯔꯛꯀꯅꯦꯕ꯫ ꯑꯗꯨꯅ ꯂꯣꯡꯒꯤ ꯂꯥꯛꯀꯅꯨ, ꯑꯂꯨ ꯂꯥꯛꯎ ꯍꯥꯏꯕꯗꯤ ꯌꯥꯔꯣꯏ꯫ ꯑꯗꯨꯅ ꯄꯣꯠꯊꯣꯛ ꯍꯥꯏꯁꯤꯒ ꯌꯦꯜꯍꯧꯃꯤ ꯀꯟꯕꯁꯤꯒ ꯌꯥꯝ ꯃꯔꯤ ꯂꯩꯅꯩ꯫ ꯑꯗꯨꯅ ꯃꯁꯥꯏꯁꯤꯗ ꯌꯥꯝꯅ ꯄ꯭ꯔꯤꯊꯤꯕꯤ ꯄꯨꯝꯕꯗ ꯑꯩꯈꯣꯏ ꯃꯥꯂꯦꯝꯗ ꯁꯛ ꯇꯥꯛꯄ ꯌꯥꯔꯤꯁꯤ ꯃꯅꯤꯄꯨꯔꯒꯤ ꯐꯤꯖꯦꯠ ꯂꯩꯇꯦꯡ, ꯑꯗꯨ ꯃꯅꯤꯄꯨꯔꯒꯤ ꯍꯦꯟꯂꯨꯝꯒꯤ ꯄ꯭ꯔꯗꯛꯁꯤꯅꯦꯕ꯫ ꯑꯗꯣ ꯉꯁꯤꯗꯤ ꯃꯁꯤ ꯑꯆꯧꯕ ꯊ꯭ꯔꯦꯠ ꯑꯃ ꯃꯥꯌꯣꯛꯅꯕꯒꯤ ꯐꯤꯕꯝꯗ ꯂꯩꯔꯦ꯫ ꯁꯦ ꯑꯩ ꯉꯛꯏꯅꯦ, ꯑꯩꯈꯣꯏꯒꯤ, ꯀꯔꯤ ꯍꯥꯏꯅꯤ, second hand unites Manipur. ꯍꯥꯏꯗꯤ ꯄꯣꯂꯤꯇꯤꯛꯁꯅ ꯑꯩꯈꯣꯏꯁꯦ ꯗꯤꯚꯥꯏꯠ ꯇꯧꯔꯁꯨ, ꯁꯦꯀꯦꯟ ꯍꯦꯟ ꯌꯣꯟꯐꯝ ꯁꯟꯗꯦ ꯃꯥꯔꯀꯦꯠꯁꯤꯗꯗꯤ ꯅꯥꯒꯥ, ꯀꯨꯀꯤ, ꯃꯩꯇꯩ ꯄꯨꯝꯅꯃꯛꯁꯤ ꯂꯣꯏ ꯄꯥꯛꯊꯝꯃꯤꯟꯅꯔ ꯂꯩꯃꯤꯟꯅꯔꯤꯅꯦꯕ꯫ ꯍꯥꯏꯗꯤ ꯂꯨꯄꯥ 50 ꯄꯤꯕ ꯖꯦꯀꯦꯠ, ꯖꯄꯥꯟꯒꯤ ꯖꯦꯀꯦꯠ, ꯑꯗꯒꯤ ꯑꯩꯈꯣꯏꯒꯤ ꯃꯅꯨꯡ ꯃꯄꯥꯟ ꯑꯅꯤꯃꯛꯀꯤ ꯗ꯭ꯔꯦꯁꯁꯤ ꯃꯄꯥꯟꯗꯒꯤ ꯄꯨꯁꯤꯜꯂꯛꯄ ꯁꯦꯀꯦꯟ ꯍꯦꯟꯁꯤ ꯂꯣꯏꯅ ꯁꯦꯠꯀꯠꯂꯛꯏꯕꯅꯦꯕ ꯑꯩꯈꯣꯏ ꯌꯦꯜꯍꯧꯃꯤ ꯃꯌꯥꯝꯁꯦ꯫ ꯋꯥꯈꯜꯕꯨꯗꯤ ꯑꯩꯈꯣꯏꯒꯤ ꯑꯆꯧ ꯑꯆꯧꯕ ꯋꯥꯈꯜ ꯈꯜꯂꯦꯀꯣ, ꯑꯗꯨꯒ ꯏꯁꯥꯅ ꯁꯤꯖꯤꯟꯅꯔꯤꯕ ꯗ꯭ꯔꯦꯁ, ꯑꯗꯒꯤ ꯏꯁꯥꯅ ꯆꯥꯔꯤꯕ ꯊꯛꯏꯕ ꯄꯨꯝꯅꯃꯛꯁꯤꯗꯤ ꯃꯄꯥꯟꯗꯒꯤ ꯂꯣꯏꯅ ꯑꯣꯏꯔꯛꯏꯅꯦꯕ꯫ ꯑꯗꯨꯅ ꯄꯣꯠꯊꯣꯛꯁꯤ ꯌꯥꯝ ꯃꯔꯨ ꯑꯣꯏꯕ꯫ ꯁꯤꯒꯤ ꯃꯅꯨꯡꯁꯤꯗ ꯐꯤꯖꯦꯠ ꯂꯩꯇꯦꯡꯁꯤꯗꯩꯗ ꯑꯩꯅ ꯁꯨꯝ ꯈꯜꯂꯦ, ꯑꯩꯈꯣꯏꯒꯤ ꯆꯍꯤ 90ꯒ ꯁꯨꯔꯕ ꯑꯍꯟꯁꯦ, ꯃꯁꯤ ꯐꯅꯦꯛ ꯁꯦꯠꯄꯒꯤ ꯃꯍꯨꯠꯇ ꯑꯩꯈꯣꯏꯒꯤ ꯖꯦꯀꯦꯠ ꯑꯣꯏꯅꯒ ꯃꯄꯥꯟꯗꯒꯤ ꯄꯨꯁꯤꯜꯂꯛꯄ ꯄꯣꯠꯁꯤ ꯑꯣꯏꯅ ꯁꯦꯠꯀꯠꯂꯛꯏꯕ, ꯂꯨꯄꯥ 30 ꯄꯤꯕ, 40 ꯄꯤꯕ, 50 ꯄꯤꯕꯗꯐꯥꯎ ꯁꯦꯠꯀꯠꯂꯛꯏꯕ꯫ ꯍꯥꯏꯗꯤ ꯆꯤꯡ ꯇꯝ ꯑꯅꯤꯃꯛꯇꯅꯤꯀꯣ꯫ ꯑꯗꯨꯅ ꯍꯧꯖꯤꯛ ꯍꯦꯟꯂꯨꯝꯁꯦ ꯑꯆꯧꯕ ꯊ꯭ꯔꯦꯠ ꯑꯃ ꯃꯥꯌꯣꯛꯅꯔꯤꯕ ꯃꯇꯝ ꯑꯃꯅꯦꯕ꯫ ꯑꯗꯨꯅ ꯑꯁꯥꯗꯤ, ꯑꯗꯒꯤ ꯑꯩꯈꯣꯏꯒꯤ ꯇꯨꯡꯒꯤ ꯐ꯭ꯌꯨꯆꯔꯗꯤ ꯃꯁꯤꯗ ꯑꯩꯈꯣꯏ ꯗꯤꯄꯦꯟ ꯇꯧꯕ꯫ ꯍꯥꯏꯗꯤ ꯑꯦꯒ꯭ꯔꯤꯀꯜꯆꯔꯒꯤ ꯍꯦꯛ ꯃꯇꯨꯡꯗ ꯈ꯭ꯋꯥꯏꯗꯒꯤ ꯍꯦꯟꯅ ꯑꯩꯈꯣꯏ ꯊꯕꯛ ꯄꯤꯕꯁꯤ, ꯀꯣꯇꯦꯖ, ꯍꯥꯏꯗꯤ ꯌꯨꯝ ꯌꯨꯝꯗ ꯁꯨꯕ ꯊꯕꯛꯁꯤꯡꯗ ꯈ꯭ꯋꯥꯏꯗꯒꯤ ꯊꯕꯛ ꯄꯤꯔꯤꯁꯤ ꯍꯦꯟꯂꯨꯝ ꯑꯃꯅꯦꯕ꯫ ꯑꯗꯣ ꯍꯦꯟꯂꯨꯝꯁꯦ ꯑꯆꯧꯕ ꯊ꯭ꯔꯦꯠ ꯑꯃ ꯃꯥꯌꯣꯛꯅꯔꯤ꯫ ꯃꯁꯤꯗꯩꯗ ꯑꯩꯈꯣꯏꯒꯤ, ꯀꯔꯤ ꯍꯥꯏꯅꯤ, ꯃꯄꯥꯟꯗꯒꯤ ꯆꯪꯉꯛꯄ, ꯃꯔꯨꯑꯣꯏꯅ ꯀꯔꯅꯥꯇꯀꯥꯒꯨꯝꯕꯁꯤ ꯁꯤꯜꯛꯇꯗꯤ ꯀꯔꯅꯥꯇꯀꯥꯁꯤ ꯑꯩꯈꯣꯏ ꯇꯣꯞꯅꯦꯕ꯫ ꯑꯗꯣ ꯀꯔꯅꯥꯇꯀꯥ ꯃꯁꯥꯐꯥꯎꯗ ꯆꯥꯏꯅꯤꯁ ꯂꯣꯝꯗꯒꯤ ꯄꯨꯁꯤꯜꯂꯛꯄ ꯏꯝꯄꯣꯔꯠꯁꯦ, ꯃꯁꯤ ꯃꯥꯌꯣꯛꯅꯕ ꯉꯝꯗꯗꯅ ꯐꯦꯔꯦ ꯐꯦꯔꯦ ꯍꯥꯏꯕ ꯃꯇꯝ ꯑꯃꯅꯦꯕ ꯍꯧꯖꯤꯛꯁꯦ꯫ ꯑꯗꯨꯅ GSTꯁꯤ ꯑꯩꯈꯣꯏꯒꯤ ꯁꯤꯜꯛꯇꯁꯨ ꯂꯧꯁꯤꯜꯂꯛꯄ, ꯑꯗꯩ ꯐꯦꯕ꯭ꯔꯤꯛꯇ ꯂꯧꯁꯤꯜꯂꯛꯄ, 5% ꯂꯧꯁꯤꯜꯂꯛꯄꯒꯁꯤ, ꯃꯁꯤꯅ ꯃꯔꯝ ꯑꯣꯏꯗꯅ ꯃꯁꯤꯗꯁꯨ ꯑꯆꯧꯕ ꯑꯋꯥꯕ ꯑꯃ ꯃꯥꯌꯣꯛꯅꯕ ꯃꯇꯝꯁꯤꯗꯅꯦꯕ ꯑꯩꯈꯣꯏ ꯍꯧꯖꯤꯛꯀꯤ ꯍꯥꯏꯕꯤꯔꯤꯕ ꯃꯣꯠꯁꯦ꯫ ꯑꯗꯨꯅ ꯃꯁꯤ ꯃꯥꯒꯤ ꯄꯣꯂꯤꯁꯤ ꯍꯥꯏꯇꯥꯔꯦ, ꯁ꯭ꯇꯦꯠꯁꯤꯒꯤ ꯑꯣꯏꯖꯕ ꯁꯦꯔꯤꯀꯜꯆꯔ ꯏꯁ ꯁ꯭ꯇꯦꯠ ꯁꯕꯖꯦꯛꯅꯦꯕ꯫ ꯃꯁꯤ ꯑꯩꯈꯣꯏꯒꯤ ꯁꯦꯟꯇ꯭ꯔꯦꯜ ꯂꯤꯁꯇ ꯌꯥꯎꯗꯦꯕ꯫ ꯑꯗꯨꯅ ꯁ꯭ꯇꯦꯠ ꯂꯤꯁꯇ ꯂꯩꯖꯁꯨ ꯂꯩꯖꯕ, ꯑꯃꯔꯣꯝꯗ ꯑꯩꯈꯣꯏꯗ ꯁꯦꯟ ꯊꯨꯝꯒꯤ ꯑꯋꯥꯕ ꯂꯩꯕꯅꯤꯅ ꯃꯁ꯭ꯋꯥꯏꯁꯤꯗ ꯑꯩꯈꯣꯏꯅ ꯃꯤꯠꯌꯦꯡꯁꯤ ꯐꯖꯅꯁꯨ ꯆꯪꯕ ꯉꯝꯗ꯭ꯔꯦꯕ꯫ ꯑꯗꯨ ꯌꯥꯝꯅ ꯄ꯭ꯔꯣꯄꯔ ꯑꯣꯏꯕ ꯇꯨꯡ ꯀꯣꯏꯅ ꯆꯠꯅꯕꯒ ꯌꯥꯒꯗꯕ ꯄꯣꯂꯤꯁꯤ, ꯑꯗꯨꯒ ꯔꯤꯁꯥꯔꯆ ꯑꯦꯟ ꯗꯤꯕꯂꯞꯃꯦꯟꯁꯦ, ꯃꯁꯤ ꯌꯥꯝ ꯃꯔꯨ ꯑꯣꯏ꯫ ꯃꯔꯝꯗꯤ ꯔꯤꯁꯥꯔꯆ ꯇꯧꯍꯧꯗꯅ, ꯃꯁꯤꯗ ꯄꯦꯇꯦꯟ ꯅꯤꯡꯊꯤꯖꯅ ꯇꯧꯍꯧꯗꯅ, ꯗꯤꯖꯥꯏꯟꯗ, ꯑꯗꯒꯤ ꯃꯥꯒꯤ ꯁꯤꯒꯤ ꯇꯣꯉꯥꯟ ꯇꯣꯉꯥꯟꯕ ꯂꯝ ꯃꯌꯥꯝꯁꯤꯗꯩꯗ ꯑꯩꯈꯣꯏꯒꯤ ꯔꯤꯁꯥꯔꯆꯁꯦ ꯇꯧꯔꯀꯥꯟꯗ ꯄꯦꯇꯦꯟ ꯇꯧꯅꯕꯒꯤ ꯋꯥꯒꯁꯤ ꯂꯩꯍꯧꯗ꯭ꯔꯕ, ꯑꯗꯨ ꯑꯣꯏꯔꯒꯗꯤ ꯑꯩꯈꯣꯏ ꯐ꯭ꯌꯨꯆꯔꯁꯦ ꯑꯃꯠꯇ ꯂꯩꯇꯦꯕ꯫ ꯑꯗꯨꯅ ꯑꯔꯣꯏꯕꯗ ꯑꯩꯅ ꯊꯝꯖꯅꯤꯡꯕꯁꯤ, ꯑꯩꯈꯣꯏ ꯄ꯭ꯔꯗꯛꯁꯟꯗ ꯃꯥꯏꯑꯣꯟ ꯊꯝꯁꯤ, ꯄꯣꯠꯊꯣꯛꯇ ꯑꯩꯈꯣꯏꯒꯤ ꯃꯥꯏꯑꯣꯟ ꯊꯝꯁꯤ, ꯄꯣꯠꯊꯣꯛꯇ ꯀꯣꯂꯥꯞꯁ ꯇꯧꯔꯕ, ꯑꯗꯩ ꯄꯣꯠꯊꯣꯛꯇ ꯃꯥꯒꯤ, ꯀꯔꯤ ꯍꯥꯏꯅꯤ, ꯄꯦꯔꯥꯂꯥꯏꯁ ꯇꯧꯔꯕ ꯑꯗꯨꯒꯨꯝꯕ ꯁ꯭ꯇꯦꯠ ꯑꯃꯒꯤ ꯃꯗꯨꯒꯤ ꯐꯨꯔꯨꯞꯇꯨꯒꯤ ꯑꯥꯏꯗꯦꯟꯇꯤꯇꯤꯁꯦ ꯀꯩꯗꯧꯉꯩꯗ ꯑꯩꯈꯣꯏꯒꯤ ꯃꯥꯒꯤ ꯀꯟꯕ ꯉꯝꯃꯣꯏꯁꯦ꯫ ꯑꯩ ꯃꯁꯤ ꯃꯇꯝꯗ ꯃꯈꯥ ꯇꯥꯅ ꯂꯥꯛꯆꯒꯦ ꯑꯣꯖꯥ꯫ ꯃꯔꯨꯑꯣꯏꯅ ꯑꯩꯈꯣꯏ ꯇꯣꯉꯥꯟ ꯇꯣꯉꯥꯟꯕ ꯏꯁꯨꯁꯤꯡ ꯈꯟꯅꯒꯗꯕ ꯂꯩ꯫ ꯃꯔꯛꯁꯤꯗ ꯑꯩ ꯑꯇꯦꯟꯕ ꯕ꯭ꯔꯦꯛ ꯑꯃꯇꯪ ꯂꯧꯖꯒꯦ꯫ ꯕ꯭ꯔꯦꯛꯀꯤ ꯃꯇꯨꯡꯗ ꯑꯩꯈꯣꯏ ꯈꯟꯅꯈꯤꯒꯦ꯫ ꯃꯔꯨꯑꯣꯏꯅ ꯚ꯭ꯌꯨꯋꯔꯁ, ꯑꯇꯦꯟꯕ ꯕ꯭ꯔꯦꯛ ꯑꯃꯇꯪ ꯂꯧꯖꯒꯦ꯫ ꯕ꯭ꯔꯦꯛꯀꯤ ꯃꯇꯨꯡꯗ ꯑꯩꯈꯣꯏ ꯌꯨꯝ ꯀꯩ ꯁꯥꯅꯕ ꯅꯨꯡ ꯂꯩꯉꯣꯏ ꯊꯤꯕꯗ ꯑꯋꯥꯕ ꯃꯥꯌꯣꯛꯅꯔꯦ꯫ ꯑꯗꯨꯒ ꯅꯨꯡ ꯂꯩꯉꯣꯏꯒꯤ ꯄꯦꯠꯂꯒ ꯊꯕꯛ ꯇꯧꯔꯝꯕ ꯃꯤꯑꯣꯏꯁꯤꯡ ꯑꯩꯈꯣꯏ ꯑꯋꯥꯕꯅ ꯈꯝ ꯊꯦꯡꯉꯦ ꯍꯥꯏꯕ ꯄꯥꯎ ꯃꯌꯥꯝ ꯅꯩꯅꯒꯗꯕ ꯂꯩ꯫ ꯑꯗꯨꯝ ꯆꯠꯄꯤꯈꯤꯒꯅꯨ, ꯕ꯭ꯔꯦꯛꯀꯤ ꯃꯇꯨꯡꯗ ꯑꯃꯨꯛꯀ ꯎꯅꯈꯤꯁꯤ꯫ ꯄꯥꯕꯤꯌꯨ, ꯅꯩꯅꯕꯤꯌꯨ, ꯇꯥꯟꯅꯕꯤꯌꯨ, ꯂꯝꯖꯤꯡꯕ ꯇꯥꯏꯝꯁ꯫ ꯃꯈꯜ ꯃꯊꯦꯜꯒꯤ ꯈꯨꯗꯣꯜ, ꯃꯔꯨꯑꯣꯏꯕ ꯄꯥꯎ, ꯂꯣꯀꯦꯜ, ꯅꯦꯁꯅꯦꯜ, ꯏꯟꯇꯔꯅꯦꯁꯅꯦꯜ, ꯁꯥꯟꯅꯕꯨꯡꯒꯤ ꯄꯥꯎꯗꯝ, ꯃꯍꯩꯔꯣꯏꯁꯤꯡꯒꯤꯗꯃꯛ ꯃꯩꯇꯩ ꯃꯌꯦꯛꯇ ꯑꯈꯟꯅꯅ ꯃꯄꯨꯡ ꯐꯥꯔꯕ ꯄꯥꯎꯅꯆꯤꯡꯕ, ꯂꯝꯖꯤꯡꯕ ꯇꯥꯏꯝꯁ, ꯂꯝꯖꯤꯡꯕ ꯇꯥꯏꯝꯁ꯫ ꯏꯁꯥ ꯏꯁꯥꯒꯤ ꯄꯥꯎꯆꯦ ꯊꯥꯗꯔꯤꯕ ꯍꯣꯀꯔꯁꯤꯡꯗ ꯍꯥꯏꯕꯤꯔꯒ ꯂꯧꯕꯤꯕ ꯌꯥꯔꯒꯅꯤ꯫ ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯑꯣꯖꯥ ꯃꯁꯥ ꯂꯥꯛꯆꯅꯤꯡꯉꯤꯁꯤ ꯑꯩꯈꯣꯏ ꯄꯣꯛꯅꯐꯝ ꯄꯥꯎꯆꯦꯗ ꯌꯥꯎꯔꯤ꯫ ꯌꯥꯝ ꯆꯥꯎꯕ ꯃꯣꯏ ꯐ꯭ꯔꯟꯠ ꯄꯦꯖ ꯌꯥꯝ ꯆꯥꯎꯅ ꯐꯣꯡꯉꯦ꯫ ꯌꯨꯝ ꯀꯩ ꯁꯥꯅꯕ ꯅꯨꯡ ꯂꯩꯉꯣꯏ ꯊꯤꯕꯗ ꯑꯋꯥꯕ ꯃꯥꯌꯣꯛꯅꯔꯦ꯫ ꯅꯨꯡ ꯂꯩꯉꯣꯏ ꯄꯦꯛꯂꯒ ꯏꯃꯨꯡ ꯆꯂꯥꯏꯔꯝꯕ ꯁꯤꯟꯃꯤꯁꯤꯡꯗꯤ ꯀꯣꯛꯇ ꯈꯨꯠ ꯍꯥꯝꯅꯔꯦ ꯍꯥꯏꯕ ꯋꯥꯐꯝꯁꯤꯅꯤ꯫ ꯃꯔꯨꯑꯣꯏꯅ ꯑꯩꯈꯣꯏ ꯃꯅꯤꯄꯨꯔ ꯍꯥꯏ ꯀꯣꯔꯠꯅ ꯍꯟꯗꯛꯇ ꯑꯩꯈꯣꯏꯒꯤ ꯇꯨꯔꯦꯜꯒꯤ ꯈꯣꯡꯅꯨꯡꯗꯒꯤ ꯅꯨꯡ ꯂꯩꯉꯣꯏ ꯄꯦꯛꯄ ꯌꯥꯔꯣꯏ ꯍꯥꯏꯕ ꯑꯊꯤꯡꯕ ꯊꯝꯕꯁꯤꯅ ꯃꯔꯝ ꯑꯣꯏꯔꯀꯥꯟꯗ ꯑꯩꯈꯣꯏ ꯑꯗꯨꯒꯤ ꯁꯤꯟꯐꯝꯗꯨꯗ ꯍꯤꯡꯖꯔꯝꯕ ꯃꯌꯥꯝ ꯑꯃ ꯑꯩꯈꯣꯏ ꯆꯥꯅꯤꯡꯉꯥꯏ ꯊꯛꯅꯤꯡꯉꯥꯏ ꯑꯩꯈꯣꯏꯒꯤ ꯅꯣꯡꯃꯒꯤ ꯈꯨꯠꯁꯨꯃꯟ ꯐꯪꯉꯛꯇꯕ, ꯑꯃꯔꯣꯝꯗꯅ ꯑꯩꯈꯣꯏ ꯍꯧꯖꯤꯛꯁꯤ ꯑꯊꯤꯡꯕ ꯊꯝꯕ ꯑꯩꯈꯣꯏ ꯂꯝꯕꯤꯗ ꯄꯩꯔ ꯄꯩꯔ ꯌꯣꯜꯂꯝꯕ ꯃꯌꯥꯝꯁꯤꯡꯅꯁꯨ ꯂꯩꯔꯛꯇꯕ, ꯑꯗꯨꯒ ꯍꯥꯟꯅ ꯌꯣꯜꯂꯝꯕ ꯑꯩꯈꯣꯏ ꯃꯃꯜꯁꯤꯗꯒꯤꯁꯨ ꯍꯦꯟꯖꯟꯅ ꯌꯣꯜꯂꯛꯄꯁꯤꯅ ꯃꯔꯝ ꯑꯣꯏꯔꯀꯥꯟꯗ ꯌꯨꯝ ꯀꯩ ꯁꯥꯔꯤꯕꯁꯤꯡꯁꯨ ꯑꯋꯥꯕ ꯃꯥꯌꯣꯛꯅꯔꯕ꯫ ꯁ꯭ꯋꯥꯏꯁꯤꯗ ꯑꯩꯈꯣꯏ ꯅꯨꯡ ꯂꯩꯉꯣꯏ ꯄꯦꯛꯑꯒ ꯍꯤꯡꯕꯁꯤ ꯑꯗꯨꯛꯀꯤ ꯃꯇꯤꯛ ꯌꯥꯝꯈ꯭ꯔꯦ ꯑꯣꯖꯥ꯫ ꯂꯩꯔꯤꯕ ꯇꯨꯔꯦꯜꯁꯤꯡ, ꯑꯩꯈꯣꯏꯒꯤ ꯊꯧꯕꯥꯜ ꯇꯨꯔꯦꯜꯒꯤ ꯑꯣꯏꯔꯣ, ꯁꯦꯛꯃꯥꯏ ꯇꯨꯔꯦꯜꯒꯤ ꯑꯣꯏꯔꯣ, ꯑꯗꯨꯒ ꯁꯦꯔꯧꯒꯤ ꯑꯣꯏꯔꯣ, ꯇꯣꯉꯥꯟ ꯇꯣꯉꯥꯟꯕ ꯖꯒꯥꯁꯤꯡꯗ ꯑꯩꯈꯣꯏ ꯃꯁꯤ ꯁꯤꯟꯐꯝ ꯑꯃ ꯑꯣꯏꯅ ꯍꯥꯏꯕ ꯇꯥꯏ, ꯃꯁꯤ ꯑꯣꯏꯔꯒ ꯂꯩꯕꯅꯤ꯫ ꯑꯗꯨꯕꯨ ꯍꯧꯖꯤꯛ ꯃꯅꯤꯄꯨꯔ ꯍꯥꯏ ꯀꯣꯔꯠꯀꯤ ꯑꯗꯨꯝꯕ ꯌꯥꯊꯪ ꯃꯇꯨꯡ ꯏꯟꯅ ꯃꯁꯤ ꯊꯤꯡꯈ꯭ꯔꯦ꯫ ꯃꯗꯨꯅ ꯃꯔꯝ ꯑꯣꯏꯔꯀꯥꯟꯗ ꯊꯦꯡꯅꯔꯤꯕ ꯑꯋꯥꯕꯁꯤꯡꯁꯤ ꯀꯃꯥꯏꯅ ꯇꯧꯗꯅ ꯃꯁꯤ ꯑꯩꯈꯣꯏ ꯁꯣꯂꯨꯁꯟ ꯑꯃ ꯄꯨꯔꯛꯑꯀꯥꯟꯗ ꯄ꯭ꯔꯖꯥꯁꯤꯡꯒꯤ ꯑꯋꯥꯕꯁꯤꯁꯨ ꯀꯣꯛꯅꯅꯕ, ꯑꯗꯨꯒ ꯃꯁꯥꯒꯤ ꯂꯩꯖꯔꯝꯕ ꯅꯦꯆꯔꯦꯜꯒꯤ ꯑꯣꯏꯕ ꯀꯩꯅꯣꯁꯤꯁꯨ ꯀꯥꯏꯖꯗꯅꯕ ꯀꯔꯤ ꯇꯧꯕ ꯇꯥꯏ? ꯑꯣꯖꯥꯒꯤ ꯀꯔꯤ ꯃꯣꯠ ꯂꯩꯅ ꯊꯝꯕꯤꯁꯤꯗꯤ? ꯌꯥꯝ ꯂꯨꯔꯤꯁꯤ ꯃꯥꯒꯤ ꯑꯣꯜꯇꯔꯅꯦꯇꯤꯞ ꯖꯣꯕ ꯑꯃ ꯍꯥꯟꯅ ꯁꯤꯟꯗꯅꯀꯣ꯫ ꯍꯥꯏꯗꯤ ꯑꯍꯥꯟ ꯍꯥꯟꯅ ꯌꯦꯡꯕꯤꯒꯗꯕꯁꯤ ꯁꯤꯟꯃꯤ ꯐꯥꯔꯁꯁꯦ꯫ ꯍꯥꯏꯗꯤ ꯋꯥꯀꯔꯁꯤ, ꯋꯥꯀꯔ ꯌꯥꯎꯗꯅ ꯉꯁꯤ ꯑꯩꯈꯣꯏ ꯃꯅꯤꯄꯨꯔꯗ ꯗꯤꯕꯂꯞꯃꯦꯟ ꯑꯁꯤ ꯅꯠꯇ꯭ꯔꯒ ꯄ꯭ꯔꯤꯊꯤꯕꯤꯗ ꯗꯤꯕꯂꯞꯃꯦꯟ ꯑꯁꯤ ꯂꯩꯔꯣꯏꯗꯣꯏꯅꯤ, ꯋꯥꯀꯔ ꯌꯥꯎꯗꯅ꯫ ꯍꯥꯏ ꯀꯣꯔꯠ, ꯍꯧꯖꯤꯛ ꯑꯣꯔꯗꯔ ꯊꯣꯛꯏꯕ ꯍꯥꯏ ꯀꯣꯔꯠꯃꯛꯇꯨ ꯁꯥꯔꯤꯗꯨ ꯋꯥꯀꯔ ꯌꯥꯎꯗ꯭ꯔꯗꯤ ꯌꯥꯔꯣꯏꯗꯣꯏꯅꯦ꯫ ꯑꯗꯨꯅ ꯑꯩꯈꯣꯏꯅ ꯖꯖꯃꯦꯟ ꯄꯤꯕꯤꯕ ꯃꯇꯝꯗꯁꯨ ꯃꯣꯏ ꯑꯣꯜꯇꯔꯅꯦꯇꯤꯞꯁꯦ ꯀꯔꯤꯅꯣ ꯍꯥꯏꯁꯤꯃ, ꯃꯁꯤꯃ ꯌꯦꯡꯕ ꯑꯃ ꯆꯪꯉꯦꯕ꯫ ꯑꯩꯈꯣꯏꯅ ꯆꯤꯡꯗ ꯖꯨꯝ ꯀꯜꯇꯤꯚꯦꯁꯟ, ꯑꯗꯒꯤ ꯂꯥꯃꯩ ꯊꯥꯕ ꯈꯣꯠꯄ ꯐꯠꯇꯦ ꯃꯌꯥꯝ ꯍꯥꯏꯔꯤꯁꯦ, ꯐꯠꯇꯦꯁꯨ ꯂꯣꯏ ꯈꯪꯉꯦꯕ꯫ ꯑꯗꯨ ꯃꯥꯒꯤ ꯑꯣꯜꯇꯔꯅꯦꯇꯤꯞꯁꯦ ꯃꯥ ꯀꯃꯥꯏꯅ ꯍꯤꯡꯗꯣꯏꯅꯣ ꯁꯤ? ꯑꯩ ꯉꯛꯏꯅꯦ, ꯃꯅꯤꯄꯨꯔꯗ ꯍꯧꯖꯤꯛ ꯍꯧꯖꯤꯛ ꯗꯨꯀꯥꯟ ꯃꯆꯥ ꯃꯆꯥ ꯔꯤꯇꯦꯜ ꯇꯧꯖꯔꯤꯕ ꯃꯌꯥꯝꯁꯦ ꯃꯁꯤꯡ ꯌꯥꯝꯅ ꯂꯩꯔꯝꯕꯁꯤ ꯍꯧꯖꯤꯛꯁꯤ ꯃꯁꯤꯡꯗꯤ ꯌꯥꯝꯕ, ꯑꯗꯨ ꯄꯣꯠꯇꯤ ꯑꯝꯇ ꯁꯤꯠꯇ꯭ꯔꯦꯕ꯫ ꯆꯨꯝꯅꯒꯤ ꯐꯥꯎꯔꯒ ꯆꯠꯄ, ꯌꯦꯡꯉꯝꯃꯒ ꯆꯠꯄꯒꯤ ꯐꯤꯕꯝꯁꯦ꯫ ꯑꯗꯨꯅ ꯑꯩ ꯅꯍꯥꯟꯁꯤ ꯄꯥꯎꯅꯥ ꯕꯖꯥꯔ ꯑꯁ꯭ꯋꯥꯏꯗ ꯑꯃ ꯆꯪꯉꯨꯏ꯫ ꯏꯚꯟ ꯃꯌꯥꯡ ꯗꯨꯀꯥꯟ ꯍꯥꯏꯁꯤ ꯄꯣꯠꯁꯤꯠꯁꯤ ꯐꯖꯅ ꯂꯩꯕꯗ ꯃꯌꯥꯡ ꯗꯨꯀꯥꯟꯁꯤ ꯃꯃꯤꯡ ꯆꯠꯂꯤꯃꯤꯗꯅ, ꯄꯩꯁꯥꯁꯨ ꯐꯖꯅ ꯊꯥꯗꯔꯤꯕ꯫ ꯑꯗꯣ ꯐꯨꯔꯤꯠ ꯑꯃ ꯂꯩꯒꯦꯅ ꯆꯪꯉꯨꯕꯗ ꯍꯥꯏꯔꯛꯑꯦꯕ, ꯍꯧꯖꯤꯛꯇꯤ GSTꯁꯨ ꯆꯥꯎꯅ ꯃꯁꯤ ꯇꯦꯛꯁꯁꯦ ꯂꯧꯔꯛꯑꯕꯅꯤꯅ, ꯑꯗꯒꯤ ꯁꯣꯞꯄꯤꯡ ꯃꯣꯜ ꯃꯌꯥꯝ ꯊꯣꯔꯛꯑꯦꯅ ꯍꯧꯖꯤꯛꯇꯤ꯫ ꯁꯣꯞꯄꯤꯡ ꯃꯣꯜꯁꯤ ꯅꯣꯡꯃꯗ ꯂꯥꯈ 10 20ꯒꯤ ꯃꯊꯛꯇ ꯁꯤꯜꯂꯝꯒꯅꯦꯕ ꯑꯃꯗ꯫ ꯑꯗꯨꯅ ꯄꯩꯁꯥꯁꯤ ꯆꯥꯏꯊꯣꯛꯈ꯭ꯔꯕꯅꯤꯅ ꯃꯣꯏꯗ ꯄꯣꯠꯁꯤ ꯂꯩꯕ ꯂꯥꯛꯇ꯭ꯔꯦꯕ꯫ ꯑꯗꯨꯅ ꯆꯨꯝꯅꯒꯤ ꯐꯥꯎꯔꯀꯥꯟꯗ, ꯂꯝꯕꯤ ꯐꯥꯎꯐꯝ ꯑꯣꯏꯔꯀꯥꯟꯗ, ꯄꯥꯎꯅꯥ ꯕꯖꯥꯔꯁꯤ ꯏꯟꯇꯔꯅꯦꯁꯅꯦꯜ, ꯃꯣꯔꯦ ꯏꯟꯇꯔꯅꯦꯁꯅꯦꯜ ꯃꯥꯔꯀꯦꯠꯀꯁꯨ ꯃꯌꯥꯝ ꯂꯩꯔꯤꯀꯣ꯫ ꯑꯗꯣ ꯃꯣꯏ ꯍꯥꯏ, ꯃꯤꯗꯤ ꯌꯥꯝ ꯆꯠꯂꯦ, ꯑꯗꯣ ꯆꯨꯝꯅꯒꯤ ꯐꯥꯎꯕ ꯈꯛꯇꯅꯤ, ꯌꯦꯡꯉꯝꯕ ꯈꯛꯇꯅꯤ, ꯑꯝꯇ ꯂꯩꯗꯦ ꯍꯥꯏꯔꯦ꯫ ꯑꯗꯨꯅ ꯃꯃꯥꯡꯂꯣꯝꯗ ꯑꯩꯈꯣꯏ ꯗꯨꯀꯥꯟ ꯐꯝꯕꯁꯤꯅ ꯃꯅꯤꯡꯂꯣꯝꯗ ꯌꯦꯡꯕ, ꯃꯅꯤꯡꯂꯣꯝꯗ ꯐꯝꯕꯁꯤꯅ ꯃꯃꯥꯡꯂꯣꯝꯗ ꯌꯦꯡꯅꯗꯅ, ꯉꯁꯥꯏ ꯁꯦꯜꯁꯃꯦꯟ ꯃꯌꯥꯝꯁꯦ ꯌꯦꯡꯅꯗꯅ ꯂꯩꯗꯅ, ꯏꯀꯥꯏꯅꯗꯅ ꯈꯔ ꯑꯃꯗꯤ ꯆꯠꯇ꯭ꯔꯦ ꯍꯥꯏꯔꯦ꯫ ꯍꯥꯏꯗꯤ ꯃꯤꯁꯦ ꯂꯩꯕꯤꯗꯕ ꯍꯥꯏꯇꯥꯔꯦ꯫ ꯑꯗꯨꯅ ꯑꯩꯈꯣꯏꯗꯤ ꯐꯨꯔꯤꯠ ꯑꯣꯏꯅ ꯌꯣꯟꯗ꯭ꯔꯦ, ꯈꯣꯡꯒ꯭ꯔꯥꯎ ꯑꯣꯏꯅ ꯌꯣꯟꯗ꯭ꯔꯦ, ꯗꯨꯀꯥꯟꯁꯤ ꯌꯥꯎꯅ ꯌꯣꯜꯂꯦ ꯍꯥꯏꯕ ꯃꯌꯥꯝ ꯌꯥꯎꯋꯦ꯫ ꯂꯨꯔꯤꯗꯤ ꯑꯣꯜꯇꯔꯅꯦꯇꯤꯞꯁꯤꯅꯦ꯫ ꯌꯦꯁ, ꯑꯩꯈꯣꯏ ꯀꯟꯁꯇ꯭ꯔꯛꯁꯟ ꯁꯦꯛꯇꯔꯁꯦ ꯃꯅꯤꯄꯨꯔꯗꯗꯤ ꯃꯥꯒꯤ ꯁꯥꯔꯚꯤꯁ ꯁꯦꯛꯇꯔꯒꯤ ꯁꯤ ꯑꯩꯈꯣꯏ ꯒ꯭ꯔꯣꯠꯁꯤ ꯃꯅꯤꯄꯨꯔꯒꯤ ꯏꯀꯣꯅꯣꯃꯤꯒꯤ ꯒ꯭ꯔꯣꯠ ꯔꯦꯠ ꯌꯥꯝ ꯋꯥꯡꯉꯤꯁꯦ꯫ ꯌꯥꯝ ꯋꯥꯡꯕ ꯍꯥꯏꯗꯤ ꯃꯥꯒꯤ ꯀꯩꯅꯣꯗꯨꯒꯤ ꯋꯥꯅꯤꯀꯣ, ꯃꯥꯒꯤ ꯆꯠꯂꯤꯕ ꯆꯥꯡꯁꯤꯗ ꯍꯥꯏꯇꯥꯔꯦ꯫ ꯈꯔꯈꯩ ꯋꯥꯡꯖꯔꯤꯁꯦ, ꯃꯁꯤꯒꯤ ꯑꯆꯧꯕ ꯀꯣꯟꯇ꯭ꯔꯤꯕ꯭ꯌꯨꯁꯟꯁꯤ ꯁꯥꯔꯚꯤꯁ ꯁꯦꯛꯇꯔꯅꯤ ꯈꯪꯉꯦ꯫ ꯑꯗꯨꯒꯤ ꯃꯇꯨꯡꯗ ꯀꯟꯁꯇ꯭ꯔꯛꯁꯟꯁꯤꯅꯦ꯫ ꯀꯟꯁꯇ꯭ꯔꯛꯁꯟꯁꯤ ꯇꯁꯦꯡꯅ ꯃꯅꯤꯄꯨꯔꯗ ꯕꯨꯝ ꯊꯣꯛꯏꯔꯦ꯫ ꯑꯗ ꯃꯁꯤꯗ, ꯃꯁꯤꯅ ꯀꯥꯟꯅꯕ ꯗꯥꯏꯔꯦꯛꯂꯤ ꯑꯣꯔ ꯏꯟꯗꯥꯏꯔꯦꯛꯂꯤ ꯀꯥꯟꯅꯕ ꯐꯪꯍꯜꯂꯤꯕꯁꯤꯡꯁꯤꯒꯤ ꯃꯔꯛꯁꯤꯗꯩꯗ ꯍꯥꯏꯔꯤꯕ ꯁꯤꯟꯃꯤꯁꯤꯡꯁꯤꯁꯨ ꯑꯃꯅꯦ꯫ ꯑꯗꯨꯅ ꯍꯥꯏꯔꯤꯕ ꯁꯤꯟꯃꯤꯁꯤꯡꯁꯤꯒꯤ ꯃꯥꯒꯤ ꯂꯤꯚꯂꯤꯍꯨꯗꯁꯦ ꯀꯃꯥꯏꯅ ꯑꯩꯈꯣꯏ ꯄ꯭ꯔꯣꯇꯦꯛ ꯇꯧꯒꯗꯒꯦ, ꯀꯃꯥꯏꯅ ꯀꯟꯒꯗꯒꯦ ꯍꯥꯏꯁꯤ, ꯃꯁꯤꯁꯨ ꯄꯨꯛꯅꯤꯡꯗ ꯋꯥꯈꯜꯁꯤ ꯊꯝꯕꯤꯒꯗꯕꯅꯦꯕ꯫ ꯅꯠꯇ꯭ꯔꯒꯗꯤ ꯃꯈꯣꯏ ꯑꯣꯜꯇꯔꯅꯦꯇꯤꯚ ꯖꯣꯕ ꯐꯪꯗ꯭ꯔꯒꯗꯤ ꯀꯔꯤ ꯊꯣꯛꯂꯛꯄ ꯌꯥꯒꯦꯁꯦ ꯑꯩꯈꯣꯏ ꯃꯨꯟꯅ ꯈꯟꯒꯗꯕꯅꯦꯕ꯫ ꯉꯁꯤ ꯑꯩꯈꯣꯏ ꯃꯅꯤꯄꯨꯔꯗ ꯉꯁꯥꯏꯒꯤ ꯍꯧꯖꯤꯛꯁꯤ ꯀꯔꯤ ꯍꯥꯏꯅꯤ, ꯃꯣꯗꯔꯟ ꯁ꯭ꯂꯦꯕꯔꯤꯅ, ꯃꯣꯗꯔꯟ ꯁ꯭ꯂꯦꯕꯔꯤꯒꯤ ꯃꯑꯣꯡ ꯑꯃ ꯂꯥꯛꯏꯕ꯫ ꯍꯥꯏꯗꯤ ꯈꯨꯠꯁꯨꯃꯟꯁꯦ ꯑꯗꯨꯛꯀꯤ ꯃꯇꯤꯛ ꯄꯤꯛꯄ, ꯑꯗꯨꯒ ꯃꯉꯣꯟꯗ ꯄꯤꯔꯤꯕ ꯊꯕꯛ ꯋꯥꯛꯂꯣꯗꯁꯤꯗꯤ ꯑꯗꯨꯛꯀꯤ ꯃꯇꯤꯛ ꯌꯥꯝꯕ꯫ ꯑꯗꯨꯒꯤ ꯃꯅꯨꯡꯗ ꯅꯨꯄꯤꯁꯤꯡꯁꯤꯅ ꯑꯃꯨꯛꯀ ꯍꯦꯜꯂꯦ꯫ ꯃꯣꯏꯗ ꯑꯩꯈꯣꯏꯒꯤ ꯋꯦꯖꯀꯤ, ꯀꯔꯤ ꯍꯥꯏꯅꯤ, ꯃꯦꯜꯒ ꯐꯤꯃꯦꯜꯒ ꯌꯦꯡꯅꯕ ꯃꯇꯝꯗꯁꯨ ꯋꯦꯖ ꯒꯦꯞꯁꯤ ꯌꯥꯝ ꯂꯩꯗꯅ, ꯑꯦꯛꯁꯄ꯭ꯂꯣꯏꯇꯦꯁꯟꯁꯦ ꯃꯣꯏꯗ ꯌꯥꯝ ꯍꯦꯟꯅ ꯇꯧꯕꯤꯕ꯫ ꯑꯗꯨꯅ ꯐꯦꯃꯤꯅꯥꯏꯖꯦꯁꯟ ꯑꯣꯐ ꯄꯣꯚꯔꯇꯤ ꯀꯥ ꯍꯥꯏꯅ ꯍꯧꯖꯤꯛ ꯇꯧꯔꯛꯏꯁꯦ꯫ ꯑꯗꯨꯅ ꯈꯨꯠꯁꯨꯃꯟ ꯁꯤꯁꯨ ꯌꯥꯝ ꯃꯔꯨ ꯑꯣꯏ, ꯑꯗꯒꯤ ꯂꯤꯚꯂꯤꯍꯨꯗ, ꯃꯥꯒꯤ ꯁꯤꯒꯤ ꯑꯣꯜꯇꯔꯅꯦꯇꯤꯚ ꯖꯣꯕ ꯁꯤ ꯌꯥꯝ ꯃꯔꯨ ꯑꯣꯏ꯫ ꯁ꯭ꯋꯥꯏꯁꯤꯗꯤ ꯑꯩꯈꯣꯏꯒꯤ ꯁꯔꯀꯥꯔꯅꯁꯨ, ꯂꯩꯉꯥꯛꯅꯁꯨ, ꯑꯗꯨꯅꯅꯦ ꯑꯩꯈꯣꯏꯅ ꯂꯩꯉꯥꯛ ꯑꯃ ꯌꯦꯡꯕ ꯃꯇꯝꯗ ꯑꯩꯈꯣꯏꯅ ꯎꯔꯤꯁꯤ ꯃꯁꯤ ꯁꯤꯟꯃꯤꯁꯤꯒꯤꯗꯃꯛꯇ ꯑꯩꯈꯣꯏ ꯃꯁꯤ ꯈꯟꯕ ꯂꯩꯉꯥꯛꯂꯥ, ꯅꯠꯇ꯭ꯔꯒꯅ ꯃꯁꯤ ꯀꯣꯔꯄꯣꯔꯦꯠꯀꯤ ꯈꯟꯕ ꯂꯩꯉꯥꯛꯂꯥ ꯀꯥꯏꯅ ꯑꯩꯈꯣꯏꯅ ꯍꯥꯏꯔꯤꯁꯦ꯫ ꯃꯁꯤꯅ ꯃꯔꯝ ꯑꯣꯏꯗꯅ ꯃꯣꯏ ꯊꯕꯛꯇꯨꯗꯤ ꯐꯪꯉꯔꯣꯏ꯫ ꯑꯃꯔꯣꯝꯗ ꯕ꯭ꯂꯦꯛ ꯃꯥꯔꯀꯦꯠ ꯇꯧꯕ, ꯑꯗꯒꯤ ꯁ꯭ꯃꯒ꯭ꯂꯤꯡ ꯇꯧꯕ ꯁ꯭ꯃꯒ꯭ꯂꯔ ꯃꯌꯥꯝꯁꯤ ꯑꯣꯏꯅꯗꯤ ꯃꯣꯏ ꯑꯣꯏꯅ, ꯀꯔꯤ ꯍꯥꯏꯅꯤ, ꯃꯣꯏꯒꯤ ꯍꯦꯚꯟ ꯑꯃ ꯑꯣꯏꯕꯒꯤ ꯄꯣꯠ ꯑꯃꯁꯨ ꯂꯥꯛꯄ ꯌꯥꯏꯑꯕ꯫ ꯑꯗꯨꯅ ꯄꯨꯝꯅꯃꯛꯁꯤ ꯌꯦꯡꯕꯤꯔꯀꯥꯟꯗ ꯃꯥꯒꯤ ꯂꯩꯉꯥꯛꯅ ꯃꯁꯤꯒꯤ ꯃꯥꯒꯤ ꯄꯣꯂꯤꯁꯤꯗ ꯃꯁꯤ ꯔꯤꯐ꯭ꯂꯦꯛ ꯇꯧꯍꯟꯕꯤꯗꯅ ꯃꯗꯨꯒꯤ ꯑꯈꯟꯅꯕ ꯃꯤ ꯑꯃ ꯃꯣꯏ ꯆꯪꯕꯁꯦ ꯑꯩ ꯌꯥꯝ ꯊꯨꯅ ꯑꯔꯖꯦꯟꯠꯅꯦꯅ ꯑꯩ ꯊꯝꯖꯅꯤꯡꯉꯤ꯫ ꯃꯈꯥ ꯇꯥꯅ ꯂꯥꯛꯆꯅꯤꯡꯉꯤꯁꯦ ꯑꯣꯖꯥ, ꯃꯔꯨꯑꯣꯏꯅ ꯅꯍꯥꯔꯣꯜꯒꯤ ꯊꯧꯗꯥꯡꯗ, ꯅꯥꯒꯥ ꯄꯣꯂꯤꯇꯤꯀꯦꯜ ꯏꯁꯨ ꯆꯍꯤ ꯑꯁꯤꯗ ꯋꯥꯔꯦꯞꯁꯤꯡ ꯄꯨꯔꯛꯄ ꯌꯥꯏ ꯍꯥꯏꯕ ꯑꯩꯈꯣꯏꯒꯤ ꯄꯤ.ꯕꯤ. ꯑꯥꯆꯥꯔꯌ, ꯍꯧꯖꯤꯛ ꯍꯧꯖꯤꯛ ꯃꯅꯤꯄꯨꯔꯒꯤ ꯒꯚꯔꯅꯔ ꯏꯟꯆꯥꯔꯖ ꯑꯣꯏꯅ ꯄꯨꯔꯤꯕ, ꯑꯗꯨꯒ ꯍꯥꯟꯅ ꯅꯥꯒꯥꯂꯦꯟꯒꯤ ꯑꯣꯏꯔꯝꯕ, ꯑꯗꯨ ꯆꯩꯔꯛꯁꯤꯗ ꯑꯃꯨꯛ ꯑꯩꯈꯣꯏ ꯄꯤ.ꯕꯤ. ꯑꯥꯆꯥꯔꯌꯁꯤ ꯀꯔꯤ ꯑꯣꯏꯒꯗꯒꯦ ꯍꯥꯏꯕꯁꯨ ꯑꯃꯨꯛ ꯈꯪꯕ ꯉꯝꯗ꯭ꯔꯤ꯫ ꯃꯔꯨꯑꯣꯏꯅ ꯍꯧꯖꯤꯛ ꯑꯥꯔ.ꯑꯦꯟ. ꯔꯕꯤ ꯍꯥꯟꯅ ꯏꯟꯇꯔꯂꯣꯀꯨꯇꯔ ꯑꯣꯏꯔꯝꯕꯁꯤ ꯑꯩꯈꯣꯏ ꯅꯥꯒꯥꯂꯦꯟꯒꯤ ꯒꯚꯔꯅꯔ ꯑꯣꯏꯅ ꯑꯩꯈꯣꯏ ꯑꯄꯣꯏꯟ ꯇꯧꯈ꯭ꯔꯦ꯫ ꯑꯗꯣ ꯃꯥ ꯋꯥꯁꯛ ꯂꯧꯔꯒ ꯃꯥ ꯊꯕꯛ ꯄꯥꯏꯕ ꯍꯧꯔꯅꯤ꯫ ꯑꯗꯨꯅ ꯅꯥꯒꯥꯂꯦꯟꯗ ꯀꯨꯏꯅ ꯑꯗꯨꯝ ꯑꯩꯈꯣꯏꯒꯤ ꯒꯚꯔꯅꯔ ꯑꯣꯏꯔꯝꯃꯕ ꯑꯩꯈꯣꯏ ꯄꯤ.ꯕꯤ. ꯑꯥꯆꯥꯔꯌꯅ ꯉꯁꯤ ꯐꯣꯡꯗꯣꯛꯄ, ꯃꯤꯗꯤꯌꯥꯗ ꯐꯣꯡꯗꯣꯛꯄ ꯉꯁꯤ ꯅꯍꯥꯔꯣꯜ ꯊꯧꯗꯥꯡꯁꯨ ꯌꯥꯎꯔꯦ꯫ ꯅꯥꯒꯥꯒꯤ ꯏꯁꯨꯁꯤ ꯂꯣꯏꯔꯛꯑꯅꯤ, ꯂꯣꯏꯔꯛꯑꯅꯤ ꯍꯥꯏꯕ ꯑꯁꯤ ꯑꯗꯨꯝ ꯉꯥꯡꯅꯔꯒ ꯂꯥꯛꯄꯅꯤ꯫ ꯑꯃꯔꯣꯝꯗ ꯅꯥꯒꯥ ꯏꯁꯨ ꯂꯣꯏꯗ꯭ꯔꯤꯉꯩꯗ ꯑꯩꯈꯣꯏ ꯀꯨꯀꯤꯒꯤ ꯏꯁꯨ ꯍꯥꯟꯅ ꯂꯣꯏꯁꯤꯟꯒꯅꯤ ꯍꯥꯏꯕ ꯑꯗꯨꯝꯕ ꯆꯌꯦꯠꯅꯕ, ꯑꯋꯣꯛ ꯑꯊꯣꯝ ꯇꯧꯅꯕꯒꯤ ꯋꯥꯐꯝꯁꯤ ꯂꯩꯔꯤꯕꯅꯤ꯫ ꯁꯤꯗ ꯑꯩꯈꯣꯏꯒꯤ ꯍꯧꯖꯤꯛ ꯍꯧꯖꯤꯛꯁꯨ ꯏꯟꯆꯥꯔꯖ ꯑꯣꯏꯅ ꯄꯨꯔꯤꯕ ꯄꯤ.ꯕꯤ. ꯑꯥꯆꯥꯔꯌꯅ ꯐꯣꯡꯗꯣꯛꯏꯕ ꯋꯥꯐꯝꯁꯦ ꯁꯤꯒ, ꯑꯗꯨꯒ ꯍꯟꯗꯛꯇ ꯑꯃꯨꯛ ꯚꯥꯔꯠ ꯁꯔꯀꯥꯔꯅ ꯑꯥꯔ.ꯑꯦꯟ. ꯔꯕꯤꯕꯨ ꯏꯟꯇꯔꯂꯣꯀꯨꯇꯔ ꯑꯣꯏꯅ ꯍꯥꯞꯆꯤꯜꯂꯛꯄ, ꯑꯩꯈꯣꯏꯒꯤ ꯏꯟꯇꯔꯂꯣꯀꯨꯇꯔꯁꯤ ꯒꯚꯔꯅꯔ ꯑꯣꯏꯅ ꯍꯥꯞꯆꯤꯜꯂꯛꯄꯁꯦ, ꯑꯅꯤꯁꯦ ꯇꯨꯁꯟꯅꯔꯀꯥꯟꯗ ꯑꯣꯖꯥꯒꯤ ꯃꯤꯠꯌꯦꯡꯁꯦ ꯀꯗꯥꯏꯗ? ꯒꯚꯔꯅꯔ ꯍꯥꯞꯄ ꯍꯥꯞꯇꯕꯗꯨꯃꯗꯤ, ꯃꯗꯨꯃꯗꯤ ꯑꯩꯗꯤ ꯏꯁꯨꯅꯦꯅ ꯂꯧꯗ꯭ꯔꯦ꯫ ꯍꯥꯏꯗꯤ ꯒꯚꯔꯅꯔ ꯍꯥꯏꯁꯤ ꯃꯥꯏ ꯄꯣꯖꯤꯁꯟꯗꯨ ꯑꯩꯈꯣꯏꯅ ꯔꯦꯁꯄꯦꯛ ꯇꯧꯕ, ꯌꯥꯝ ꯋꯥꯡꯅ ꯊꯝꯕꯩ ꯋꯥꯅꯤ, ꯃꯥꯏ ꯔꯣꯜ ꯀꯩꯁꯨ ꯂꯩꯇꯦ꯫ ꯑꯗꯨꯅ ꯀꯅꯥꯒꯨꯝꯕ ꯀꯔꯤ, ꯃꯐꯝ ꯈꯔꯗꯗꯤ, ꯁ꯭ꯇꯦꯠ ꯈꯔꯗꯗꯤ ꯒꯚꯔꯅꯔꯒꯤ ꯐꯝꯁꯤ ꯃꯁꯤ ꯂꯩꯍꯟꯕꯤꯔꯒꯅꯨ ꯍꯥꯏꯗꯅ ꯗꯤꯃꯥꯟ ꯇꯧꯋꯦꯕ꯫ ꯍꯥꯏꯗꯤ ꯁꯦꯟꯇ꯭ꯔꯦꯜ ꯁ꯭ꯇꯦꯠꯀꯤ ꯔꯤꯂꯦꯁꯟꯗ ꯒꯚꯔꯅꯔꯒꯤ ꯔꯣꯜꯁꯤ ꯌꯥꯝ ꯍꯦꯟꯅ ꯂꯩꯇꯕ꯫ ꯍꯥꯏꯗꯤ ꯆꯨꯝꯅ ꯈꯛꯀꯤ ꯖꯁ ꯅꯦꯝꯁꯦꯛ ꯑꯣꯏꯅ ꯔꯤꯄ꯭ꯔꯖꯦꯟ ꯇꯧꯕꯒꯤ ꯋꯥꯅꯦꯕ꯫ ꯑꯗꯨꯅ ꯃꯗꯨ ꯌꯥꯝꯅ ꯕꯤꯒ ꯅ꯭ꯌꯨꯁꯅꯦꯅ ꯑꯩꯗꯤ ꯂꯧꯗꯦꯕ꯫ ꯑꯗꯨꯒ ꯅꯥꯒꯥꯒꯤ ꯁꯣꯂꯨꯁꯟꯒꯤ, ꯄ꯭ꯔꯣꯕ꯭ꯂꯦꯝꯁꯤꯒꯤ ꯁꯣꯂꯨꯁꯟꯒꯤ ꯃꯇꯥꯡꯁꯤꯗ ꯆꯨꯝꯃꯤ, ꯑꯩꯈꯣꯏ ꯁꯤꯒꯤ ꯄ꯭ꯔꯣꯕ꯭ꯂꯦꯝꯁꯦ ꯀꯨꯏꯔꯦ꯫ ꯑꯗꯨꯒ ꯁꯣꯂꯨꯁꯟ ꯉꯝꯗ꯭ꯔꯤꯁꯦ, ꯃꯁꯤꯒꯤ ꯃꯔꯨꯑꯣꯏꯕ ꯃꯦꯟ ꯔꯤꯖꯟꯗꯤ ꯑꯩꯒꯤ ꯋꯥꯈꯜꯗꯗꯤ, ꯑꯩꯉꯣꯟꯗ ꯐꯥꯎꯖꯕꯅꯤꯀꯣ, ꯃꯥꯒꯤ ꯏꯊꯅꯤꯛꯀꯤ ꯑꯣꯏꯕ ꯀꯝꯃꯨꯅꯤꯇꯤ ꯕꯦꯁ ꯄ꯭ꯔꯣꯕ꯭ꯂꯦꯝꯁꯦ, ꯄꯣꯂꯤꯇꯤꯀꯦꯜ ꯄ꯭ꯔꯣꯕ꯭ꯂꯦꯝꯁꯤ ꯀꯝꯃꯨꯅꯤꯇꯤ ꯕꯦꯁ ꯁꯣꯂꯨꯁꯟꯅ ꯃꯁꯤ ꯄꯨꯔꯛꯅꯕ ꯍꯣꯠꯅꯕ ꯃꯇꯝꯗ, ꯃꯗꯨꯅ ꯑꯩꯈꯣꯏꯒꯤ ꯀꯔꯤ ꯍꯥꯏꯅꯤ, ꯔꯤꯖꯜ ꯑꯣꯔꯤꯌꯦꯟꯇꯦꯠ ꯑꯣꯏꯕ ꯐꯣꯜ, ꯑꯐꯕ ꯐꯣꯜ ꯂꯥꯛꯄꯒꯤ ꯃꯍꯨꯠꯇ ꯃꯁꯤꯅ ꯍꯦꯟꯅ ꯃꯜꯇꯤꯄ꯭ꯂꯥꯏ ꯇꯧꯕ, ꯅꯦꯒꯦꯇꯤꯞ ꯃꯜꯇꯤꯄ꯭ꯂꯥꯏ ꯑꯣꯏꯕꯒꯤ ꯄꯣꯠ ꯂꯩꯇꯕꯗꯤ ꯅꯠꯇꯦ꯫ ꯍꯥꯏꯗꯤ ꯀꯝꯃꯨꯅꯤꯇꯤ ꯃꯁꯤꯡ ꯑꯉꯛꯄ ꯐꯪꯅ ꯂꯩꯕ, ꯍꯥꯏꯗꯤ ꯏꯟꯗꯤꯌꯥꯁꯤ ꯍꯥꯏꯗꯤ ꯔꯤꯂꯤꯖꯟꯁꯨ ꯃꯁꯤꯡ ꯌꯥꯝꯃꯤ, ꯑꯗꯩ ꯀꯜꯆꯔ ꯃꯁꯤꯡ ꯌꯥꯝꯃꯤ, ꯏꯊꯅꯤꯛ ꯒ꯭ꯔꯨꯞ ꯃꯁꯤꯡ ꯌꯥꯝꯃꯦ꯫ ꯑꯗꯨꯅ ꯀꯅꯥꯒꯨꯝꯕ ꯄꯥꯔꯇꯤꯀꯨꯂꯔ ꯀꯝꯃꯨꯅꯤꯇꯤ ꯑꯃꯒꯤ ꯃꯥꯒꯤ ꯄ꯭ꯔꯣꯕ꯭ꯂꯦꯝꯁꯤ ꯁꯣꯜꯕ ꯇꯧꯅꯕ ꯍꯣꯠꯅꯕꯗ ꯉꯁꯥꯏꯒꯤ ꯃꯁꯤꯒꯤ ꯄ꯭ꯔꯣꯕ꯭ꯂꯦꯝ ꯃꯌꯥꯝ ꯊꯣꯛꯂꯛꯑꯦꯕ꯫ ꯑꯗꯨꯅ ꯆꯞ ꯃꯥꯟꯅꯕ ꯑꯩꯈꯣꯏꯒꯤ ꯑꯦꯁꯔꯁꯟꯁꯦ, ꯑꯩꯒꯤ ꯀꯝꯃꯨꯅꯤꯇꯤꯅ, ꯃꯥꯒꯤ ꯀꯝꯃꯨꯅꯤꯇꯤꯅ ꯑꯗꯨ ꯇꯧꯗꯧꯔꯕꯗꯤ ꯑꯩꯒꯤ ꯀꯝꯃꯨꯅꯤꯇꯤꯅꯁꯨ ꯇꯧꯒꯗꯕꯅꯤ꯫ ꯍꯥꯏꯗꯤ ꯀꯝꯃꯨꯅꯤꯇꯤꯒꯤ ꯑꯣꯏꯕ ꯇꯣꯉꯥꯟ ꯇꯣꯉꯥꯟꯕ ꯑꯥꯏꯗꯦꯟꯇꯤꯇꯤꯒꯤ ꯑꯦꯁꯔꯁꯟ ꯑꯃ, ꯃꯁꯤ ꯇꯧꯔꯛꯄ ꯍꯥꯏꯁꯤ ꯆꯠꯂꯤꯕ ꯂꯝꯕꯤꯗꯨꯗ ꯌꯥꯎꯖꯕ, ꯆꯠꯂꯤꯕ ꯂꯝꯕꯤꯗꯨꯗ ꯌꯥꯎꯖꯕ ꯄꯣꯠꯅꯦꯕ꯫ ꯑꯗꯨꯅ ꯃꯁꯤꯗ ꯑꯩꯅ ꯍꯥꯏꯖꯕ ꯂꯝꯕꯤꯁꯦ, ꯃꯁꯤ ꯎꯗꯣꯔꯤꯁꯤ ꯁꯤꯅꯔꯤ ꯅꯠꯇꯦ, ꯁꯤꯃꯤꯇ꯭ꯔꯤꯅꯤ ꯍꯥꯏꯖꯔꯤꯁꯦ꯫ ꯍꯥꯏꯗꯤ ꯀꯝꯃꯨꯅꯤꯇꯤꯒꯤ ꯄꯣꯠꯁꯦ꯫ ꯑꯗꯨꯅ ꯁꯤ ꯄꯤꯄꯜꯒꯤ ꯑꯣꯏꯕ ꯄ꯭ꯔꯣꯕ꯭ꯂꯦꯝꯗ ꯄꯤꯄꯜꯒꯤ ꯑꯣꯏꯕ ꯁꯣꯂꯨꯁꯟ ꯑꯣꯏꯔꯒꯗꯤ, ꯃꯗꯨꯗꯤ ꯈꯨꯗꯛꯇ ꯁꯣꯂꯨꯁꯟ ꯇꯧꯕꯗ ꯄ꯭ꯔꯣꯕ꯭ꯂꯦꯝ ꯂꯩꯔꯣꯏꯕ꯫ ꯑꯗꯣ ꯀꯝꯃꯨꯅꯤꯇꯤꯒꯤ ꯕꯦꯁꯀꯤ, ꯃꯁꯤꯃꯗꯤ ꯏꯊꯅꯤꯛ ꯕꯦꯁꯀꯤ ꯁꯣꯂꯨꯁꯟ, ꯏꯊꯅꯤꯛ ꯕꯦꯁꯀꯤ ꯄ꯭ꯔꯣꯕ꯭ꯂꯦꯝꯁꯦ, ꯃꯁꯤꯗꯤ ꯁꯣꯂꯨꯁꯟ ꯌꯥꯝ ꯋꯥꯕ ꯄꯣꯠ ꯑꯃꯅꯦꯕ꯫ ꯑꯗꯨꯅ ꯃꯗꯨꯅꯅꯦ ꯑꯩꯈꯣꯏ ꯃꯁꯤ ꯁꯥꯡꯊꯗꯅ ꯁꯨꯝ ꯂꯩꯔꯤꯁꯦ꯫ ꯑꯗꯩ ꯗꯤꯃꯥꯟꯗꯁꯨ ꯑꯩꯈꯣꯏ ꯑꯗꯨꯝ ꯈꯪꯉꯦ ꯀꯔꯝꯕ ꯃꯈꯜꯒꯤ ꯗꯤꯃꯥꯟ ꯇꯧꯔꯤ, ꯑꯗꯩ ꯀꯃꯥꯏꯅ ꯇꯧꯅ ꯁꯣꯜꯕ ꯇꯧꯅꯕ ꯍꯣꯠꯅꯔꯤ꯫ ꯑꯗꯨꯅ ꯂꯝꯕꯤꯁꯤꯗ ꯑꯗꯨꯝ ꯑꯩ ꯀ꯭ꯔꯥꯏꯁꯤꯁ ꯔꯤꯗꯟ ꯑꯣꯏꯕ ꯂꯝꯕꯤ ꯑꯃꯅꯦ꯫ ꯑꯗꯨꯅ ꯄꯤꯄꯜ ꯑꯣꯔꯤꯌꯦꯟꯇꯦꯠ ꯑꯣꯏꯅ, ꯑꯗꯒꯤ ꯄꯤꯄꯜꯒ ꯃꯔꯤ ꯂꯩꯅꯕ ꯑꯣꯏꯅ ꯑꯣꯏꯔꯒꯗꯤ, ꯏꯊꯅꯤꯛ ꯕꯦꯁ ꯅꯠꯇꯕ, ꯑꯗꯨ ꯑꯣꯏꯔꯒꯗꯤ ꯁꯣꯂꯨꯁꯟꯁꯤ ꯊꯨꯒꯗꯕꯅꯦꯕ꯫ ꯑꯗꯨꯅ ꯃꯁꯤ ꯑꯗꯨꯝ ꯑꯩꯈꯣꯏ ꯋꯥꯍꯩ ꯑꯣꯏꯅ ꯑꯗꯨꯝ ꯃꯁꯤ ꯂꯣꯏꯁꯤꯜꯂꯅꯤ, ꯂꯣꯏꯁꯤꯜꯂꯅꯤ ꯍꯥꯏꯔꯒ ꯂꯩꯁꯥꯡꯁꯤꯅ ꯑꯗꯨꯝ ꯑꯩꯈꯣꯏ ꯂꯣꯏꯕ ꯉꯝꯗꯅ ꯂꯩꯔꯤꯁꯦ, ꯃꯁꯤ ꯑꯩꯗꯤ ꯁꯤꯅꯅꯦꯅ ꯈꯜꯂꯦ꯫ ꯑꯩ ꯃꯈꯥ ꯇꯥꯅ ꯂꯥꯛꯆꯅꯤꯡꯉꯤꯁꯦ ꯑꯩꯈꯣꯏ ꯁꯅꯥ ꯂꯩꯕꯥꯛ ꯄꯥꯎꯆꯦꯗ ꯌꯥꯝ ꯃꯔꯨ ꯑꯣꯏꯕ ꯍꯥꯏꯕ ꯇꯥꯔꯦ, ꯑꯩꯈꯣꯏ ꯖꯤꯔꯤ ꯏꯝꯐꯥꯜ ꯔꯦꯜ ꯂꯝꯕꯤꯁꯤ ꯀꯔꯝꯕ ꯃꯇꯝꯗ ꯁꯦꯝꯕ ꯂꯣꯏꯒꯗꯒꯦ ꯍꯥꯏꯕ ꯉꯝꯅꯗ꯭ꯔꯦ꯫ ꯃꯔꯨꯑꯣꯏꯅ ꯃꯤꯅꯤꯁꯇ꯭ꯔꯤꯅ ꯊꯥ 6 ꯁꯦꯜ ꯊꯥꯗꯔꯛꯇ꯭ꯔꯕꯗꯒꯤ ꯑꯩꯈꯣꯏ ꯀꯟꯇ꯭ꯔꯦꯛꯇꯔꯁꯤꯡꯅ ꯊꯕꯛ ꯁꯨꯕ ꯂꯦꯞꯅꯈ꯭ꯔꯦ ꯍꯥꯏꯕ ꯄꯥꯎꯁꯤ ꯌꯥꯝ ꯆꯥꯎꯅ ꯁꯅꯥ ꯂꯩꯕꯥꯛ ꯐꯣꯡꯉꯤ꯫ ꯑꯣꯖꯥ, ꯃꯔꯨꯑꯣꯏꯅ ꯑꯩꯈꯣꯏ ꯔꯦꯜꯋꯦꯁꯤ ꯌꯧꯔꯛꯑꯅꯤ, ꯌꯧꯔꯛꯑꯅꯤ ꯍꯥꯏꯕꯁꯤꯡꯕ ꯃꯥꯒꯤ ꯇꯥꯔꯒꯦꯠ ꯗꯦꯠꯁꯤ ꯊꯥꯔ ꯊꯥꯔꯒ ꯂꯥꯛꯄꯅꯤ, ꯑꯗꯨꯕꯨ ꯃꯁꯤ ꯑꯗꯨꯝ ꯑꯩꯈꯣꯏꯒꯤ ꯃꯇꯝ ꯆꯥꯅ ꯑꯗꯨꯝ ꯇꯧꯕ ꯉꯝꯗꯕ ꯍꯥꯏꯔꯨꯔꯒ ꯑꯩꯈꯣꯏ ꯃꯅꯤꯄꯨꯔꯗ ꯑꯗꯨꯝ ꯕꯟ ꯕ꯭ꯂꯣꯀꯦꯠ ꯂꯩꯕ ꯃꯌꯥꯝ ꯑꯃ ꯂꯩꯕ, ꯑꯗꯒꯤ ꯏꯚꯟ ꯍꯧꯖꯤꯛ ꯃꯌꯥꯝꯁꯦ ꯑꯦꯅꯤ ꯗꯤꯃꯥꯟ ꯑꯃ ꯇꯧꯔꯒꯁꯨ ꯔꯦꯜꯋꯦꯒꯤ ꯁꯥꯔꯤꯕꯁꯦ ꯊꯤꯡꯖꯤꯟꯕꯒꯨꯝꯕ, ꯑꯗꯒꯤ ꯃꯤꯒꯤ ꯁꯤꯟꯃꯤꯁꯤꯡ ꯐꯥꯕ, ꯏꯟꯖꯤꯅꯤꯌꯥꯔ ꯐꯥꯕ, ꯀꯤꯗꯅꯦꯞ ꯇꯧꯕ, ꯁꯤꯒꯨꯝꯕ ꯃꯌꯥꯝ ꯊꯣꯛꯏ꯫ ꯃꯁꯤ ꯀꯃꯥꯏꯅ ꯇꯧꯗꯅ ꯁꯨꯝ ꯃꯥꯒꯤ ꯁꯤꯒꯤ ꯐꯤꯕꯝ ꯁꯨꯝ ꯆꯠꯂꯒꯗꯤ ꯑꯩꯈꯣꯏꯒꯤ ꯆꯥꯎꯈꯠ ꯂꯝꯖꯦꯟꯁꯦ ꯁꯨꯝ ꯁꯤꯟꯊꯔꯛꯄ ꯇꯥꯕꯅꯤ꯫ ꯁ꯭ꯋꯥꯏꯁꯤꯗ ꯀꯔꯤ ꯍꯥꯏꯕꯤꯅꯤꯡꯕ ꯂꯩꯕ? ꯑꯗꯩ ꯃꯁꯤꯒꯨꯝꯕꯁꯤꯅ ꯑꯩꯈꯣꯏꯒꯤ ꯃꯦꯟ ꯏꯁꯨ ꯑꯣꯏꯔꯀꯥꯟꯗ, ꯍꯥꯏꯗꯤ ꯀꯅꯦꯛꯇꯤꯕꯤꯇꯤꯁꯦ ꯌꯥꯝ ꯃꯔꯨ ꯑꯣꯏꯗꯅ, ꯁꯤꯅ ꯃꯥꯗꯔ ꯑꯣꯐ the issue ꯑꯣꯏꯔꯀꯥꯟꯗ, ꯃꯅꯤꯄꯨꯔꯁꯤꯗ ꯂꯩꯔꯤꯕ ꯑꯩꯈꯣꯏꯒꯤ ꯄꯣꯂꯤꯇꯤꯀꯦꯜ ꯄꯥꯔꯇꯤꯁꯤꯡ, ꯑꯗꯒꯤ ꯂꯩꯔꯤꯕ ꯁꯤꯚꯤꯜ ꯁꯣꯁꯥꯏꯇꯤ ꯑꯣꯏꯅ ꯁꯤꯅ ꯑꯣꯏꯅ ꯑꯣꯏꯒꯗꯕꯁꯦ, ꯑꯇꯣꯞꯄ ꯏꯁꯨ ꯃꯌꯥꯝꯁꯤꯗ ꯃꯅꯨꯡꯒꯤ ꯃꯨꯛꯅꯕ, ꯏꯟꯇꯔꯅꯦꯜꯒꯤ ꯃꯨꯛꯅꯕ, ꯁꯤꯒꯨꯝꯕ ꯃꯌꯥꯝꯁꯤꯅ ꯑꯣꯏ ꯂꯩꯔꯦ꯫ ꯑꯗꯨꯅ ꯑꯩꯅ ꯍꯦꯛ ꯍꯦꯛ ꯇꯣꯏꯅ ꯍꯥꯏꯖꯔꯤꯗꯣ, ꯃꯅꯤꯄꯨꯔꯒꯤ ꯕꯦꯁꯤꯛ ꯑꯣꯏꯕ ꯃꯤꯌꯥꯝꯁꯤꯒꯤ ꯄ꯭ꯔꯣꯕ꯭ꯂꯦꯝ, ꯑꯗꯒꯤ ꯁ꯭ꯇꯦꯠꯁꯤꯒꯤ ꯄ꯭ꯔꯣꯕ꯭ꯂꯦꯝ, ꯁꯤ ꯃꯌꯥꯝꯁꯤ ꯄꯨꯔꯀꯥꯟꯗ ꯑꯗꯩ ꯍꯧꯖꯤꯛ 7Pꯒꯤ ꯋꯥ ꯂꯥꯛꯏ꯫ ꯑꯗꯩ ꯄꯦꯟꯗꯕ ꯃꯌꯥꯝ ꯑꯃ ꯂꯥꯛꯏꯕ꯫ ꯍꯥꯏꯗꯤ 7P ꯑꯣꯏꯅ ꯄꯤꯒꯗꯧꯕꯗ 5th Pay ꯄꯤꯕꯤꯔꯦ ꯍꯥꯏꯕꯅꯆꯤꯡꯕ꯫ ꯑꯗꯨꯅ ꯉꯁꯥꯏ ꯂꯥꯎꯊꯣꯔꯛꯄꯗꯗꯤ ꯑꯁꯦ ꯗꯤꯟ, ꯑꯗꯨꯒ ꯌꯦꯡꯉꯨꯀꯥꯟꯗꯗꯤ, ꯀꯨꯞꯅ ꯌꯦꯡꯉꯨꯀꯥꯟꯗ, ꯃꯥꯏꯀ꯭ꯔꯣꯁꯀꯣꯞ ꯊꯥꯟꯅ ꯌꯦꯡꯉꯨꯀꯥꯟꯗꯗꯤ ꯗꯁꯥ ꯗꯤꯟ ꯑꯣꯏꯔꯝꯃꯦ ꯀꯥꯏꯅ ꯍꯧꯖꯤꯛ ꯏꯝꯄ꯭ꯂꯣꯌꯤ ꯃꯌꯥꯝꯁꯦ ꯍꯧꯒꯠꯂꯛꯏꯗꯅꯀꯣ꯫ ꯁꯨꯝꯕ ꯃꯌꯥꯝꯁꯤꯒꯤ ꯏꯁꯨ ꯃꯌꯥꯝꯁꯤ ꯄꯨꯗꯅ ꯃꯈꯣꯏ ꯃꯌꯥꯝꯁꯤ ꯀꯣꯛ ꯆꯨꯡꯁꯤꯟꯅꯗꯅ ꯑꯩꯈꯣꯏꯒꯤ ꯃꯤꯌꯥꯝꯒꯤ ꯃꯤꯍꯨꯠ ꯑꯣꯏꯔꯤꯕꯁꯤꯡꯁꯤꯅ ꯗꯦꯜꯂꯤꯗ ꯊꯣꯝꯖꯤꯟꯗꯅ ꯁꯤꯡꯈꯩꯗꯤ ꯑꯩꯈꯣꯏ ꯈꯨꯗꯛꯇ ꯇꯧꯕꯤꯌꯨ, ꯑꯗꯨ ꯇꯧꯕꯤꯌꯨ, ꯑꯋꯥꯠ ꯑꯄꯥꯁꯦ ꯁꯤ ꯃꯦꯟꯁꯤꯟꯕꯤꯌꯨ, ꯃꯔꯝꯗꯤ ꯅꯈꯣꯏ ꯃꯇꯦꯡ ꯌꯥꯎꯗꯅ ꯑꯩꯈꯣꯏ ꯃꯅꯤꯄꯨꯔꯁꯤ ꯃꯈꯣꯡꯅ ꯊꯣꯡꯅ ꯍꯧꯖꯤꯛ ꯐꯥꯎꯒꯤꯗꯤ ꯂꯦꯞꯄ ꯉꯝꯗ꯭ꯔꯤꯕꯅꯤꯅ, ꯍꯧꯖꯤꯛ ꯐꯥꯎꯒꯤꯗꯤ ꯑꯩꯈꯣꯏ ꯅꯣꯏꯒꯤ ꯄꯥꯔꯠ ꯑꯣꯐ the ꯏꯟꯗꯤꯌꯥꯒꯤ ꯁꯔꯨꯛ ꯑꯃ ꯑꯣꯏꯔꯤꯕꯅꯤꯅ ꯍꯥꯏꯇꯥꯔꯦꯅꯦ꯫ ꯑꯗꯨ ꯑꯣꯏꯔꯒꯗꯤ ꯃꯁꯤꯕꯨꯗꯤ ꯅꯣꯏꯒꯤ ꯇꯧꯐꯝ ꯊꯣꯛꯏꯅ ꯅꯤꯕ ꯅꯠꯇꯦ꯫ ꯃꯁꯤ ꯇꯁꯦꯡꯅ ꯍꯥꯏꯔꯒꯗꯤ ꯑꯩꯈꯣꯏ ꯄ꯭ꯔꯦꯁꯔ ꯄꯤꯐꯝ ꯊꯣꯛꯇꯅ ꯃꯁꯤ ꯃꯨꯟꯕ ꯐꯥꯎ ꯗꯔꯀꯥꯔ ꯂꯩꯔꯤꯕꯅꯦ꯫ ꯑꯩꯈꯣꯏꯗꯤ ꯃꯔꯝꯗꯤ ꯀꯝꯄꯦꯟꯁꯦꯠ ꯇꯧꯕꯒꯤ ꯗꯔꯀꯥꯔꯅꯦꯕ꯫ ꯆꯥꯎꯈꯠ ꯂꯝꯖꯦꯟ ꯂꯤꯁꯥꯡꯁꯤꯅ ꯂꯥꯛꯄꯁꯤꯗ ꯑꯩꯈꯣꯏꯁꯤ ꯑꯦꯛꯁꯀ꯭ꯂꯨꯗꯦꯠ ꯑꯣꯏꯗꯅ, ꯍꯥꯏꯗꯤ ꯃꯗꯨꯗ ꯑꯩꯈꯣꯏꯒꯤ ꯀꯩ ꯍꯥꯏꯅꯤ, ꯅꯦꯒ꯭ꯂꯦꯛ ꯇꯧꯗꯅ, ꯂꯤꯁꯥꯡꯁꯤꯅ ꯅꯦꯒ꯭ꯂꯦꯛ ꯇꯧꯗꯅ ꯗꯦꯀꯦꯠ ꯂꯣꯡ ꯅꯦꯒ꯭ꯂꯤꯖꯦꯟꯁ ꯑꯃ ꯂꯩꯈ꯭ꯔꯕꯅꯦꯕ꯫ ꯑꯗꯨꯅ ꯃꯗꯨꯒꯤ ꯀꯝꯄꯦꯟꯁꯦꯁꯟꯗꯣ ꯃꯗꯨ ꯇꯧꯒꯗꯕꯅꯤ ꯍꯥꯏꯗꯅ ꯇꯛꯁꯜꯂꯒꯗꯧꯕ ꯃꯇꯝꯁꯤꯗꯩꯗ ꯃꯌꯥꯝꯁꯦ ꯑꯩꯈꯣꯏꯒꯤ ꯏꯟꯇꯔꯅꯦꯜ ꯐꯥꯏꯇꯤꯡ ꯇꯧꯗꯅ ꯂꯩꯔꯤꯒꯁꯦ꯫ ꯑꯗꯨꯅ ꯁ꯭ꯋꯥꯏꯁꯤꯗꯅꯤ ꯑꯩꯈꯣꯏꯅ ꯄ꯭ꯔꯖꯥꯅꯁꯨ ꯃꯁꯤ ꯁꯨꯝ ꯇꯧꯔꯝꯕꯗꯒꯤ ꯄ꯭ꯔꯖꯥ ꯌꯥꯎꯁꯤꯜꯂꯛꯑꯒꯗꯤ ꯃꯁꯤ ꯄ꯭ꯔꯣꯕ꯭ꯂꯦꯝ ꯂꯥꯛꯀꯅꯤ ꯍꯥꯏꯔꯤꯁꯦ꯫ ꯑꯗꯨꯅ ꯗꯦꯜꯂꯤꯗ, ꯒꯣ ꯇꯨ ꯗꯦꯜꯂꯤ ꯍꯥꯏꯔꯤꯁꯦ ꯑꯩꯒꯤ ꯂꯅꯥꯏꯒꯤ, ꯑꯩꯒꯤ ꯐꯨꯔꯤꯠ ꯂꯩꯅꯅꯕꯒꯤ, ꯑꯩꯒꯤ ꯉꯁꯥꯏꯒꯤ ꯄꯣꯀꯦꯠꯁꯤ ꯆꯣꯟꯅꯅꯕꯒꯤ ꯅꯠꯇꯕ, ꯂꯩꯕꯥꯛꯀꯤ ꯃꯤꯌꯥꯝꯒꯤ ꯁꯤꯒꯤ ꯏꯟꯇꯔꯦꯁꯁꯤꯗ ꯆꯠꯄꯤꯕ꯫ ꯑꯗꯨ ꯑꯣꯏꯔꯒꯗꯤ ꯍꯌꯦꯡ ꯂꯩꯈꯤꯗ꯭ꯔꯕ ꯃꯇꯨꯡꯗꯁꯨ ꯃꯥꯒꯤ ꯀꯩꯅꯣꯗ ꯍꯩ ꯂꯩ ꯑꯝꯇ ꯑꯣꯏꯔꯁꯨ ꯀꯠꯇꯅ, ꯑꯗꯒꯤ ꯃꯥꯒꯤ ꯃꯩꯔꯥ ꯀꯠꯇꯅ ꯑꯩꯈꯣꯏ ꯈꯣꯏꯔꯝꯅꯒꯗꯕꯗꯣ, ꯃꯗꯨ ꯏꯔꯣꯏ ꯂꯣꯏꯕꯗꯗꯤ ꯃꯩꯔꯥ ꯀꯠꯄꯒꯤ ꯃꯍꯨꯠꯇ ꯏꯐꯤꯖꯤ ꯑꯣꯜꯂꯛꯄꯒꯤ ꯐꯤꯕꯝ ꯂꯩꯌꯦꯕ꯫ ꯑꯗꯨꯅ ꯅꯦꯇꯥꯁꯤꯡ ꯏꯐꯤꯖꯤ ꯑꯣꯟꯅꯕ ꯍꯣꯠꯅꯕꯤꯒꯅꯨ, ꯑꯩꯈꯣꯏ ꯌꯥꯝꯅ ꯐꯤꯗꯝꯅꯤꯡꯉꯥꯏ ꯑꯣꯏꯕ ꯃꯨꯔꯇꯤ ꯑꯣꯟꯅꯕ ꯍꯣꯠꯅꯕꯤꯌꯨ꯫ ꯑꯗꯨ ꯈꯛꯇꯗ ꯑꯩꯈꯣꯏꯒꯤ ꯉꯁꯥꯏꯒꯤ ꯍꯥꯏꯔꯤꯕ ꯄ꯭ꯔꯣꯕ꯭ꯂꯦꯝ ꯃꯌꯥꯝꯁꯦ ꯁꯤꯒ ꯃꯔꯤ ꯂꯩꯅꯅꯦꯕ꯫ ꯃꯔꯝꯗꯤ ꯄꯣꯂꯤꯇꯤꯛꯁꯀ ꯑꯩꯈꯣꯏꯒꯤ ꯀꯩꯅꯣꯁꯤꯒ ꯃꯔꯤ ꯂꯩꯅꯩꯕ꯫ ꯁꯤꯒꯤ ꯍꯥꯏꯋꯦꯒꯤ ꯂꯩꯔꯤꯕ ꯀꯩꯅꯣꯁꯦ, ꯏꯁꯨꯁꯦ, ꯃꯔꯝꯗꯤ ꯑꯁꯤꯗ ꯚꯣꯠ ꯀꯥꯈꯤꯁꯤ ꯌꯥꯝꯃꯤꯅꯦ ꯀꯩꯅꯣꯅꯦ꯫ ꯃꯁꯤꯗ ꯁꯔꯀꯥꯔ ꯁꯦꯝꯈꯤꯕ, ꯖꯤꯔꯤꯒꯤ ꯂꯝꯕꯤꯁꯤꯗꯩꯗ ꯑꯩꯈꯣꯏ ꯁꯔꯀꯥꯔ ꯁꯦꯝꯈꯤꯕ, ꯑꯗꯩ ꯚꯣꯠ ꯀꯥꯈꯤꯕ ꯃꯁꯤꯡꯁꯤ ꯈꯨꯠ ꯊꯦꯛꯇꯅ ꯄꯥꯕ ꯉꯝꯕꯒꯤ ꯋꯥꯡꯃꯗ ꯂꯩꯔꯕꯅꯦꯕ꯫ ꯑꯗꯨ ꯃꯁꯤꯗ ꯑꯦꯟꯂꯦꯁ ꯑꯣꯏꯅ ꯁꯨꯝ ꯏꯁꯨ ꯑꯣꯏꯍꯜꯂꯤꯁꯦ꯫ ꯁꯤ ꯆꯩꯅꯥꯗ ꯑꯣꯏꯔꯒꯗꯤ ꯁꯃꯨꯗ꯭ꯔꯤ ꯊꯣꯡꯁꯦ ꯀꯔꯤ ꯊꯥ 3ꯗ ꯂꯣꯏꯁꯤꯜꯂꯦ ꯍꯥꯏꯔꯤꯕꯅꯦ꯫ ꯑꯗꯨ ꯃꯣꯏꯗꯤ ꯂꯦꯟ ꯑꯣꯐ ꯑꯦꯛꯁꯟ ꯍꯥꯏꯁꯤꯅꯦꯕ꯫ ꯑꯗꯨꯅ ꯏꯟꯗꯤꯌꯥꯁꯤꯅ ꯂꯦꯟ ꯑꯣꯐ ꯚꯥꯁꯟ, ꯂꯦꯟ ꯑꯣꯐ ꯚꯥꯁꯟ꯫ ꯑꯗꯣ ꯚꯥꯁꯟꯁꯤꯗꯤ ꯑꯦꯛꯁꯟꯒ ꯂꯝꯕꯥ ꯇꯧꯅꯕ ꯃꯇꯝꯗꯗꯤ ꯑꯗꯨꯝ ꯇꯨꯕ ꯇꯥꯕꯅꯦꯕ꯫ ꯑꯗ ꯏꯟꯗꯤꯌꯥꯁꯦ ꯑꯗꯨꯝ ꯉꯥꯡꯗꯅ ꯑꯗꯨꯝ ꯂꯩꯕ, ꯑꯦꯛꯁꯟꯗꯤ ꯁꯨꯡꯇꯧ ꯇꯧꯗꯕ꯫ ꯑꯗꯩ ꯅꯣꯔꯠ ꯏꯁꯁꯤ ꯑꯩꯈꯣꯏꯒꯤ ꯑꯦꯛ ꯏꯁꯀꯤ ꯑꯗꯨꯒꯤ ꯒꯦꯠꯋꯦꯅꯤ, ꯑꯗꯨꯅꯤ ꯑꯗꯥꯅꯤ ꯃꯌꯥꯝ ꯍꯥꯏꯌꯦꯕ꯫ ꯑꯗꯨ ꯃꯁꯤ ꯆꯩꯅꯥꯅ ꯈꯪꯉꯦꯕ꯫ ꯑꯗꯨꯅꯅꯤ ꯏꯟꯗꯤꯌꯥꯁꯤ ꯑꯩꯈꯣꯏꯒꯤ ꯂꯦꯟ ꯑꯣꯐ ꯒꯣꯗ, ꯂꯥꯏꯒꯤ ꯂꯩꯕꯥꯛꯅꯤ꯫ ꯑꯗꯨꯅ ꯃꯣꯏꯒꯤ ꯂꯥꯏꯐꯥꯎꯗ ꯁꯥꯕꯤꯌꯨ ꯍꯥꯏꯅ ꯍꯧꯖꯤꯛ ꯚꯒꯋꯥꯟ ꯃꯌꯥꯝꯁꯤꯁꯨ ꯃꯦꯗ ꯏꯟ ꯆꯩꯅꯥ ꯂꯣꯏ ꯎꯈꯠꯂꯛꯏꯁꯦ꯫ ꯑꯗꯨꯒꯤ ꯄ꯭ꯔꯣꯕ꯭ꯂꯦꯝ ꯂꯩ꯫ ꯌꯥꯝ ꯐꯖꯕ ꯋꯥꯐꯝ ꯂꯩ꯫ ꯃꯇꯝꯁꯨ ꯂꯣꯏꯁꯤꯜꯂꯛꯄꯗ ꯑꯩꯈꯣꯏ ꯃꯅꯤꯄꯨꯔ ꯂꯩꯉꯥꯛꯅ ꯑꯣꯖꯥꯁꯤꯡꯗ ꯅꯝꯊꯥꯛ ꯇꯧꯕꯤꯔꯦ, ꯃꯉꯥꯁꯨꯕ ꯄꯦꯕꯨ ꯇꯔꯦꯠꯁꯨꯕ ꯄꯦꯒꯤ ROPꯅꯤ ꯍꯥꯏꯖꯤꯜꯂꯦ ꯍꯥꯏꯕꯒꯤ ꯑꯆꯧꯕ ꯑꯩꯈꯣꯏꯒꯤ JSA, ꯑꯦꯝꯇꯨꯛꯅ MGOꯒꯤ ꯂꯩꯔꯤ, ꯑꯗꯒꯤ ꯑꯩꯈꯣꯏꯒꯤ ꯁꯦꯀ꯭ꯔꯦꯇꯔꯤꯌꯦꯠꯀꯤ ꯀꯥꯡꯕꯨ ꯂꯩꯔꯤ꯫ ꯑꯗꯣ ꯆꯩꯔꯛꯁꯤꯗ ꯑꯩꯈꯣꯏ ꯑꯃꯛꯇꯥꯒꯤ ꯑꯣꯜ ꯃꯅꯤꯄꯨꯔ ꯀꯣꯂꯦꯖ ꯇꯤꯆꯔ ꯑꯦꯁꯣꯁꯤꯌꯦꯁꯟꯒꯤꯁꯨ ꯑꯩꯈꯣꯏ 7 ꯄꯦ ꯆꯠꯅꯅꯕ ꯑꯩꯈꯣꯏ ꯀꯟꯈꯠꯂꯅꯤ, ꯇꯣꯉꯥꯟ ꯇꯣꯉꯥꯟꯕ ꯈꯣꯡꯖꯪ ꯆꯪꯁꯤꯟꯅꯕ ꯁꯦꯝ ꯁꯥꯔꯦ ꯍꯥꯏꯕ ꯂꯥꯛꯏꯁꯦ꯫ ꯃꯁꯤ ꯁꯣꯂꯨꯁꯟꯁꯤ ꯑꯣꯖꯥ, ꯃꯁꯤ ꯐꯖꯅ ꯄꯨꯔꯛꯍꯧꯗ꯭ꯔꯒꯗꯤ ꯑꯩꯈꯣꯏ ꯏꯖꯨꯀꯦꯁꯟ ꯁꯤꯁꯇꯦꯝꯁꯤꯗ ꯑꯆꯧꯕ ꯑꯩꯈꯣꯏꯒꯤ ꯑꯀꯥꯏꯕ ꯑꯆꯧꯕ ꯑꯃ ꯂꯥꯛꯀꯗ꯭ꯔꯥꯅ ꯈꯜꯂꯤ꯫ ꯁ꯭ꯋꯥꯏꯁꯤꯗ ꯇꯦꯟꯇꯛꯄ ꯃꯣꯠ ꯊꯝꯕꯤꯌꯨ ꯑꯣꯖꯥ꯫ ꯏꯖꯨꯀꯦꯁꯟ ꯁꯦꯛꯇꯔꯗ ꯅꯠꯇꯦ, ꯑꯦꯟꯇꯥꯌꯔ ꯃꯅꯤꯄꯨꯔꯁꯤ ꯗꯤꯁꯇꯔꯕ ꯇꯧꯔꯛꯀꯗꯣꯏꯅꯦꯕ꯫ ꯁꯤ ꯄ꯭ꯔꯣꯕ꯭ꯂꯦꯝ ꯌꯥꯝ ꯂꯥꯛꯈꯤꯅꯤ꯫ ꯍꯧꯖꯤꯛꯇꯤ ꯐꯥꯏꯅꯥꯟꯁꯤꯌꯦꯜ ꯀ꯭ꯔꯥꯏꯁꯤꯁ ꯊꯣꯛꯇꯅ, ꯑꯣꯚꯔꯗ꯭ꯔꯥꯐ ꯇꯥꯗꯅ, ꯁꯤꯒꯤ ꯕꯦꯟ ꯊꯝꯗꯅ, ꯃꯗꯨꯗ ꯑꯃꯨꯛ ꯑꯥꯗ ꯗꯦꯜꯂꯤꯗ ꯆꯠꯂꯀꯥꯟꯗ ꯃꯗꯨꯒꯤ ꯃꯇꯦꯡ ꯈꯔ ꯑꯃꯨꯛ ꯐꯪꯗꯅ, ꯍꯧꯖꯤꯛ ꯐꯥꯎꯒꯤꯗꯤ ꯑꯩꯈꯣꯏꯒꯤ ꯔꯤꯂꯤꯐ ꯄꯤꯗꯅ ꯄꯦꯟ ꯀꯤꯂꯔ ꯄꯤꯕꯒꯨꯝꯕꯅꯦꯕ꯫ ꯑꯅꯥꯕꯗꯤ ꯄꯦꯟ ꯀꯤꯂꯔꯁꯤꯒꯤ ꯑꯃꯨꯛ ꯂꯣꯏꯔꯀꯥꯟꯗ ꯑꯃꯨꯛ ꯍꯧꯔꯛꯈꯤꯅꯦꯕ꯫ ꯑꯗꯨꯒꯤ ꯐꯤꯕꯝ ꯑꯃꯗ ꯂꯩꯔꯕ ꯑꯅꯥꯕ ꯏꯀꯣꯅꯣꯃꯤ ꯑꯃꯅꯦꯕ ꯃꯅꯤꯄꯨꯔꯁꯦ꯫ ꯁꯤꯒꯤ ꯑꯅꯥꯕ ꯏꯀꯣꯅꯣꯃꯤꯒꯤ ꯃꯔꯛꯁꯤꯗꯅꯦꯕ ꯇꯧꯅꯔꯤꯕ ꯑꯩꯈꯣꯏꯒꯤ ꯇꯥꯕ ꯅꯨꯡꯉꯥꯏꯇꯕ, ꯇꯥꯅꯤꯡꯗꯕ ꯄꯥꯎ ꯃꯌꯥꯝ ꯊꯣꯔꯛꯏꯁꯦ꯫ ꯑꯗꯨꯅ ꯁꯤ ꯇꯣꯉꯥꯟ ꯇꯣꯉꯥꯟꯕ ꯏꯁꯨ ꯃꯌꯥꯝ ꯊꯣꯔꯛꯈꯤꯅꯦꯕ꯫ ꯍꯥꯏꯗꯤ ꯑꯩ ꯉꯁꯥꯏ ꯍꯥꯏꯖꯔꯤꯗꯣ, ꯈꯨꯠꯁꯨꯃꯟꯒ ꯋꯥꯀꯔꯁꯤꯒꯤ ꯈꯨꯠꯁꯨꯃꯟꯁꯤꯒ ꯌꯥꯝ ꯃꯔꯤ ꯂꯩꯅꯩꯕ꯫ ꯑꯣꯖꯥꯁꯤꯡꯗꯨ ꯑꯃꯔꯣꯝꯗ ꯍꯥꯏꯔꯒꯗꯤ ꯃꯁꯤ ꯈꯨꯠꯁꯨꯃꯟꯒ ꯃꯔꯤ ꯂꯩꯅꯩꯅꯦꯕ ꯃꯣꯏꯒꯤ ꯏꯁꯨꯁꯤꯁꯨ꯫ ꯍꯧꯖꯤꯛ ꯂꯩꯔꯤꯕ ꯃꯅꯤꯄꯨꯔꯒꯤ ꯂꯩꯔꯤꯕ ꯀꯣꯁ ꯑꯣꯐ ꯂꯤꯕꯤꯡ, ꯍꯥꯏꯗꯤ ꯄꯣꯠ ꯆꯩ ꯇꯥꯡꯉꯛꯏꯕ, ꯇꯥꯡꯕꯒꯤ ꯆꯥꯡ, ꯑꯗꯒꯤ ꯁꯦ ꯑꯩꯈꯣꯏ ꯍꯧꯖꯤꯛꯀꯤ ꯆꯦꯡ ꯀꯦꯖꯤꯗ ꯂꯨꯄꯥ 45, 50 ꯌꯧꯔꯕ, ꯑꯗꯩ ꯍꯧꯖꯤꯛꯇꯤ ꯏꯀꯪꯁꯨ ꯊꯣꯛꯑꯕꯅꯤꯅ ꯃꯊꯪ ꯆꯍꯤꯗꯗꯤ ꯂꯨꯄꯥ 100ꯗ, ꯆꯦꯡ ꯀꯦꯖꯤꯗ ꯂꯨꯄꯥ 100ꯗ ꯂꯩꯒꯦ ꯊꯤꯕꯗ ꯐꯪꯉꯛꯇꯕꯒꯤ ꯐꯤꯕꯝ ꯑꯃ ꯂꯥꯛꯀꯗꯧꯔꯤꯕ ꯑꯗꯨꯒꯨꯝꯕ ꯐꯤꯕꯝ ꯑꯃꯅꯦꯕ꯫ ꯑꯗꯣ ꯁꯨꯃꯥꯏꯅ ꯋꯥꯔꯕ ꯃꯇꯝꯁꯤꯗꯩꯗ 7 ꯄꯦꯗꯤ ꯂꯥꯏꯔꯅ ꯑꯩꯈꯣꯏꯗꯤ 8, 9 ꯄꯦ ꯄꯤꯕ ꯌꯥꯔꯕꯅꯦ꯫ 7 ꯄꯦꯁꯤ ꯂꯣꯏꯅ ꯄꯤꯔꯕ, ꯑꯗꯒꯤ ꯌꯨꯅꯤꯚꯔꯁꯤꯇꯤꯒꯤ UGCꯒꯤ ꯁ꯭ꯀꯦꯜꯁꯤ ꯀꯣꯂꯦꯖ ꯑꯣꯖꯥꯁꯤꯡꯅ ꯂꯣꯏꯅ ꯄꯤꯔꯀꯥꯟꯗꯁꯨ ꯉꯁꯥꯏꯒꯤ ꯃꯥꯒꯤ ꯁꯦꯡꯒꯥꯎꯗ ꯁꯦꯚꯤꯡ ꯇꯧꯕ ꯉꯝꯃꯣꯏꯕ꯫ ꯑꯗꯨꯅ ꯍꯧꯖꯤꯛꯁꯦ ꯃꯣꯏꯁꯦ ꯀꯩꯗꯩꯅꯣꯗ ꯅꯦꯒꯦꯇꯤꯞꯅꯦꯕ꯫ ꯍꯥꯏꯗꯤ ꯈ꯭ꯔꯣꯁꯁꯤ ꯇꯧꯗ ꯌꯥꯗꯕꯒꯤ ꯑꯗꯨꯝ ꯇꯧꯕ, ꯑꯗꯨ ꯏꯟꯀꯝꯒ ꯆꯥꯟꯅꯗꯕ꯫ ꯑꯗꯩꯗꯤ ꯀꯩꯗꯧꯔꯦ? ꯃꯥꯁꯤ ꯑꯣꯚꯔꯗ꯭ꯔꯥꯐ, ꯍꯧꯖꯤꯛ ꯌꯨꯝ ꯈꯨꯗꯤꯡꯃꯛꯇ ꯁꯔꯀꯥꯔꯗ ꯅꯠꯇꯦ ꯍꯧꯖꯤꯛ ꯑꯣꯚꯔꯗ꯭ꯔꯥꯐ ꯇꯥꯔꯤꯁꯦ꯫ ꯏꯃꯨꯡ ꯈꯨꯗꯤꯡꯃꯛ, ꯍꯥꯎꯁꯍꯣꯜ ꯈꯨꯗꯤꯡꯃꯛ ꯍꯧꯖꯤꯛ ꯑꯣꯚꯔꯗ꯭ꯔꯥꯐ ꯇꯥꯗꯅ ꯉꯁꯥꯏꯒꯤ ꯑꯌꯨꯛꯇ ꯇꯨꯝꯕꯁꯦ ꯉꯝꯗꯗꯅ ꯑꯩꯈꯣꯏꯒꯤ ꯅꯣꯡꯉꯥꯜꯂꯝꯗꯥꯏ ꯋꯥꯀꯤꯡ ꯆꯦꯟꯕꯁꯦ ꯄꯨꯂꯞ ꯄꯨꯂꯞ ꯆꯦꯟꯃꯤꯟꯅꯕ ꯌꯥꯎꯔꯝꯅꯦꯕ꯫ ꯍꯥꯏꯗꯤ ꯁꯦꯟ ꯇꯣꯟꯕꯒꯤ ꯊꯧꯕ ꯂꯥꯛꯄꯁꯦ, ꯃꯁꯤꯅ ꯃꯔꯝ ꯑꯣꯏꯗꯅ ꯑꯉꯥꯡ ꯊꯅꯝꯃꯗꯤ ꯉꯁꯥꯏ ꯇꯥꯟꯅꯔꯛꯀꯗꯧꯔꯤꯕ ꯍꯥꯏꯗꯣꯛꯑꯒ꯫ ꯑꯗꯨ ꯑꯉꯥꯡꯐꯥꯎ ꯄꯨꯔꯒ ꯑꯩꯈꯣꯏ ꯋꯥꯀꯤꯡ ꯆꯦꯟꯕꯁꯤ ꯌꯥꯎꯈꯠꯅꯔꯛꯑꯕꯅꯦ꯫ ꯑꯗꯨꯅ ꯃꯅꯤꯄꯨꯔ, ꯑꯦꯟꯇꯥꯌꯔ ꯃꯅꯤꯄꯨꯔꯁꯦ ꯉꯁꯥꯏꯒꯤ ꯁꯔꯀꯥꯔꯁꯨ ꯍꯧꯖꯤꯛ ꯑꯣꯚꯔꯗ꯭ꯔꯥꯐꯅꯤ, ꯑꯗꯩ ꯏꯃꯨꯡ ꯃꯅꯨꯡꯁꯤꯡꯁꯨ ꯑꯣꯚꯔꯗ꯭ꯔꯥꯐꯅꯤ꯫ ꯁꯤꯒꯨꯝꯕ ꯋꯥꯔꯕ ꯃꯇꯝꯁꯤꯗ ꯑꯩꯈꯣꯏ ꯄꯨꯝꯅꯃꯛꯅ ꯀꯣꯛ ꯆꯨꯡꯁꯤꯟꯅꯔꯀꯥꯟꯗ ꯃꯁꯤꯒꯤ ꯂꯝꯕꯤ ꯑꯃ, ꯋꯦ ꯑꯥꯎꯠ ꯑꯃ ꯑꯩꯈꯣꯏ ꯊꯤꯃꯤꯟꯅꯕꯒꯤ ꯃꯍꯨꯠ ꯁꯤꯗꯩꯗ ꯑꯩꯈꯣꯏ ꯃꯁꯤ ꯏꯟꯇꯔꯅꯦꯜ ꯐꯥꯏꯇꯤꯡ ꯇꯧꯕꯁꯦ, ꯃꯁꯤ ꯌꯥꯝ ꯅꯨꯡꯉꯥꯏꯇꯦ꯫ ꯑꯗꯨ ꯃꯁꯤ ꯅ꯭ꯌꯨꯁ ꯑꯣꯏꯍꯟꯕꯤꯒꯅꯨ꯫ ꯃꯊꯪꯗꯗꯤ ꯑꯩꯗꯤ ꯅ꯭ꯌꯨꯁ ꯁꯨꯡꯑꯣꯏ ꯑꯣꯏꯍꯟꯅꯤꯡꯗꯦꯕ ꯁꯤꯒꯤ ꯄꯥꯎꯁꯦ꯫ ꯃꯁꯤ ꯁ꯭ꯄꯦꯁꯀ ꯀꯟꯕꯁꯦ ꯌꯥꯝ ꯄꯥꯝꯃꯨꯏꯌꯦꯕ꯫ ꯍꯣꯏ꯫ ꯌꯥꯝ ꯅꯨꯡꯉꯥꯏꯖꯩ ꯑꯣꯖꯥ, ꯑꯣꯖꯥ ꯊꯦꯡꯅꯖꯕ, ꯑꯗꯨꯒ ꯃꯔꯨꯑꯣꯏꯅ ꯑꯩꯈꯣꯏꯒꯤ ꯇꯥꯏꯝꯁ ꯑꯣꯐ ꯃꯅꯤꯄꯨꯔ ꯇꯣꯝ ꯇꯤꯚꯤꯒꯤ ꯗ ꯃꯣꯔꯅꯤꯡ ꯇꯣꯛ ꯔꯦꯖꯤꯡ ꯗ ꯚꯣꯏꯁꯇ ꯁꯔꯨꯛ ꯌꯥꯕꯤꯒꯗꯕ ꯑꯣꯖꯥꯕꯨ ꯍꯟꯅ ꯍꯟꯅ ꯊꯥꯒꯠꯆꯔꯤ꯫ Thank you. ꯉꯁꯤꯒꯤꯗꯤ ꯗ ꯃꯣꯔꯅꯤꯡ ꯇꯣꯛ ꯔꯦꯖꯤꯡ ꯗ ꯚꯣꯏꯁ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕ ꯂꯣꯏꯅꯅ ꯀꯥꯏꯅꯅꯕ ꯌꯥꯊꯪ ꯅꯤꯖꯔꯤ꯫